ꯒꯨꯗ ꯏꯚꯤꯅꯤꯡ, ꯃꯌꯥꯝꯕꯨ ꯇꯔꯥꯝꯅ ꯑꯣꯛꯆꯔꯤ꯫ ꯅꯣꯔꯠ ꯏꯁ ꯋꯤꯟꯗꯣꯅ ꯁꯟꯗꯣꯛꯆꯔꯤꯕ ꯅꯣꯔꯠ ꯏꯁ ꯗꯥꯏꯂꯣꯛꯄꯨ ꯃꯤꯠꯌꯦꯡ ꯇꯥꯕꯤꯔꯤꯕꯁꯤꯡꯕꯨ ꯀꯨꯃꯥꯔ ꯅꯣꯡꯊꯣꯝꯕꯝꯅ ꯇꯔꯥꯝꯅ ꯑꯣꯛꯆꯔꯤ꯫ ꯉꯁꯤ ꯃꯅꯤꯄꯨꯔꯗ ꯊꯣꯛꯄ ꯊꯧꯗꯣꯛ ꯋꯥꯊꯣꯛꯁꯤꯡ ꯑꯃꯗꯤ ꯃꯦ 3ꯗꯒꯤ ꯍꯧꯗꯨꯅ ꯃꯅꯤꯄꯨꯔꯗ ꯑꯩꯈꯣꯏꯒꯤ ꯄꯤꯔꯤꯕ, ꯃꯤꯌꯥꯝꯗ ꯄꯤꯔꯤꯕ ꯆꯩꯊꯦꯡ ꯑꯁꯤꯅ ꯃꯤꯌꯥꯝ ꯑꯁꯨꯛ ꯋꯥꯅ ꯂꯩꯅꯔꯤꯉꯩ ꯇꯥꯟꯖꯥ ꯑꯁꯤꯗ ꯑꯩꯈꯣꯏꯒꯤ ꯃꯅꯤꯄꯨꯔꯒꯤ ꯂꯩꯉꯥꯛꯀꯤ ꯃꯥꯏꯀꯩꯗꯒꯤ ꯏꯔꯥꯡ ꯑꯁꯤꯒꯤ ꯂꯣꯏꯁꯤꯟꯅꯕ ꯋꯥꯔꯣꯏꯁꯤꯟ ꯑꯃ ꯄꯨꯔꯛꯄ ꯉꯝꯗꯅ ꯉꯁꯤꯃꯛ ꯑꯗꯨꯃꯛ ꯂꯩꯗꯨꯅ ꯑꯩꯈꯣꯏꯒꯤ ꯃꯤꯌꯥꯝꯗ ꯄꯤꯔꯤꯕ ꯑꯋꯥꯕ ꯆꯩꯊꯦꯡ ꯑꯁꯤꯒꯤ ꯃꯇꯥꯡꯗ ꯑꯩꯈꯣꯏꯒꯤ ꯅꯣꯔꯠ ꯏꯁ ꯋꯤꯟꯗꯣꯅ ꯁꯟꯗꯣꯛꯆꯔꯤꯕ ꯑꯩꯈꯣꯏꯒꯤ ꯑꯈꯪ ꯑꯍꯩ ꯀꯌꯥꯅ ꯑꯩꯈꯣꯏ ꯃꯥꯒꯤ ꯃꯥꯒꯤ ꯃꯣꯠ ꯐꯣꯡꯗꯣꯛꯅꯗꯨꯅ ꯊꯝꯖꯔꯤꯕ ꯑꯩꯈꯣꯏꯒꯤ ꯗꯥꯏꯂꯣꯛ ꯑꯁꯤꯒꯤ ꯉꯁꯤ ꯃꯌꯥꯝꯒꯤꯗꯃꯛꯇ ꯄꯨꯗꯨꯅ ꯂꯥꯛꯆꯔꯤꯕ ꯇꯣꯄꯤꯛ ꯑꯁꯤ Movement Against Deployment of CSF ꯍꯥꯏꯕ ꯑꯩꯈꯣꯏꯒꯤ ꯇꯣꯄꯤꯛ ꯑꯁꯤꯅꯤ꯫ ꯇꯣꯄꯤꯛ ꯑꯁꯤꯒꯤ ꯃꯇꯥꯡꯗ ꯑꯩꯈꯣꯏ ꯈꯟꯅ ꯅꯩꯅꯅꯕꯒꯤꯗꯃꯛ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤꯡ ꯑꯩ ꯃꯌꯥꯝꯗ ꯁꯛ ꯇꯥꯛꯆꯕꯒ ꯂꯣꯏꯅꯅ ꯇꯔꯥꯝꯅ ꯑꯣꯛꯆꯕꯒꯤ ꯇꯥꯏꯃꯤꯡ ꯑꯃꯇ ꯂꯧꯖꯒꯦ꯫ ꯑꯍꯥꯟꯕꯗ ꯑꯩꯈꯣꯏꯒꯤ ꯄꯣꯠꯁꯪꯕꯝ ꯁꯣꯅꯥꯃꯅꯤ, ꯁꯣꯁꯤꯌꯣ ꯄꯣꯂꯤꯇꯤꯀꯦꯜ ꯀꯃꯦꯟꯇꯦꯇꯔ, ꯑꯣꯖꯥꯕꯨ ꯅꯣꯔꯠ ꯏꯁ ꯋꯤꯟꯗꯣꯒꯤ ꯃꯥꯏꯀꯩꯗꯒꯤ ꯇꯔꯥꯝꯅ ꯑꯣꯛꯆꯔꯤ꯫ ꯑꯗꯨꯒ ꯑꯅꯤꯁꯨꯕꯗ ꯂꯦꯡꯁꯤꯟꯗꯨꯅ ꯂꯩꯕꯤꯔꯤꯕꯁꯤ ꯑꯩꯈꯣꯏꯒꯤ ꯃꯅꯤꯄꯨꯔ ꯌꯨꯅꯤꯚꯔꯁꯤꯇꯤꯒꯤ ꯏꯪꯂꯤꯁ ꯗꯤꯄꯥꯔꯠꯃꯦꯟꯒꯤ ꯐꯣꯔꯃꯔ ꯑꯩꯈꯣꯏꯒꯤ ꯍꯦꯗ ꯑꯣꯐ ꯗꯤꯄꯥꯔꯠꯃꯦꯟ ꯄ꯭ꯔꯣꯐꯦꯁꯔ Th ꯔꯇꯟꯀꯨꯃꯥꯔ, ꯑꯣꯖꯥꯕꯨꯁꯨ ꯇꯔꯥꯝꯅ ꯑꯣꯛꯆꯔꯤ꯫ ꯑꯗꯨꯒ ꯑꯍꯨꯝꯁꯨꯕ ꯑꯩꯒꯤ ꯅꯥꯛꯇ ꯂꯦꯡꯁꯤꯟꯗꯨꯅ ꯂꯩꯕꯤꯔꯤꯕ ꯑꯁꯤ ꯑꯩꯈꯣꯏꯒꯤ ꯑꯦꯗꯚꯣꯀꯦꯠ ꯃꯩꯁꯅꯥꯝ ꯀꯣꯔꯧꯍꯟꯕ ꯂꯨꯋꯥꯡ, ꯑꯣꯖꯥꯕꯨꯁꯨ ꯇꯔꯥꯝꯅ ꯑꯣꯛꯆꯔꯤ꯫ ꯑꯣꯖꯥ, ꯉꯁꯤꯒꯤ ꯑꯩꯈꯣꯏꯒꯤ ꯈꯟꯅ ꯅꯩꯅꯕ ꯑꯁꯤꯒꯤ ꯑꯍꯥꯟꯕ ꯑꯩꯈꯣꯏꯒꯤ ꯀꯣꯏꯁꯟꯁꯤꯗꯤ ꯑꯩꯈꯣꯏꯒꯤ ꯑꯣꯖꯥ ꯁꯣꯅꯥꯃꯅꯤꯗ ꯂꯥꯛꯆꯒꯦ꯫ ꯑꯣꯖꯥ, ꯑꯩꯈꯣꯏꯒꯤ ꯃꯅꯤꯄꯨꯔꯗ ꯍꯧꯈꯤꯕ ꯆꯍꯤꯒꯤ ꯃꯦ 3ꯗꯒꯤ ꯍꯧꯗꯨꯅ ꯉꯁꯤ ꯐꯥꯎꯕꯗ ꯆꯠꯊꯔꯛꯂꯤꯕ ꯂꯥꯟ ꯑꯁꯤꯅ ꯃꯔꯝ ꯑꯣꯏꯗꯨꯅ ꯃꯤꯌꯥꯝ ꯑꯁꯨꯛ ꯋꯥꯅꯔꯤꯉꯩ ꯃꯇꯝ ꯑꯁꯤꯗ ꯑꯩꯈꯣꯏꯒꯤ ꯁꯦꯟꯇ꯭ꯔꯦꯜ ꯐꯣꯔꯁꯁꯤꯡ ꯃꯅꯤꯄꯨꯔꯗ ꯄꯨꯁꯤꯜꯂꯛꯑꯦ ꯍꯥꯏꯕꯒꯤ ꯑꯩꯈꯣꯏꯒꯤ ꯇꯣꯉꯥꯟꯕ ꯑꯩꯈꯣꯏꯒꯤ ꯃꯅꯤꯄꯨꯔꯒꯤ ꯁꯤꯚꯤꯜ ꯁꯣꯁꯥꯏꯇꯤꯁꯤꯡ ꯑꯃꯗꯤ ꯇꯣꯉꯥꯟꯕ ꯂꯨꯞ ꯀꯌꯥꯅ ꯁꯦꯟꯇ꯭ꯔꯦꯜ ꯐꯣꯔꯁꯁꯤꯡ ꯄꯨꯁꯤꯜꯂꯛꯄ ꯌꯥꯔꯣꯏ ꯍꯥꯏꯕꯒꯤ ꯋꯥꯐꯝ ꯐꯣꯡꯗꯣꯛꯅꯔꯤ꯫ ꯑꯗꯨꯕꯨ ꯃꯅꯤꯄꯨꯔꯒꯤ ꯍꯣꯝ ꯗꯤꯄꯥꯔꯠꯃꯦꯟꯒꯤ ꯃꯥꯏꯀꯩꯗꯒꯤ ꯁꯦꯟꯇ꯭ꯔꯦꯜ ꯐꯣꯔꯁꯁꯤꯡ ꯑꯍꯦꯟꯕ ꯄꯨꯁꯤꯜꯂꯛꯄ ꯂꯩꯇꯦ꯫ ꯃꯁꯤ ꯍꯥꯟꯅ ꯑꯩꯈꯣꯏꯒꯤ ꯃꯅꯤꯄꯨꯔꯗ ꯍꯥꯟꯅ ꯂꯩꯖꯔꯝꯂꯕ ꯑꯃꯗꯤ ꯏꯂꯦꯛꯁꯟꯒꯤ ꯃꯇꯨꯡ ꯏꯟꯅ ꯑꯩꯈꯣꯏꯒꯤ ꯏꯂꯦꯛꯁꯟ ꯗ꯭ꯌꯨꯇꯤ ꯆꯠꯈꯤꯕꯁꯤ ꯑꯃꯨꯛ ꯍꯟꯅ ꯆꯪꯉꯛꯄꯅꯤ ꯍꯥꯏꯕꯒꯤ ꯋꯥꯐꯝ ꯐꯣꯡꯗꯣꯛꯈꯤꯕ ꯂꯩꯔꯦ꯫ ꯃꯇꯥꯡ ꯑꯁꯤꯗ ꯑꯣꯖꯥ, ꯑꯩꯈꯣꯏꯒꯤ ꯃꯅꯤꯄꯨꯔꯒꯤ ꯃꯤꯌꯥꯝꯅ ꯑꯩꯈꯣꯏꯒꯤ ꯃꯅꯤꯄꯨꯔꯗ ꯁꯦꯀ꯭ꯌꯨꯔꯤꯇꯤ ꯐꯣꯔꯁ ꯄꯨꯁꯤꯜꯂꯛꯄ ꯌꯥꯔꯣꯏ ꯍꯥꯏꯅ ꯆꯪꯁꯤꯜꯂꯛꯏꯕ ꯑꯩꯈꯣꯏꯒꯤ ꯏꯍꯧꯁꯤꯡ ꯑꯁꯤꯒ ꯑꯃꯗꯤ ꯂꯩꯉꯥꯛꯅ ꯄꯨꯁꯤꯜꯂꯛꯇꯦ ꯍꯥꯏꯕ ꯋꯥꯐꯝ ꯑꯁꯤꯗ ꯑꯣꯖꯥꯒꯤ ꯀꯔꯤ ꯃꯣꯠ ꯐꯣꯡꯗꯣꯛꯅꯤꯡꯏ? ꯀꯨꯃꯥꯔ, ꯑꯍꯥꯟꯕꯗ ꯅꯣꯔꯠ ꯏꯁ ꯋꯤꯟꯗꯣ TVꯕꯨ ꯑꯩꯅ ꯊꯥꯒꯠꯆꯔꯤ, ꯑꯗꯣꯝꯕꯨꯁꯨ ꯑꯃꯗꯤ ꯑꯗꯣꯝꯒꯤ ꯑꯦꯗꯤꯇꯔ ꯏꯟ ꯆꯤꯐ ꯃꯤꯁꯇꯔ ꯕ꯭ꯔꯖꯦꯟꯗ꯭ꯔꯣ ꯑꯃꯗꯤ ꯇꯦꯛꯅꯤꯀꯦꯜ ꯁ꯭ꯇꯥꯐ ꯄꯨꯝꯅꯃꯛꯁꯨ, ꯑꯗꯒꯤ ꯃꯥꯂꯦꯝꯗ ꯇꯥꯕꯤꯔꯤꯕ ꯄꯨꯝꯅꯃꯛꯁꯨ ꯑꯩꯅ ꯀꯣꯛ ꯅꯣꯟꯖꯔꯤ꯫ ꯑꯣꯜꯁꯣ ꯑꯩꯒꯤ ꯃꯔꯨꯞ ꯑꯩꯈꯣꯏꯒꯤ ꯄ꯭ꯔꯣꯐꯦꯁꯔ ꯔꯇꯟ, ꯔꯤꯅꯥꯎꯟ ꯑꯩꯈꯣꯏꯒꯤ CSOꯁꯨ ꯌꯥꯝ ꯌꯥꯎꯕ, ꯌꯨꯅꯤꯚꯔꯁꯤꯇꯤꯒꯤꯁꯨ ꯃꯌꯥꯝ ꯇꯧꯕꯤꯕ, ꯑꯗꯒꯤ सांप भी मर जाए और लाठी भी ना टूटे ꯍꯥꯏꯕꯗ ꯅꯥꯀꯟ ꯑꯅꯤꯃꯛꯇ ꯕꯦꯂꯦꯟꯁ ꯇꯧꯔꯒ ꯇꯧꯕꯤꯔꯛꯄ ꯀꯨꯏꯅ CSOꯗꯁꯨ ꯊꯥꯒꯠꯆꯩ꯫ ꯑꯩꯒꯤ ꯃꯔꯨꯞ, ꯁꯦꯀꯦꯟꯂꯤ, ꯋꯦꯜ, ꯑꯦꯗꯚꯣꯀꯦꯠ ꯃꯌꯥꯝꯒꯤꯗꯃꯛꯇ CSOs ꯀꯌꯥ ꯃꯔꯨꯝꯒꯤ ꯔꯤꯄ꯭ꯔꯖꯦꯟ ꯇꯧꯕꯤꯔꯤꯕ ꯈꯣꯠꯂꯤꯕ ꯀꯔꯣꯟꯕ ꯑꯅꯤꯕꯨꯁꯨ ꯑꯩꯅ ꯀꯣꯛ ꯅꯣꯟꯖꯔꯤ꯫ ꯌꯦꯡꯕꯤꯌꯨ, ꯁꯦꯀ꯭ꯌꯨꯔꯤꯇꯤ ꯐꯣꯔꯁ ꯑꯣꯔ ꯄꯨꯂꯤꯁ ꯍꯥꯏꯕꯁꯤ ꯃꯌꯥꯝꯒꯤ ꯂꯩꯄꯥꯛ ꯉꯥꯛꯄ꯫ ꯄꯨꯂꯤꯁ ꯍꯥꯏꯕꯁꯤ ꯃꯣꯏꯁꯦ ꯐꯥꯏꯇꯤꯡ ꯐꯣꯔꯁ ꯅꯠꯇꯦ꯫ ꯄꯨꯂꯤꯁ ꯍꯥꯏꯕꯁꯤ simply to restore peace and tranquility, ꯁꯥꯟꯇꯤꯗ ꯊꯝꯕ꯫ ꯄꯨꯂꯤꯁꯀꯤ ꯗ꯭ꯌꯨꯇꯤꯗꯤ ꯃꯥꯏ ꯃꯥꯏ ꯊꯥꯅꯥ ꯏꯟꯆꯥꯔꯖ, ꯃꯥꯏ ꯃꯥꯏꯒꯤ SDPO in-charge, ꯃꯥꯏ ꯃꯥꯏ ꯗꯤꯁꯇ꯭ꯔꯤꯛ ꯏꯟꯆꯥꯔꯖ ꯄꯨꯝꯅꯃꯛ ꯑꯁꯤꯅ ꯁꯤꯝꯄ꯭ꯂꯤ ꯇꯨ ꯃꯦꯟꯇꯦꯟ ꯑꯩꯈꯣꯏꯒꯤ ꯂꯥꯡꯕ ꯈꯣꯠꯄ, ꯄ꯭ꯔꯣꯁꯦꯁꯟ, ꯐꯨꯅꯕ ꯆꯩꯅꯕ ꯇꯧꯗꯕ, ꯍꯨꯔꯥꯟ ꯆꯤꯟꯊꯤ ꯃꯌꯥꯝ ꯐꯥꯕ ꯈꯣꯠꯄ, ꯃꯆꯥ ꯃꯁꯨ ꯀꯦꯁ ꯑꯆꯧꯕꯗ ꯑꯁꯤ ꯕꯣꯔꯗꯔ ꯑꯃꯒ ꯕꯣꯔꯗꯔ ꯑꯃ ꯈꯟꯅꯕꯗ ꯄꯨꯂꯤꯁꯀꯤ, ꯌꯦꯁ, ꯐꯥꯏꯇꯤꯡ ꯐꯣꯔꯁ ꯂꯩ, ꯑꯥꯔꯝ ꯄꯔꯁꯅꯦꯜ ꯂꯩꯔꯤ꯫ ꯃꯅꯤꯄꯨꯔꯗ ꯃꯅꯤꯄꯨꯔ ꯔꯥꯏꯐꯜ ꯀꯧꯏ, ꯅꯥꯒꯥꯂꯦꯟꯗ ꯅꯥꯒꯥꯂꯦꯟ ꯑꯥꯔꯝ ꯄꯔꯁꯅꯦꯜ ꯀꯧꯏ, ꯑꯥꯔꯝ ꯄꯔꯁꯅꯦꯜ ꯄꯨꯂꯤꯁ ꯀꯧꯏ꯫ ꯑꯁꯨꯃꯥꯏꯅ ꯑꯩꯈꯣꯏꯒꯤ IRBꯁꯤꯒ ꯂꯩ, IRBꯁꯤ ꯂꯣꯏꯅ ꯀꯃꯟ ꯑꯣꯏꯅ ꯑꯣꯜ ꯏꯟꯗꯤꯌꯥꯗ ꯂꯣꯏꯅ ꯂꯩ꯫ ꯃꯁꯤ ꯁ꯭ꯇꯦꯠꯀꯤ ꯄ꯭ꯔꯣꯇꯦꯛꯁꯟ ꯉꯥꯛꯇꯅꯤ꯫ ꯃꯈꯣꯏꯁꯤꯅ ꯐꯥꯏꯇꯤꯡ ꯐꯣꯔꯁꯅꯤ꯫ ꯀꯔꯝꯕ ꯃꯇꯝꯗ ꯁꯤꯚꯤꯜ ꯄꯨꯂꯤꯁꯁꯤꯡꯁꯤꯅ, ꯄꯥꯔꯇꯤꯀꯨꯂꯔꯂꯤ ꯄꯨꯂꯤꯁ ꯁ꯭ꯇꯦꯁꯟꯗ ꯗꯤꯄ꯭ꯂꯣꯏ ꯑꯣꯏꯕ ꯑꯥꯔꯝ ꯄꯔꯁꯅꯦꯜ, ꯁꯤꯚꯤꯜ ꯄꯨꯂꯤꯁꯀꯤ ꯃꯅꯨꯡꯗ ꯑꯥꯔꯝ ꯄꯔꯁꯅꯦꯜ, ꯃꯅꯤꯄꯨꯔ ꯄꯨꯂꯤꯁꯀꯤ ꯑꯥꯔꯝ ꯄꯔꯁꯅꯦꯜ ꯑꯃ ꯇꯣꯉꯥꯜꯂꯤ꯫ ꯃꯣꯏꯁꯤꯅ ꯂꯣ ꯑꯦꯟ ꯑꯣꯔꯗꯔ ꯃꯆꯥ ꯃꯁꯨꯗ ꯑꯣꯏꯅ ꯃꯣꯏꯅ ꯉꯝꯃꯛꯇ꯭ꯔ ꯇꯥꯟꯖꯥꯗ ꯁ꯭ꯇꯦꯠꯇꯒꯤ ꯑꯆꯧ ꯑꯆꯧꯕ ꯏꯁꯨꯗ ꯇꯥꯔꯛꯄꯗ ꯃꯅꯤꯄꯨꯔ ꯔꯥꯏꯐꯜ ꯑꯣꯔ ꯑꯩꯈꯣꯏꯒꯤ IRB, ꯃꯁꯤꯅ ꯃꯦꯛꯁꯤꯃꯝ ꯃꯣꯏ ꯉꯥꯛꯇꯅꯤ꯫ ꯃꯣꯏꯅ ꯉꯝꯃꯛꯇꯕ ꯇꯥꯟꯖꯥꯗ ꯁꯦꯟꯇ꯭ꯔꯦꯜꯒꯤ ꯃꯇꯦꯡꯁꯨ ꯃꯣꯏ ꯂꯧꯏ꯫ ꯃꯁꯤ ꯃꯅꯤꯄꯨꯔꯗ ꯊꯣꯛꯏꯕ ꯃꯁꯤ ꯀꯟꯐ꯭ꯂꯤꯛ ꯑꯁꯤꯗꯤ ꯔꯣꯡ ꯅꯦꯔꯦꯇꯤꯚ, ꯍꯤꯟꯗꯤꯗ ꯃꯣꯏꯅ BJPꯅ ꯄꯥꯝꯕ ꯍꯥꯏꯔꯒ रॉन्ग अनुवाद किए गए हैं। ꯁꯥꯒꯩ ꯑꯩꯈꯣꯏ ꯑꯃꯠꯇꯗ ꯄꯥꯔꯇꯤꯀꯨꯂꯔ ꯃꯣꯏꯅ ꯑꯦꯇꯦꯛ ꯇꯧꯕ ꯅꯠꯇꯦ꯫ ꯏꯠ ꯏꯁ, ꯃꯣꯏꯅ ꯃꯌꯦꯛ ꯁꯦꯡꯅ ꯀ꯭ꯔꯤꯁꯇꯦꯜ ꯀ꯭ꯂꯤꯌꯔꯂꯤ ꯍꯥꯏꯔꯤ, ꯆꯤꯟ ꯀꯨꯀꯤ ꯖꯣꯒꯤ ꯒ꯭ꯔꯨꯞꯁꯤꯅ, as long as Meitei Chief Minister ꯂꯩꯔꯤꯈꯣꯏ, no negotiation will be there ꯍꯥꯏꯔꯤ꯫ What does it mean, this Chin Kuki terrorist people talking about? ꯃꯈꯣꯏꯕꯨ ꯚꯤꯈꯥꯔꯤ ꯑꯣꯏꯅ ꯂꯥꯛꯄ, ꯆꯥꯐꯝ ꯊꯛꯐꯝ ꯈꯪꯗꯗꯅ 1801ꯗꯒꯤꯅ 1804 ꯐꯥꯎ ꯃꯅꯨꯡꯗ ꯃꯃꯥꯡꯉꯩꯗ ꯈꯣꯡꯁꯥꯏ ꯍꯥꯏꯅ ꯈꯪꯉꯝꯕ ꯑꯁꯥꯝꯗ, ꯑꯇꯩ ꯑꯇꯩ ꯃꯐꯝꯗ ꯑꯩꯈꯣꯏꯅ ꯂꯩꯕ ꯇꯥꯟꯖꯥꯗ ꯈꯣꯡꯁꯥꯏ, ꯀꯨꯀꯤ ꯑꯁꯤ ꯑꯩꯈꯣꯏ ꯈꯪꯉꯝꯗꯦ꯫ ꯂꯦꯇꯔ ꯑꯣꯟ ꯃꯣꯏꯁꯦ ꯈꯨꯁꯤ ꯍꯥꯏꯔꯝꯃꯗꯤ ꯀꯨꯀꯤ ꯍꯥꯏꯅ ꯕ꯭ꯔꯤꯇꯤꯁꯅ ꯁꯨꯝ ꯊꯣꯟꯒꯦ ꯊꯣꯟꯒꯦꯗꯤ ꯀꯨꯀꯤ ꯂꯥꯛꯄꯁꯤꯒ ꯃꯍꯥꯔꯥꯖ ꯂꯦꯠ ꯆꯨꯔꯥꯆꯥꯟꯅ, ꯃꯥꯅ ꯇꯧꯔꯒ ꯆꯨꯔꯥꯆꯥꯟꯄꯨꯔ ꯍꯥꯏꯔꯤꯕ ꯃꯐꯝꯁꯤꯒ ꯃꯣꯏ ꯃꯌꯥꯝꯁꯨ ꯂꯩꯅꯕ ꯈꯣꯠꯅꯕ ꯂꯥꯛꯄ, "ꯐꯔꯦ, ꯐꯔꯦ, ꯂꯥꯛꯑꯣ, ꯂꯥꯛꯑꯣ, ꯅꯣꯏꯁꯨ ꯂꯥꯛꯑꯣ, ꯂꯩꯔꯣ, ꯂꯩꯔꯣ" ꯍꯥꯏꯗꯅ ꯌꯥꯝꯅ ꯂꯨꯅ ꯇꯧꯕꯤ ꯈꯣꯠꯄꯤꯗꯅ ꯃꯐꯝꯗꯨꯒ ꯊꯝꯗꯅ ꯃꯤ 100, 200, 300, 400, 1801ꯗ ꯂꯥꯛꯏ, 1802ꯗ ꯂꯥꯛꯏ, 1803 ꯂꯥꯛꯏ, 1804 ꯐꯥꯎ ꯂꯥꯛꯏ꯫ ꯂꯥꯛꯄꯁꯦ ꯃꯌꯥꯝ ꯐ꯭ꯌꯨ ꯊꯥꯎꯖꯟꯁ ꯃꯣꯏ ꯂꯥꯛꯅ ꯈꯣꯠꯇꯅ ꯂꯩꯔꯦ꯫ "ꯐꯔꯦ, ꯐꯔꯦ, ꯅꯈꯣꯏ ꯁꯤꯒ ꯂꯩꯌꯨ, ꯆꯤꯡꯁꯦ ꯑꯐꯕ ꯆꯤꯡꯅꯦꯅ"꯫ From that day onward, it is called Churachandpur ꯍꯥꯏꯕ꯫ ꯄꯨꯔ ꯍꯥꯏꯕ ꯑꯔꯊꯗꯤ ꯈꯨꯟ ꯑꯃ ꯍꯥꯏꯕ, ꯑꯩꯈꯣꯏꯒꯤ ꯚꯤꯂꯦꯖ ꯑꯃ ꯍꯥꯏꯕ꯫ ꯃꯁꯤ ꯌꯥꯝ, ꯁꯤ ꯃꯅꯤ ꯍꯥꯏꯁꯦ, ꯃꯅꯤꯄꯨꯔ ꯍꯥꯏꯕꯁꯦ, ꯄꯨꯔ ꯍꯥꯏꯕꯁꯦ ꯂꯩꯄꯥꯛ ꯑꯃ, ꯃꯌꯥꯝ ꯃꯤ 5000 ꯑꯃ, 10 ꯑꯃ ꯄꯨꯟꯅ ꯇꯥꯔ ꯈꯣꯠꯂ ꯇꯟꯖꯔ ꯄꯨꯔ꯫ ꯗꯌꯥꯄꯨꯔ, ꯂꯈꯤꯄꯨꯔ, ꯗꯥꯅꯥꯄꯨꯔ, ꯗꯤꯁꯄꯨꯔ, ꯗꯦꯁꯄꯨꯔ ꯍꯥꯏꯁꯦ ꯃꯅꯤꯄꯨꯔ ꯃꯊꯛꯇ ꯃꯐꯝ ꯑꯣꯜ ꯏꯟꯗꯤꯌꯥꯗ 14 ꯃꯉꯥꯔ ꯃꯅꯤꯄꯨꯔ, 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 ꯃꯅꯤꯄꯨꯔ ꯀꯧꯕ ꯂꯩ꯫ ꯑꯣꯟꯂꯤ ꯑꯩꯈꯣꯏ ꯁ꯭ꯇꯦꯠ ꯃꯅꯤꯄꯨꯔꯗ ꯅꯠꯇꯦ꯫ ꯃꯅꯤꯄꯨꯔꯗ ꯃꯅꯤ ꯆꯦꯟꯕ ꯄꯨꯔ ꯍꯥꯏꯕ ꯂꯩꯄꯥꯛꯇꯨꯕꯨ ꯃꯅꯤꯄꯨꯔ ꯀꯧꯏ꯫ ꯃꯁꯤꯅ BJP or ꯍꯤꯟꯗꯤꯒꯤ ꯃꯣꯏ ꯑꯅꯨꯕꯥꯗꯇꯅꯤ꯫ ꯑꯗꯨꯕꯨ ꯅꯨꯡꯁꯤꯗꯅ ꯃꯈꯣꯏꯕꯨ ꯊꯝꯕꯤꯕꯁꯤ ꯃꯇꯨꯡꯗ ꯃꯈꯣꯏꯅ ꯑꯣꯟꯁꯤꯜꯂꯒ ꯉꯁꯤ 1951ꯒꯤ ꯁꯦꯟꯁꯁꯇ ꯃꯈꯣꯏꯁꯦ ꯃꯇꯝꯗꯨꯒ 66,000 ꯉꯥꯛꯇ ꯑꯣꯔꯤꯖꯤꯅꯦꯜ ꯀꯨꯀꯤ ꯂꯩ꯫ ꯃꯗꯨꯒꯤ ꯃꯇꯨꯡꯗ ꯆꯤꯟ, ꯀꯨꯀꯤ, ꯖꯣ ꯇꯦꯔꯣꯔꯤꯁꯁꯤꯡ ꯃꯣꯏ ꯒ꯭ꯔꯨꯞꯁꯦ ꯃꯇꯝꯗ ꯁꯨꯝ ꯂꯥꯛꯈꯤ, ꯂꯥꯛꯈꯤ ꯇꯧꯕꯗ ꯃꯣꯔ ꯗꯦꯟ 2 ꯂꯥꯛꯁꯦ ꯃꯊꯛꯇ ꯆꯠꯈ꯭ꯔꯦ ꯍꯥꯏꯁꯦ 1951ꯅꯤ꯫ ꯉꯁꯤꯗꯤ ꯆꯍꯤ ꯀꯌꯥꯅꯣ? 2024ꯁꯤꯐꯥꯎ ꯃꯅꯨꯡꯗꯗꯤ ꯂꯥꯛ 6-7ꯁꯦ ꯃꯣꯏꯁꯦ ꯏꯂꯤꯒꯦꯜ ꯏꯃꯤꯒ꯭ꯔꯦꯟꯠꯁꯦ ꯂꯥꯛꯑꯒ ꯂꯥꯛꯑꯒ ꯆꯥꯊꯣꯛꯑꯒ ꯄꯨꯂꯩꯅꯒ ꯇꯧꯔꯛꯄ ꯂꯥꯟꯁꯤꯕꯨ ꯑꯩꯈꯣꯏꯗ ꯃꯩꯇꯩꯗ ꯑꯦꯇꯦꯛ ꯇꯧꯕ? No, it is the attack on the government. This is a conflict. ꯃꯁꯤ ꯃꯩꯇꯩꯗ ꯇꯧꯕ ꯅꯠꯇꯦ꯫ This is all the ꯑꯩꯈꯣꯏꯒꯤ Naga community, tribal community, plain people community ꯄꯨꯝꯅꯃꯛꯇ ꯃꯅꯤꯄꯨꯔ ꯁ꯭ꯇꯦꯠꯇ ꯑꯦꯇꯦꯛ ꯇꯧꯕꯁꯦ, one should not fail to realize that this is a deliberate attempt and attack ꯑꯩꯈꯣꯏꯗ ꯇꯧꯕꯅꯤ ꯃꯌꯥꯝ ꯄꯨꯝꯅꯃꯛꯇ꯫ ꯑꯗꯨꯅ ꯔꯣꯡꯃꯩꯒꯤ ꯀꯥꯡꯕꯨꯅ ꯑꯩ ꯊꯥꯒꯠꯆꯩꯅ ꯀꯣꯛ ꯅꯣꯟꯖꯔꯤ꯫ ꯔꯣꯡꯃꯩ ꯃꯌꯥꯝ ꯄꯨꯝꯅꯃꯛ, ꯀꯕꯨꯏ ꯃꯌꯥꯝ ꯄꯨꯝꯅꯃꯛ, ꯏꯆꯤꯜ ꯏꯅꯥꯎ ꯆꯍꯤ ꯆꯥ ꯀꯌꯥꯗ ꯑꯩꯈꯣꯏ ꯄꯨꯟꯅ ꯑꯩꯈꯣꯏ ꯍꯤꯡꯃꯤꯟꯅꯔꯤ꯫ ꯑꯗꯣꯝꯅ ꯆꯣꯡꯊꯣꯔꯒ, you are very, very sympathetic, you are very, very, you are great people. ꯅꯈꯣꯏꯅ ꯐꯥꯎꯁꯨ ꯊꯤꯡꯕ ꯌꯥꯔꯣꯏ, ꯑꯩꯈꯣꯏꯅ ꯑꯦꯁꯀꯣꯔꯠ ꯇꯧꯒꯅꯤ ꯍꯥꯏꯁꯦ꯫ What a great you are, Rongmei, and ꯑꯩꯈꯣꯏ ꯀꯕꯨꯏ, ꯅꯈꯣꯏ ꯃꯌꯥꯝ ꯇꯧꯕꯤꯔꯤ ꯄꯨꯝꯅꯃꯛ꯫ Now should we not try to follow the other community? ꯃꯁꯤ ꯑꯩꯈꯣꯏ ꯉꯥꯛꯇꯔꯣ? ꯏꯝꯐꯥꯜꯗ ꯆꯦꯡ ꯇꯥꯡꯉꯕ, ꯎꯈ꯭ꯔꯨꯜꯗꯁꯨ ꯅꯣꯏꯁꯨ ꯆꯦꯡ ꯇꯥꯡꯒꯅꯤ, ꯏꯝꯐꯥꯜꯗ ꯑꯩꯈꯣꯏ ꯍꯪꯒꯥꯝꯅ ꯇꯥꯡꯉꯕ, ꯅꯣꯏꯗꯁꯨ ꯇꯥꯡꯒꯅꯤ, ꯍꯤꯗꯥꯛ ꯂꯩꯕ ꯅꯣꯏꯁꯨ ꯑꯗꯨꯝ ꯂꯥꯛꯀꯅꯤ, ꯑꯗꯒꯤ ꯑꯁꯣꯝꯒꯤ ꯀꯛꯆꯤꯡꯗꯩꯁꯨ, ꯑꯇꯩ ꯖꯤꯔꯤꯗꯩꯁꯨ ꯃꯐꯝ ꯄꯨꯝꯅꯃꯛ ꯂꯩꯕ ꯏꯝꯐꯥꯜꯁꯤꯅ ꯃꯌꯥꯝꯒꯤꯗꯃꯛꯇꯅꯤ꯫ ꯑꯗꯨꯅ ꯁꯦꯟꯇ꯭ꯔꯦꯜ ꯁꯦꯀ꯭ꯌꯨꯔꯤꯇꯤ ꯐꯣꯔꯁꯁꯦ ꯕꯥꯏꯁ ꯑꯣꯏꯕ, ꯍꯥꯟꯅ ꯂꯩꯔꯝꯕ ꯄꯦꯔꯥꯃꯤꯂꯤꯇꯔꯤ ꯐꯣꯔꯁ, ꯃꯣꯏꯁꯦ ꯏꯟꯗꯤꯌꯟ ꯑꯥꯔꯃꯤ ꯅꯠꯇꯦ꯫ ꯏꯟꯗꯤꯌꯟ ꯑꯥꯔꯃꯤꯒꯤꯗꯤ ꯇꯣꯉꯥꯟꯕ ꯃꯣꯏ ꯗꯤꯕꯤꯖꯟ, ꯕꯦꯇꯥꯂꯤꯌꯟ ꯇꯣꯉꯥꯟ ꯂꯩꯒꯅꯤ, ꯃꯣꯏ ꯍꯦꯗꯀ꯭ꯋꯥꯔꯇꯔ ꯃꯣꯏ ꯂꯩꯒꯅꯤ, ꯁꯦꯛꯇꯔ ꯀꯧꯏ ꯃꯣꯏꯅ꯫ ꯁꯦꯛꯇꯔꯁꯤꯅ ꯕ꯭ꯔꯤꯒꯦꯗꯤꯌꯔꯅ ꯄꯨꯏ, ꯗꯤꯕꯤꯖꯟ ꯍꯥꯏꯕ ꯇꯥꯔꯒꯅ ꯃꯦꯖꯔ ꯖꯦꯅꯔꯦꯜ ꯑꯃꯅ ꯄꯨꯒꯅꯤ, ꯃꯗꯨꯒꯤ ꯑꯩꯈꯣꯏ ꯅꯣꯔꯠ ꯏꯁꯀꯤ ꯑꯩꯈꯣꯏꯒꯤ ꯊ꯭ꯔꯤ ꯀꯣꯔ ꯀꯃꯥꯟꯗꯔꯒ ꯍꯥꯏꯔꯒ ꯂꯦꯐꯇꯤꯅꯦꯟꯠ ꯖꯦꯅꯔꯦꯜꯅ ꯄꯨꯒꯅꯤ, ꯏꯁꯇꯔꯟ ꯀꯃꯥꯟꯒ ꯍꯥꯏꯔꯒ ꯂꯣꯏꯅ ꯀꯜꯀꯇꯥꯗ ꯐꯝꯕꯗꯨꯅ ꯈ꯭ꯋꯥꯏꯗꯒꯤ ꯁꯤꯅꯤꯌꯔ ꯃꯣꯁ ꯑꯣꯏꯕ ꯃꯣꯏꯗꯨꯃꯅ ꯄꯨꯒꯅꯤ꯫ ꯃꯣꯏꯁꯤꯅ only they are eligible to promote to ꯑꯩꯈꯣꯏꯒꯤ vice chief of army or army general ꯄꯨꯔꯒ ꯁꯤꯅꯤꯌꯔꯗꯤ ꯇꯧ ꯂꯩ꯫ ꯃꯣꯏ ꯄꯨꯝꯅꯃꯛꯁꯨ ꯃꯃꯤꯠ ꯎꯏꯁꯟ ꯂꯩꯕ꯫ ꯃꯣꯏꯃꯛ ꯂꯩꯅ ꯂꯩꯅ ꯑꯁꯨꯛ ꯌꯥꯝꯅ ꯁꯦꯟꯇ꯭ꯔꯦꯜ ꯁꯦꯀ꯭ꯌꯨꯔꯤꯇꯤ ꯐꯣꯔꯁ ꯂꯩꯅ ꯂꯩꯅ ꯊꯕꯛꯁꯦ ꯑꯃꯠꯇ ꯇꯧꯔꯛꯇ꯭ꯔꯕꯅꯤꯅ ꯁꯦꯟꯇ꯭ꯔꯦꯜ ꯁꯦꯀ꯭ꯌꯨꯔꯤꯇꯤ ꯐꯣꯔꯁꯁꯦ ꯑꯩꯈꯣꯏꯅ ꯁꯨꯡꯊꯥ ꯊꯥꯖꯗꯦ꯫ ꯃꯈꯣꯏꯁꯦ ꯑꯩꯈꯣꯏꯕꯨ ꯅꯩꯕ ꯂꯥꯛꯄꯂꯥ? ꯑꯥꯗ ꯇꯧꯔꯤꯕ ꯂꯥꯟꯗꯥꯔꯤꯕ ꯄꯨꯝꯅꯃꯛꯇ ꯃꯈꯣꯏꯒꯤ ꯑꯣꯐꯤꯁ ꯐꯥꯎ, ꯃꯣꯏ ꯀꯦꯝꯞ ꯐꯥꯎ ꯃꯩ ꯊꯥꯔꯤꯕ ꯉꯝꯃꯤ ꯃꯤꯑꯣꯏꯁꯤꯡꯁꯤꯕꯨ, why you do not retaliate? Why you do not retaliate? ꯑꯁꯤꯅ ꯑꯩꯈꯣꯏꯅ ꯍꯪꯉꯤꯕꯁꯦ ꯁꯦꯟꯇ꯭ꯔꯦꯜ ꯒꯚꯔꯟꯃꯦꯟꯠ꯫ ꯃꯗꯨꯅ ꯇꯥꯛꯄꯗꯤ ꯑꯩꯈꯣꯏꯅ ꯁꯨꯝ ꯇꯥꯕꯗ, "हमें कोई आदेश नहीं आया, हमें ऊपर से कोई हुक्म नहीं आया, तो हम क्या करें? हम खाए पिए जिए, हमारे समय तो हम इसी तरह हम पास करेंगे" ꯇꯧꯕꯗꯒꯤꯅꯤ ꯗꯣꯁꯥ ꯇꯥꯔꯤꯕꯁꯦ꯫ ꯃꯅꯤꯄꯨꯔꯗ ꯄꯨꯂꯤꯁ ꯑꯩꯈꯣꯏ, ꯑꯩ ꯅꯥꯒꯥꯂꯦꯟꯗ ꯁꯔꯚꯤꯁ ꯇꯧꯔꯝꯃꯤ, ꯃꯦꯘꯥꯂꯌꯗ ꯃꯇꯝ ꯈꯔ ꯁꯔꯚꯤꯁ ꯇꯧꯔꯝꯃꯤ꯫ Is there any law called for the Meghalaya Khasi Jaintia law, and the IPC and CrPC and ꯑꯃꯗꯤ Indian Evidence Act? Is there any law called Naga or ꯑꯩꯈꯣꯏꯒꯤ ꯅꯥꯒꯥꯒꯤꯗꯃꯛꯇ ꯂꯣ ꯇꯣꯉꯥꯜꯂꯤ, ꯃꯅꯤꯄꯨꯔꯤꯗ ꯂꯣ ꯇꯣꯉꯥꯜꯂꯤ ꯍꯥꯏꯕꯁꯤ ꯅꯠꯇꯦꯅꯦ꯫ Law is for everybody. Law is for everybody should obey the law. ꯑꯗꯨ ꯃꯈꯣꯏꯅ ꯃꯤꯆꯪ ꯃꯤꯈꯥ ꯅꯥꯏꯔꯛꯄꯗꯒꯤ the strength of the, as per the provision of 355 article ꯂꯩꯔꯛꯄꯅꯤꯅ꯫ So he is not supposed to or he is not need not to report to him except to the Government of India, ꯑꯩꯈꯣꯏ MHA, if not the ꯑꯩꯈꯣꯏ PMO꯫ ꯑꯗꯨꯅꯤ ꯃꯣꯏ ꯈꯪꯉꯤ꯫ Anyway, ꯇꯧꯔꯤ ꯄꯨꯝꯅꯃꯛ ꯑꯁꯦ paramilitary force, CAPF, the army, ꯃꯈꯣꯏ ꯃꯌꯥꯝ ꯄꯨꯝꯅꯃꯛꯁꯤꯒ ꯊꯥꯖꯕ ꯁꯔꯨꯛꯀꯁꯦ ꯃꯤꯅ ꯄꯨꯡꯃꯥꯡ ꯃꯥꯡꯉꯕꯅꯤ, ꯄꯨꯡ ꯃꯥꯡꯂꯕꯅꯤ꯫ ꯔꯤꯖꯟ ꯕꯤꯡ, ꯅꯣꯏꯅ ꯃꯤꯠꯌꯦꯡ ꯅꯠꯇꯕ ꯌꯦꯡꯕ, reason being you are bias, Reason being, you have a different attitude. Reason being, you have another different opinion. ꯆꯤꯡꯗ ꯂꯩꯕꯒꯤ ꯅꯣꯏꯗ ꯀꯔꯤ ꯕ꯭ꯔꯤꯐꯤꯡ ꯄꯤꯔꯛꯏ ꯈꯪꯗꯦ꯫ ꯅꯣꯏ ꯅꯃꯥꯡꯗ ꯒꯨꯂꯤꯅ ꯀꯥꯞꯄ ꯐꯥꯎ ꯅꯣꯏꯅ ꯍꯟꯅ ꯌꯦꯡꯗꯕ, ꯑꯩꯈꯣꯏꯅ ꯐꯖꯅ ꯃꯐꯝ ꯑꯃꯗ ꯂꯩꯕꯗꯨꯕꯨꯅ ꯑꯩꯈꯣꯏꯅ ꯆꯠꯄ ꯌꯥꯗꯦꯅ ꯊꯤꯡꯕ꯫ ये कहाँ का कानून है आप? ꯅꯣꯏꯅ ꯇꯧꯔꯤꯁꯦ ꯌꯥꯅꯤꯡꯗꯦ, ꯄ꯭ꯔꯖꯥ ꯑꯩꯈꯣꯏꯅ ꯌꯥꯅꯤꯡꯗꯦ꯫ ꯁꯦꯟꯇ꯭ꯔꯦꯜ ꯁꯦꯀ꯭ꯌꯨꯔꯤꯇꯤ ꯐꯣꯔꯁ ꯊꯥꯖꯤꯜꯂꯛꯏꯕꯁꯦ, nothing will be benefited. ꯃꯅꯤꯄꯨꯔꯗ ꯇꯝꯗ ꯂꯩꯔꯤꯕ ꯃꯤꯑꯣꯏ ꯃꯌꯥꯝꯁꯦ ꯅꯩꯕ, ꯃꯣꯏ ꯃꯊꯛꯇ ꯑꯇ꯭ꯌꯥꯆꯥꯔ ꯇꯧꯕ, ꯃꯣꯏꯗ ꯐꯨꯕ ꯆꯩꯕ ꯇꯧꯕ, ꯌꯨꯝꯗ ꯔꯦꯗ ꯇꯧꯕ ꯈꯣꯠꯄ ꯇꯧꯕꯅꯆꯤꯡꯕ ꯈꯣꯠꯄ ꯄꯨꯝꯅꯃꯛ ꯅꯔꯦꯟꯖꯟ ꯂꯩꯔꯒ go to hills, you perform your ꯑꯩꯈꯣꯏ ꯗ꯭ꯌꯨꯇꯤ, ꯗ ꯋꯦ ꯖꯝꯃꯨ ꯀꯥꯁꯃꯤꯔꯗ ꯇꯧꯔꯤ ꯁꯨꯃꯥꯏꯅ आप क्यों नहीं जाते हैं? ये हमारे यहाँ असंख्य आप सैनिक भिजवा करके क्या हमको कि मुर्गी की तरह, ये आपका हांस की तरह की, ये नरसंहार, ये कसाई कटवाई करोगे? ꯑꯗꯨꯒꯤꯗꯃꯛꯇ ꯅꯣꯏ ꯇꯧꯕ ꯅꯠꯇ꯭ꯔꯥ? ꯚꯥꯔꯠ ꯁꯔꯀꯥꯔ, we have no trust on you. Manipur government, forget it. Manipur government ꯃꯆꯤꯟ ꯃꯨꯜꯂ ꯂꯩꯈ꯭ꯔꯕꯅꯤꯅ, ꯃꯆꯤꯟ ꯑꯩꯈꯣꯏꯒꯤ ꯄꯨꯜꯂ ꯊꯝꯈ꯭ꯔꯕꯅꯤꯅ, ꯀꯔꯤꯝꯇ ꯃꯣꯏꯗꯁꯨ ꯑꯩꯈꯣꯏ ꯀꯔꯤꯁꯨ ꯍꯥꯏꯅꯤꯡꯗꯦ꯫ We feel pity on the Manipur government. Central government, आपका नीयत पे खोट है और आपके ऊपर हमारे पूरा संदेहजनक है। ꯅꯣꯏꯅ ꯍꯥꯏꯔꯝꯕ ꯋꯥꯁꯦ, ꯏꯂꯦꯛꯁꯟ ꯂꯣꯏꯈꯤꯁꯅꯨ, ꯑꯩꯈꯣꯏ ꯀꯣꯟꯅ ꯂꯥꯛꯀꯅꯤ, ꯈꯟꯅ ꯅꯩꯅꯕ ꯇꯧꯒꯅꯤ, ꯑꯗꯨꯒꯤ ꯃꯅꯨꯡꯗꯗꯤ ꯀꯩꯗꯧꯔꯅꯤ? ꯍꯥꯠꯂꯨꯆꯣ, ꯇꯧꯔꯨꯆꯣ, ꯂꯣꯏꯁꯤꯜꯂꯝꯃꯨ꯫ ꯑꯩꯈꯣꯏ ꯇꯧꯋꯦ꯫ ꯁ꯭ꯇꯦꯠꯀꯤ ꯑꯆꯧꯕ ꯏꯁꯨ ꯑꯃ ꯑꯦꯛꯖꯤꯀ꯭ꯌꯨꯇꯤꯚ ꯕꯣꯗꯤ ꯃꯤꯇꯤꯡ ꯇꯧ, who is supposed to the executive head, you have not invited. You say that no, it is only executive matter. तो आप, you mean to say that Bharat सरकार, Chief Secretary and the security advisor and ꯑꯩꯈꯣꯏꯒꯤ ꯀꯔꯤ, ꯑꯩꯈꯣꯏ ꯃꯣꯏ ꯃꯌꯥꯝ ꯑꯅꯤ ꯑꯍꯨꯝꯁꯦ ꯅꯣꯏꯅ ꯀꯧꯔꯒ army lieutenant general, what they will do, what they will decide the fate of Manipur? Manipur ꯇꯃꯛꯇ ꯃꯣꯏꯅ ꯀꯔꯤ ꯗꯤꯁꯤꯖꯟ ꯂꯧꯒꯗꯒꯦ? ꯆꯤꯐ ꯃꯤꯅꯤꯁꯇꯔꯕꯨ ꯑꯂꯛ ꯊꯂꯛꯀ ꯅꯣꯏꯅ ꯎꯁꯤꯠꯇꯕꯅꯤꯅ ꯑꯩꯈꯣꯏꯁꯨ ꯅꯈꯣꯏꯕꯨ ꯎꯁꯤꯠꯇꯦ, ꯑꯩꯈꯣꯏꯁꯨ ꯅꯣꯏꯕꯨ ꯌꯥꯅꯤꯡꯗꯦ, ꯑꯩꯈꯣꯏꯁꯨ ꯅꯣꯏꯕꯨ ꯃꯤꯠꯌꯦꯡ ꯊꯤꯅ ꯆꯪꯉꯤ ꯍꯥꯏꯕꯁꯤ ꯑꯝꯇ ꯑꯩ ꯑꯍꯥꯟꯕ ꯔꯥꯎꯟ ꯊꯝꯖꯒꯦ꯫ ꯅꯨꯡꯉꯥꯏꯖꯔꯦ ꯑꯣꯖꯥ꯫ ꯑꯩꯈꯣꯏꯒꯤ ꯃꯦ 3ꯗꯒꯤ ꯍꯧꯔꯛꯈꯤꯕ ꯏꯔꯥꯡ ꯑꯁꯤꯗ ꯑꯩꯈꯣꯏꯒꯤ ꯁꯦꯟꯇ꯭ꯔꯦꯜ ꯐꯣꯔꯁꯁꯤꯡꯒꯤ ꯃꯊꯛꯇ ꯊꯥꯖꯕ ꯂꯩꯇꯦ ꯍꯥꯏꯕꯁꯤꯅꯤ꯫ ꯑꯗꯨꯕꯨ ꯃꯈꯥ ꯇꯥꯔꯛꯄ ꯑꯩꯈꯣꯏꯒꯤ ꯀꯣꯏꯁꯟ ꯑꯁꯤꯗꯤ ꯑꯩꯒꯤ ꯑꯣꯖꯥ ꯔꯇꯟ ꯀꯨꯃꯥꯔꯗ ꯂꯥꯛꯆꯒꯦ꯫ ꯑꯣꯖꯥ, ꯑꯩꯈꯣꯏꯒꯤ ꯃꯦ 3ꯗꯒꯤ ꯍꯧꯗꯨꯅ ꯉꯁꯤ ꯐꯥꯎꯗ ꯆꯠꯊꯔꯛꯂꯤꯕ ꯏꯔꯥꯡ ꯑꯁꯤꯗ ꯑꯩꯈꯣꯏꯒꯤ ꯁꯦꯟꯇ꯭ꯔꯦꯜ ꯐꯣꯔꯁꯁꯤꯡꯅ ꯂꯧꯈꯠꯂꯛꯄ, ꯑꯩꯈꯣꯏꯒꯤ ꯃꯈꯣꯏꯅ ꯂꯧꯔꯛꯄ ꯊꯧꯗꯥꯡꯁꯤꯡ ꯑꯩꯈꯣꯏꯒꯤ ꯃꯅꯤꯄꯨꯔꯒꯤ ꯃꯤꯌꯥꯝꯅ ꯌꯥꯅꯤꯡꯗꯦ ꯍꯥꯏꯕ ꯈꯣꯜꯂꯥꯎ ꯀꯌꯥ ꯑꯃ ꯑꯗꯨꯝ ꯃꯅꯤꯄꯨꯔꯒꯤ ꯃꯐꯝ ꯈꯨꯗꯤꯡꯃꯛꯇ ꯂꯥꯎꯗꯨꯅꯁꯨ ꯂꯥꯛꯂꯤ꯫ ꯑꯗꯨꯕꯨ ꯍꯧꯖꯤꯛ ꯍꯧꯖꯤꯛ ꯑꯣꯏꯔꯤꯕ ꯁꯤꯅꯥꯔꯤꯑꯣ ꯍꯥꯏꯇꯥꯔꯦ, ꯃꯅꯤꯄꯨꯔꯒꯤ ꯑꯣꯏꯔꯤꯕ ꯐꯤꯕꯝ ꯑꯁꯤꯗ ꯁꯦꯟꯇ꯭ꯔꯦꯜ ꯐꯣꯔꯁ ꯑꯃ ꯑꯣꯏꯅ ꯊꯥꯖꯤꯜꯂꯛꯄ ꯍꯥꯏꯕꯁꯤ ꯃꯁꯤ ꯌꯥꯅꯤꯡꯗꯦ ꯍꯥꯏꯕꯒꯤ ꯑꯩꯈꯣꯏꯒꯤ ꯃꯔꯨꯑꯣꯏꯅ ꯑꯩꯈꯣꯏꯒꯤ ꯃꯩꯔꯥ ꯄꯥꯏꯕꯤ ꯏꯃꯥꯁꯤꯡꯅ ꯑꯩꯈꯣꯏ ꯀꯟꯅ ꯂꯥꯎꯗꯨꯅ ꯂꯩꯔꯤ꯫ ꯃꯁꯤꯒꯤ ꯄꯦꯜꯂꯛꯇꯕꯒꯤ ꯈꯣꯜꯂꯥꯎ ꯑꯁꯤꯒ ꯂꯣꯏꯅꯅ ꯑꯩꯈꯣꯏꯒꯤ ꯃꯃꯥꯡꯗ, ꯑꯩꯈꯣꯏꯒꯤ ꯀꯪꯂꯥꯒꯤ ꯃꯃꯥꯡꯗ ꯏꯃꯥꯁꯤꯡꯅ ꯃꯁꯥꯗ ꯐꯤ ꯊꯣꯡꯗꯨꯅ ꯆꯪꯁꯤꯟꯈꯤꯕ ꯑꯦꯖꯤꯇꯦꯁꯟ ꯑꯁꯤ, ꯑꯁꯤꯒꯨꯝꯕ ꯑꯦꯖꯤꯇꯦꯁꯟ ꯑꯃ ꯂꯥꯛꯑꯣꯏ ꯍꯥꯏꯕꯒꯤ ꯈꯣꯡꯐꯝ ꯂꯩꯒꯗ꯭ꯔꯥ? ꯑꯁꯤꯗꯒꯤ ꯍꯦꯟꯕ ꯑꯦꯖꯤꯇꯦꯁꯟ ꯆꯪꯁꯤꯜꯂꯛꯀꯅꯤ ꯍꯥꯏꯕꯒꯤ ꯀꯔꯤ ꯊꯥꯖꯕ ꯂꯩ? ꯑꯣꯖꯥꯒꯤ ꯃꯣꯠ ꯀꯔꯤ ꯐꯪꯕ? ꯍꯧꯖꯤꯛꯀꯤ ꯇꯥꯕꯤꯔꯤꯕꯗꯣ ꯑꯆꯨꯝꯕꯅꯤ꯫ ꯇꯥꯃꯣꯅꯁꯨ ꯌꯥꯝꯅ ꯃꯔꯤꯛ ꯆꯨꯝꯅ ꯊꯝꯕꯤꯈ꯭ꯔꯦ꯫ ꯍꯧꯖꯤꯛ ꯁꯦꯟꯇ꯭ꯔꯦꯜ ꯐꯣꯔꯁ ꯃꯌꯥꯝ ꯑꯃ ꯃꯅꯤꯄꯨꯔꯗ ꯊꯥꯖꯤꯜꯂꯛꯏꯕꯁꯤ, ꯂꯩꯔꯤꯕ ꯁꯤꯆꯨꯋꯦꯁꯟꯁꯤ ꯑꯩꯈꯣꯏ ꯅꯣꯔꯃꯦꯜꯁꯤ ꯔꯦꯁꯇꯣꯔ ꯇꯧꯅꯕꯅꯦꯅ ꯇꯧꯔꯤꯕꯅꯤ꯫ ꯃꯣꯏꯒꯤ ꯄꯔꯄꯁꯕꯨꯗꯤ ꯍꯥꯏꯔꯤꯕ ꯆꯍꯤ ꯑꯃ ꯍꯦꯜꯂꯛꯑꯦ ꯍꯧꯖꯤꯛ ꯂꯩꯔꯤꯕ ꯃꯅꯤꯄꯨꯔꯒꯤ ꯏꯔꯥꯡꯁꯤ, ꯂꯥꯟꯁꯤ꯫ ꯑꯗ ꯂꯥꯟꯁꯤ ꯈꯥꯝꯅꯕꯅꯦꯅ ꯇꯧꯔꯒ ꯂꯥꯟꯃꯤ ꯃꯌꯥꯝ ꯑꯃ ꯊꯥꯖꯤꯜꯂꯛꯏꯕꯁꯤꯗꯤ ꯅꯣꯔꯃꯦꯜꯗꯤ ꯅꯠꯇꯦ꯫ ꯑꯃꯔꯣꯝꯗ ꯍꯥꯏꯔꯒꯗꯤ ꯌꯥꯝ ꯅꯣꯛꯅꯤꯡꯕ ꯖꯥꯠꯅꯤ꯫ ꯂꯥꯟ ꯂꯣꯏꯁꯤꯟꯅꯕ ꯂꯥꯟꯃꯤ ꯃꯌꯥꯝ ꯑꯃ ꯂꯥꯛꯑꯦ꯫ ꯂꯥꯟꯃꯤ ꯃꯌꯥꯝ ꯂꯥꯛꯑꯗꯤ ꯂꯥꯟ ꯇꯧꯒꯗꯕꯅꯤ꯫ ꯂꯥꯟ ꯇꯁꯦꯡꯅ ꯂꯣꯏꯔꯕ, ꯅꯣꯔꯃꯦꯜꯁꯤ ꯄꯨꯔꯥ ꯔꯦꯁꯇꯣꯔ ꯇꯧꯔꯒꯗꯤ ꯂꯥꯟꯃꯤꯁꯤꯡꯁꯤ ꯂꯩꯔꯔꯣꯏꯗꯕꯅꯤ꯫ ꯑꯗꯨꯅ ꯂꯥꯟꯃꯤ ꯃꯌꯥꯝꯁꯤ ꯃꯅꯤꯄꯨꯔꯗ ꯊꯥꯖꯤꯜꯂꯛꯄ ꯂꯦꯞꯇꯦ꯫ ꯑꯗꯨꯅ ꯚꯣꯠ ꯃꯌꯥꯗ ꯉꯥꯏꯍꯥꯛꯇꯪ ꯚꯣꯠꯀꯤ ꯌꯥꯝ ꯆꯤꯟꯗꯅ ꯈꯔ ꯈꯔ ꯂꯧꯊꯣꯛꯎꯔꯦ, ꯑꯗꯨꯒꯤ ꯍꯟꯖꯤꯜꯂꯛꯄꯅꯦꯅ ꯉꯁꯥꯏ ꯇꯥꯛꯄꯤꯈꯤꯕꯗꯣ꯫ ꯃꯗꯨ ꯍꯥꯟꯅꯁꯨ ꯂꯥꯟꯃꯤ ꯃꯌꯥꯝ ꯑꯃ ꯊꯥꯖꯤꯜꯂꯛꯑꯦ ꯁꯦꯟꯇ꯭ꯔꯦꯜ ꯐꯣꯔꯁꯦꯁꯁꯤ, ꯑꯗꯨꯒ ꯃꯣꯏꯅ ꯇꯧꯔꯤꯕ ꯊꯕꯛꯁꯤꯡꯗꯨ ꯄꯦꯜꯂꯛꯇꯕꯗꯒꯤꯅꯤ ꯍꯧꯖꯤꯛ ꯑꯩꯈꯣꯏꯅ ꯂꯥꯛꯏꯕ ꯔꯤꯌꯦꯛꯁꯟ ꯃꯌꯥꯝꯁꯦ ꯍꯥꯏꯔꯤꯕ꯫ ꯏꯃꯥ ꯏꯕꯦꯜꯁꯤꯡꯅ ꯄꯦꯜꯂꯛꯇ꯭ꯔꯤꯕ, ꯄ꯭ꯔꯖꯥ ꯃꯌꯥꯝꯅ ꯁꯥꯎꯔꯛꯏꯕ, CSOꯁꯤꯡꯅ ꯍꯥꯏꯔꯤꯁꯤ, ꯃꯅꯤꯄꯨꯔꯗ ꯂꯥꯛꯏꯕ ꯁꯦꯟꯇ꯭ꯔꯦꯜ ꯐꯣꯔꯁ ꯃꯌꯥꯝꯁꯤꯅ ꯆꯍꯤ ꯑꯃ ꯍꯦꯜꯂꯛꯄꯁꯤꯗ ꯃꯣꯏꯅ ꯇꯧꯔꯤꯕ ꯊꯕꯛꯁꯤ ꯍꯧꯖꯤꯛꯁꯨ ꯃꯔꯤꯛ ꯆꯨꯝꯅ ꯊꯝꯕꯤꯈ꯭ꯔꯦ ꯇꯥꯃꯣꯅ꯫ ꯑꯗꯨꯅ ꯑꯩ ꯃꯗꯨ ꯍꯟꯖꯤꯟꯖꯔꯔꯣꯏ꯫ ꯍꯥꯏꯕꯗꯤ ꯃꯣꯏꯗ ꯑꯩꯈꯣꯏꯅ ꯊꯥꯖꯔꯛꯇ꯭ꯔꯤꯁꯤ ꯆꯨꯝꯅꯒꯤ ꯍꯦꯛꯇ ꯁꯦꯟꯇ꯭ꯔꯦꯜ ꯐꯣꯔꯁꯅꯤ, ꯃꯣꯏ ꯊꯥꯖꯅꯤꯡꯉꯥꯏ ꯑꯣꯏꯗ꯭ꯔꯦꯅ ꯍꯦꯛꯇ ꯊꯥꯖꯗꯕ ꯅꯠꯇꯦꯕ꯫ ꯃꯣꯏꯅ ꯇꯧꯔꯛꯄ ꯊꯕꯛꯇꯨꯅꯦ꯫ ꯀꯨꯀꯤ ꯃꯌꯥꯝꯅ ꯌꯨꯝ ꯃꯌꯥꯝ ꯃꯩ ꯊꯥꯕ ꯀꯥꯟꯗ ꯃꯣꯏꯅ ꯌꯦꯡꯗꯅ ꯂꯩꯔꯦ, ꯁꯣꯝꯗ ꯃꯤ ꯃꯌꯥꯝꯅ ꯆꯠꯀꯥꯟꯗꯅ ꯑꯗꯨꯝ ꯐꯥꯔꯦ꯫ ꯑꯗꯨꯅ ꯃꯣꯏꯒꯤ ꯂꯩꯔꯤꯕ ꯃꯑꯣꯡꯁꯤ ꯑꯩꯈꯣꯏꯗꯤ ꯉꯁꯥꯏ ꯍꯥꯏꯔꯤꯗꯨꯅꯤ, ꯂꯥꯟ ꯈꯥꯝꯕ ꯂꯥꯛꯄ ꯅꯠꯇꯦ, ꯑꯩꯈꯣꯏꯗꯤ ꯂꯥꯟ ꯌꯦꯡꯕ ꯂꯥꯛꯄꯒꯤ ꯐꯤꯕꯝꯗ ꯃꯣꯏ ꯂꯩꯔꯦ꯫ ꯑꯗꯒꯤ ꯍꯥꯏꯔꯤꯕ ꯑꯩꯈꯣꯏꯗ ꯂꯥꯟ ꯇꯧꯔꯤꯕ ꯀꯥꯡꯕꯨꯁꯤꯗ ꯃꯣꯏꯅ ꯅꯥꯀꯣꯏꯅꯅ ꯁꯧꯒꯠꯂꯒ ꯂꯩꯔꯦ, ꯑꯁꯥꯝ ꯔꯥꯏꯐꯜꯁ ꯀꯥꯗꯤ꯫ ꯃꯗꯨꯒꯤ ꯈꯨꯗꯝ ꯃꯌꯥꯝ ꯑꯃ ꯄꯨꯊꯣꯛꯈ꯭ꯔꯦ, ꯃꯗꯨ ꯍꯟꯖꯟ ꯍꯟꯖꯟ ꯅꯩꯅꯈ꯭ꯔꯦ, ꯍꯟꯖꯟ ꯍꯟꯖꯟ ꯂꯥꯎꯅꯔꯦ꯫ ꯑꯗꯨꯅ ꯃꯣꯏꯗ ꯑꯩꯈꯣꯏꯅ ꯊꯥꯖꯕꯗꯨ ꯂꯩꯔꯛꯇ꯭ꯔꯦ꯫ ꯊꯥꯖꯕꯗꯨ ꯂꯩꯔꯛꯇ꯭ꯔꯕꯅꯤꯅ ꯃꯣꯏ ꯂꯥꯛꯄꯁꯤ ꯑꯩꯈꯣꯏꯗ ꯂꯥꯟ ꯈꯥꯝꯅꯕꯒꯤ ꯃꯣꯏꯅ ꯂꯥꯛꯄ ꯃꯥꯟꯗ꯭ꯔꯦ꯫ ꯃꯁꯤꯗꯤ ꯂꯥꯟ ꯄꯥꯡꯕ, ꯀꯨꯀꯤꯒꯤ ꯂꯥꯟ ꯄꯥꯡꯕ ꯂꯥꯛꯄꯤꯕ ꯑꯣꯏꯅ ꯇꯧꯒꯗꯣꯔꯦꯕ ꯑꯩꯈꯣꯏꯅ ꯊꯥꯖꯔꯤꯁꯦ꯫ ꯑꯗꯨꯅꯦꯕ꯫ ꯑꯗꯨ ꯑꯩꯈꯣꯏ ꯉꯁꯥꯏ ꯍꯥꯏꯔꯤꯗꯨꯅꯤ, ꯆꯤꯡꯗ ꯆꯠꯂꯒ ꯆꯤꯡꯗ ꯇꯧꯔꯤꯕ ꯂꯝ ꯍꯦꯜꯂꯤꯕ, ꯕꯣꯝ ꯀꯥꯞꯁꯤꯜꯂꯛꯏꯕ, ꯈꯠꯅꯕ ꯍꯧꯔꯛꯏꯕ, ꯃꯤ ꯍꯥꯠꯂꯛꯏꯕ ꯇꯧꯔꯤꯕ ꯍꯧꯔꯛꯐꯝꯗꯤ ꯆꯤꯡꯗꯅꯤ꯫ ꯍꯧꯖꯤꯛ ꯍꯧꯖꯤꯛ ꯏꯔꯥꯡ ꯃꯌꯥꯝ ꯊꯣꯛꯏꯁꯤꯁꯨ ꯆꯤꯡꯗꯅꯤ꯫ ꯍꯥꯏꯔꯤꯕꯁꯤꯡꯁꯤꯗ ꯕꯪꯀꯔ ꯁꯥꯔꯤꯕ, ꯆꯤꯡꯗ ꯇꯧꯔꯤꯕ ꯃꯌꯥꯝ ꯍꯥꯠꯂꯤꯕ, ꯑꯗꯒꯤ ꯂꯝꯕꯤ ꯊꯨꯒꯥꯏꯔꯤꯕ, ꯃꯨꯜꯂꯤꯕ, ꯇꯧꯔꯤꯕ ꯄꯨꯝꯅꯃꯛꯁꯤꯗꯗꯤ ꯑꯥꯔꯃꯤꯁꯤꯡꯁꯤ ꯌꯦꯡꯗꯅ ꯌꯦꯡꯗꯅ ꯂꯣꯏ ꯂꯩ꯫ ꯌꯨꯝ ꯃꯩ ꯊꯥꯕ ꯌꯦꯡ ꯂꯩ, ꯌꯨꯝ ꯑꯗꯒꯤ ꯕꯪꯀꯔ ꯃꯌꯥꯝ ꯁꯥꯔꯤꯗꯨꯗ ꯑꯁꯥꯝ ꯔꯥꯏꯐꯜꯒꯤ ꯃꯤ ꯌꯥꯎꯔꯝꯃꯤ꯫ ꯑꯗꯨꯅ ꯍꯥꯏꯔꯤꯕ ꯌꯥꯝꯅ ꯃꯤꯂꯤꯇꯦꯟꯠ ꯑꯣꯏꯔꯤꯕ ꯑꯩꯈꯣꯏꯒꯤ ꯑꯦꯟꯇꯤ ꯅꯦꯁꯅꯦꯜ ꯍꯥꯏꯕ ꯇꯥꯔꯦ, ꯍꯧꯖꯤꯛꯇꯁꯨ ꯃꯣꯏꯁꯤ ꯑꯦꯟꯇꯤ ꯅꯦꯁꯅꯦꯜꯅꯦꯅ ꯇꯥꯛꯄꯤꯈ꯭ꯔꯤꯗꯨ ꯆꯨꯝꯃꯦ꯫ ꯍꯥꯏꯔꯤꯕ ꯑꯦꯟꯇꯤ ꯅꯦꯁꯅꯦꯜ ꯏꯂꯤꯃꯦꯟꯠꯁꯤꯡꯁꯤꯒ ꯖꯁ ꯍꯦꯟ ꯏꯟ ꯒ꯭ꯂꯣꯕ ꯍꯥꯏꯕ ꯇꯥꯔꯦꯅꯦ, ꯄꯨꯟꯅ ꯆꯠꯃꯤꯟꯅꯔꯤꯕ ꯁꯦꯟꯇ꯭ꯔꯦꯜ ꯐꯣꯔꯁꯁꯤꯡꯁꯤ ꯃꯣꯏꯅ ꯂꯧꯔꯛꯏꯕ ꯊꯧꯗꯥꯡꯁꯤ ꯍꯧꯖꯤꯛ ꯐꯥꯎꯒꯤꯁꯤꯗ ꯇꯤꯜ ꯅꯥꯎ ꯃꯣꯏꯅ ꯇꯧꯔꯛꯄ ꯊꯕꯛꯁꯤꯡꯁꯤ ꯌꯦꯡꯕ ꯀꯥꯟꯗ ꯄꯦꯟꯅꯤꯡꯉꯥꯏ ꯑꯣꯏꯗ꯭ꯔꯦ꯫ ꯃꯗꯨꯒꯤ ꯔꯤꯌꯦꯛꯁꯟꯅꯦꯕ ꯂꯥꯛꯏꯁꯦ꯫ ꯂꯥꯛꯏꯁꯦ ꯍꯦꯛꯇ ꯏꯟꯁꯤꯜꯂꯨꯔꯒ ꯂꯥꯛꯄ ꯅꯠꯇꯦ, ꯀꯅꯥꯅꯣꯝ ꯇꯧꯔꯛꯄ ꯅꯠꯇꯦ꯫ ꯑꯗ ꯍꯧꯖꯤꯛ ꯂꯨꯔꯛꯏꯗꯤ ꯍꯧꯖꯤꯛꯁꯨ ꯑꯅꯧꯕ ꯃꯌꯥꯝ ꯑꯃꯃꯨꯛ ꯊꯣꯝꯖꯤꯜꯂꯛꯑꯦ꯫ ꯊꯣꯝꯖꯤꯜꯂꯛꯏꯁꯤꯡꯁꯤꯅ ꯁ꯭ꯋꯥꯏꯗ ꯀꯣꯝꯕꯤꯡ ꯑꯣꯄꯔꯦꯁꯟ ꯃꯌꯥꯝ ꯑꯃ ꯇꯧꯔꯦ꯫ ꯑꯗꯒꯤꯗꯤ ꯉꯁꯥꯏꯒꯤ ꯅꯍꯥꯔꯣꯜ ꯃꯌꯥꯝ ꯈꯨꯜ ꯉꯥꯛꯄ ꯂꯩꯔꯤꯕ ꯈꯣꯠꯂꯤꯕ, ꯑꯗꯒꯤ ꯕꯪꯀꯔ ꯁꯥꯖꯗꯅ ꯈꯣꯠꯆꯗꯅ ꯃꯥꯅ ꯂꯥꯟ ꯊꯦꯡꯅꯔꯤꯕꯅꯤꯅ ꯇꯧꯒꯗꯕ ꯀꯥꯡꯕꯨꯗꯨꯅꯗꯤ ꯇꯧꯔꯛꯇ꯭ꯔꯕꯅꯤꯅ ꯁꯤꯚꯤꯜ ꯋꯥꯔꯒꯤ ꯇꯥꯏꯞ ꯍꯥꯏꯇꯥꯔꯦ, ꯁꯤꯚꯤꯂꯤꯌꯥꯟ ꯃꯌꯥꯝ, ꯅꯍꯥꯔꯣꯜ ꯃꯌꯥꯝ ꯂꯥꯏꯔꯤꯛ ꯂꯥꯏꯁꯨ ꯇꯝꯗꯅ ꯈꯣꯠꯇꯅ ꯂꯩꯖꯒꯗꯕ, ꯊꯕꯛ ꯏꯪꯈꯥꯡ ꯑꯇꯩ ꯑꯇꯩ ꯊꯕꯛ ꯇꯧꯖꯒꯗꯕ ꯃꯌꯥꯝꯗꯨ ꯁꯣꯝꯗ ꯈꯨꯟ ꯉꯥꯛꯄ ꯑꯣꯏꯅ ꯂꯥꯟ ꯑꯧꯔꯥꯏꯗꯅ ꯅꯣꯡꯃꯩ ꯄꯥꯏꯗꯅ ꯂꯩꯔꯦ꯫ ꯍꯥꯏꯔꯤꯕꯗꯨ ꯑꯐꯕ ꯊꯕꯛ ꯅꯠꯇꯦ, ꯃꯗꯨ ꯌꯥꯝꯅ ꯑꯩꯈꯣꯏꯅ ꯀꯟꯈꯠꯄꯒꯤ ꯋꯥ ꯅꯠꯇꯦ꯫ ꯍꯥꯏꯔꯤꯕ ꯇꯧꯔꯤꯕ ꯊꯕꯛꯇꯨ ꯁꯤꯆꯨꯋꯦꯁꯟꯅ ꯀꯝꯄꯦꯜ ꯇꯧꯔꯛꯄꯗꯒꯤ ꯒꯚꯔꯟꯃꯦꯟꯠꯃꯛꯅ ꯍꯥꯏꯈ꯭ꯔꯦꯗꯅ, ꯂꯩꯔꯤꯕ ꯃꯤꯁꯤꯡꯁꯤꯗꯤ ꯁꯤꯆꯨꯋꯦꯁꯟꯅ ꯀꯝꯄꯦꯜ ꯇꯧꯍꯜꯂꯛꯄꯅꯦꯅ꯫ ꯑꯗꯨꯅ ꯂꯩꯔꯤꯕ ꯑꯦꯕꯅꯣꯔꯃꯦꯜ ꯑꯣꯏꯕ ꯁꯤꯆꯨꯋꯦꯁꯟꯁꯤꯅ ꯅꯍꯥꯔꯣꯟꯁꯤꯡꯗꯨ ꯈꯨꯠꯂꯥꯏ ꯄꯥꯏꯔꯛꯑꯦ, ꯈꯨꯠꯂꯥꯏ ꯄꯥꯏꯔꯒ ꯐꯣꯡꯅ ꯆꯠꯂꯛꯑꯦ꯫ ꯆꯠꯂꯛꯑꯕꯅꯤꯅ ꯈꯨꯠꯂꯥꯏꯗꯨ ꯃꯐꯝ ꯑꯃꯅꯤꯗ ꯃꯤꯁꯌꯨꯁ ꯇꯧꯔꯝꯕ ꯌꯥꯏ, ꯑꯃ ꯇꯧꯔꯝꯕꯗꯨꯅ ꯇꯣꯉꯥꯟꯕ ꯑꯃ ꯑꯣꯏꯈ꯭ꯔꯒ ꯂꯥꯛꯏꯕ ꯄꯣꯠꯇꯤ ꯑꯗꯨꯅꯦꯕ꯫ ꯑꯗ ꯍꯧꯖꯤꯛ ꯂꯥꯛꯏꯁꯤꯗꯤ ꯀꯣꯝꯕꯤꯡ ꯑꯣꯄꯔꯦꯁꯟꯁꯤ ꯁꯤꯐꯥꯏꯁꯤꯡꯁꯤꯅ ꯇꯧꯔꯒ ꯑꯗꯨꯒꯨꯝꯕ ꯕꯪꯀꯔ ꯊꯨꯒꯥꯏꯔꯦ, ꯑꯗꯨꯒꯨꯝꯕ ꯅꯍꯥꯔꯣꯟ ꯈꯨꯟ ꯉꯥꯛꯄꯁꯤꯡꯗꯨ ꯐꯥꯔꯦ꯫ ꯑꯗꯨꯗꯤ ꯅꯦꯆꯔꯦꯜꯂꯤ ꯃꯅꯤꯄꯨꯔꯒꯤ ꯂꯩꯔꯤꯕ ꯅꯨꯄꯤ ꯃꯌꯥꯝ, ꯏꯃꯥ ꯏꯕꯦꯟ ꯃꯌꯥꯝꯁꯤꯗꯤ ꯌꯥꯝꯅ ꯑꯩꯈꯣꯏꯗꯤ ꯃꯍꯧꯁꯥꯗꯒꯤ ꯑꯦꯛꯇꯤꯚ ꯑꯣꯏꯔꯛꯄ ꯃꯤꯅꯤ꯫ ꯉꯁꯥꯏ ꯇꯥꯛꯄꯤꯈꯤꯗꯨꯅꯤ, ꯑꯁꯥꯝ ꯔꯥꯏꯐꯜꯁꯇ ꯐꯤ ꯊꯣꯡꯗꯅ ꯑꯩꯈꯣꯏ ꯈꯣꯡꯖꯪ ꯆꯪꯁꯤꯟꯈ꯭ꯔꯤꯕꯅꯤ, ꯑꯗꯨꯒꯤ ꯃꯇꯨꯡ ꯇꯥꯕꯗ ꯑꯁꯥꯝ ꯔꯥꯏꯐꯜ ꯆꯠꯈꯤꯕꯅꯤ꯫ ꯃꯩꯇꯩ ꯅꯨꯄꯤꯁꯤꯡꯁꯤꯒꯤ ꯌꯥꯝ ꯁꯥꯡꯉꯕ ꯑꯩꯈꯣꯏꯒꯤ ꯑꯦꯛꯇꯤꯚꯤꯖꯝꯒꯤ ꯍꯤꯁꯇ꯭ꯔꯤꯁꯤ ꯂꯩꯖꯕꯅꯦꯕ ꯑꯩꯈꯣꯏꯗꯤ꯫ ꯑꯗꯨꯅ ꯑꯩꯈꯣꯏ ꯃꯁꯤ ꯏꯟꯁꯤꯜꯂꯨꯕ ꯅꯥꯏꯅꯕ ꯅꯠꯇꯦ, ꯀꯅꯥꯝꯇꯒꯤ ꯀꯩꯅꯣ ꯇꯧꯕꯁꯨ ꯅꯠꯇꯦ꯫ ꯑꯗꯨꯅ ꯃꯌꯥꯝꯁꯤꯅ ꯃꯣꯏꯁꯦ ꯄꯥꯝꯃꯛꯇꯕꯅꯦꯕ꯫ ꯑꯗꯨꯅ ꯍꯧꯖꯤꯛ ꯂꯨꯔꯤꯁꯤ ꯍꯥꯏꯔꯤꯕ ꯇ꯭ꯔꯁ ꯗꯤꯐꯤꯁꯤꯠ ꯍꯥꯏꯒꯗ꯭ꯔꯥ, ꯃꯣꯏꯅ ꯇꯧꯔꯛꯏꯕ ꯑꯦꯛꯁꯟꯁꯤꯅ ꯑꯩꯈꯣꯏꯅ ꯃꯣꯏꯁꯤ ꯊꯥꯖꯅꯤꯡꯉꯥꯏ ꯁꯨꯝ ꯑꯣꯏꯔꯛꯇ꯭ꯔꯕ꯫ ꯗ꯭ꯔꯒ ꯀꯔꯕꯥꯔꯁꯤ ꯑꯁꯥꯝ ꯔꯥꯏꯐꯜ ꯌꯥꯎꯁꯜꯂꯝꯃꯤꯕꯅꯤ, ꯐꯥꯔꯤꯕꯅꯤ ꯑꯁꯥꯝ ꯔꯥꯏꯐꯜꯗꯒꯤ ꯃꯤ ꯃꯌꯥꯝ꯫ ꯍꯥꯏꯔꯤꯁꯤꯡꯁꯤ ꯌꯥꯝꯅ ꯏꯁꯦꯡ ꯁꯦꯡꯅ ꯂꯩꯕ ꯄꯣꯠ ꯉꯥꯛꯇꯅꯦꯕ꯫ ꯑꯗꯨꯅ ꯍꯥꯏꯔꯤꯕ ꯁꯦꯟꯇ꯭ꯔꯦꯜ ꯐꯣꯔꯁꯦꯁ ꯃꯌꯥꯝꯁꯤꯅ ꯃꯅꯤꯄꯨꯔꯁꯤꯗ ꯇꯧꯔꯤꯕ ꯊꯕꯛꯁꯤꯗꯤ ꯑꯩꯈꯣꯏꯒꯤ ꯌꯥꯝꯅ ꯀꯟꯁꯇ꯭ꯔꯛꯇꯤꯞ ꯑꯣꯏꯕ, ꯊꯕꯛ ꯅꯠꯇꯦ, ꯌꯥꯝ ꯄꯥꯔꯇꯤꯖꯥꯟ ꯑꯣꯏꯕ ꯃꯤꯆꯪ ꯃꯤꯈꯥꯏ ꯅꯥꯏꯕꯗꯧꯅ ꯇꯧꯔꯦꯕ꯫ ꯃꯁꯤ ꯇꯧꯍꯟꯗꯕ ꯉꯝꯅꯕ ꯍꯣꯝ ꯃꯤꯅꯤꯁꯇ꯭ꯔꯤꯅ, ꯉꯁꯥꯏꯒꯤ ꯏꯟꯗꯤꯌꯥ ꯒꯚꯔꯟꯃꯦꯟꯠꯅ ꯉꯁꯥꯏ ꯍꯥꯏꯕꯤꯈꯤꯕꯗꯨ ꯌꯥꯝ ꯆꯨꯝꯃꯤ꯫ ꯃꯅꯤꯄꯨꯔ ꯒꯚꯔꯟꯃꯦꯟꯠꯁꯤ ꯐꯔꯦ, ꯀꯥꯎꯊꯣꯛꯈ꯭ꯔꯁꯦ꯫ ꯃꯅꯤꯄꯨꯔ ꯒꯚꯔꯟꯃꯦꯟꯠꯁꯤ ꯌꯥꯝꯅ ꯑꯩꯈꯣꯏꯒꯤ ꯃꯑꯣꯡ ꯇꯥꯗꯕ ꯍꯥꯏꯒꯗ꯭ꯔꯥ, ꯃꯁꯤ ꯍꯥꯏꯗꯤ ꯍꯥꯏꯅꯤꯡꯗꯦ, ꯒꯚꯔꯟꯃꯦꯟꯠꯀꯤ ꯇꯧꯕ ꯑꯃ ꯂꯩ, ꯑꯗꯨꯕꯨ ꯑꯩꯈꯣꯏꯅ ꯇꯧꯍꯟꯅꯤꯡꯕ, ꯑꯣꯏꯍꯟꯅꯤꯡꯕ ꯃꯑꯣꯡꯗꯨꯗꯤ ꯁꯨꯡꯑꯣꯏ ꯑꯣꯏꯗ꯭ꯔꯦ꯫ ꯃꯁꯤꯗꯤ ꯄꯨꯔꯥ ꯁ꯭ꯇꯨꯖꯗꯧꯅ ꯂꯩꯔꯦ ꯍꯥꯏꯕ, ꯀꯔꯤꯝꯇ ꯃꯊ꯭ꯋꯥꯏ ꯄꯥꯟꯗꯕ ꯁꯔꯀꯥꯔꯗꯧꯅ ꯑꯗꯨꯝ ꯌꯦꯡꯕ ꯍꯪꯂꯥꯏꯗꯧꯅ ꯂꯩꯔꯦ꯫ ꯑꯗꯣ ꯁꯦꯟꯇ꯭ꯔꯦꯜ ꯒꯚꯔꯟꯃꯦꯟꯠꯇꯨꯅ ꯃꯣꯏꯗ ꯂꯩꯔꯤꯕ ꯄꯥꯎ ꯃꯌꯥꯝ, ꯃꯣꯏꯒꯤ ꯂꯩꯔꯤꯕ ꯏꯟꯇꯦꯂꯤꯖꯦꯟꯁꯀꯤ ꯇꯣꯉꯥꯟꯕ ꯅꯦꯠꯋꯥꯔꯛ ꯂꯩꯖꯔꯤ, ꯏꯟꯐꯣꯔꯃꯦꯁꯟ ꯃꯗꯨ ꯇꯧꯔꯒ ꯍꯧꯖꯤꯛ ꯑꯦꯗꯤꯁꯅꯦꯜ ꯄꯦꯔꯥꯃꯤꯂꯤꯇꯔꯤ, ꯑꯩꯈꯣꯏꯒꯤ ꯁꯦꯟꯇ꯭ꯔꯦꯜ ꯐꯣꯔꯁꯦꯁ ꯃꯌꯥꯝ ꯑꯃ ꯗꯤꯄ꯭ꯂꯣꯏ ꯇꯧꯔꯤꯕ, ꯊꯥꯖꯤꯜꯂꯛꯏꯕꯁꯦ, ꯃꯁꯤꯅ ꯇꯧꯗꯣꯔꯤꯕꯁꯤ ꯀꯣꯝꯕꯤꯡ ꯑꯣꯄꯔꯦꯁꯟ ꯃꯌꯥꯝ ꯑꯃ ꯇꯧꯕ, ꯁꯣꯝꯗ ꯈꯨꯠꯂꯥꯏ ꯐꯥꯒꯠꯄ, ꯌꯦꯁ, ꯃꯗꯨ ꯇꯧꯐꯝ ꯊꯣꯛꯑꯦ, ꯇꯧꯔꯣ꯫ ꯑꯗꯨꯒ ꯃꯈꯥ ꯇꯥꯕꯗ ꯀꯩꯅꯣ? ꯁꯤꯅꯗꯤ ꯁꯤꯐꯥꯏꯅꯗꯤ ꯂꯥꯟ ꯂꯣꯏꯁꯤꯟꯕ ꯌꯥꯔꯣꯏꯕ꯫ ꯂꯥꯟꯁꯤꯗꯤ ꯁꯤꯐꯥꯏ ꯆꯠꯈ꯭ꯔꯀꯥꯟꯗ ꯍꯧꯖꯤꯛ ꯂꯩꯔꯤꯕ ꯔꯤꯐ꯭ꯌꯨꯖꯤ ꯃꯌꯥꯝ, ꯀꯦꯝꯞꯇ ꯂꯩꯅꯔꯤꯕ ꯃꯌꯥꯝꯁꯤ ꯃꯌꯨꯝ ꯃꯌꯨꯝꯗ ꯍꯜꯂꯛꯑꯕ, ꯇꯪꯗꯨ ꯂꯩꯇꯥꯅ ꯂꯩꯅꯔꯕ ꯉꯝꯃꯕ, ꯃꯅꯤꯄꯨꯔꯒꯤ ꯏꯟꯇꯤꯒ꯭ꯔꯤꯇꯤ ꯁꯣꯛꯇ꯭ꯔꯕ, ꯉꯁꯥꯏꯒꯤ ꯀꯨꯀꯤ ꯂꯥꯜꯍꯧꯕ ꯃꯌꯥꯝ, ꯂꯥꯜꯍꯧꯕ ꯂꯝꯍꯦꯟꯕꯅꯤ ꯃꯣꯏꯁꯦ, ꯀꯨꯀꯤ ꯂꯣꯏꯅꯃꯛꯀꯤ ꯋꯥ ꯅꯠꯇꯦ, ꯍꯥꯏꯔꯤꯕ ꯃꯌꯥꯝꯁꯤ ꯄꯨꯔꯥ ꯅꯝꯊꯔꯀꯥꯟꯗ ꯁꯤꯆꯨꯋꯦꯁꯟꯗꯨ ꯅꯣꯔꯃꯦꯜ ꯑꯣꯏꯒꯗꯕꯅꯦꯕ꯫ ꯑꯗꯨꯅ ꯁꯤꯒꯤ ꯐꯤꯕꯝꯁꯤꯗ ꯍꯦꯟꯅ ꯍꯦꯟꯅ ꯑꯆꯥꯛꯄ ꯃꯩꯗ ꯘꯤ ꯍꯩꯖꯤꯟꯕꯗꯧꯅ ꯁꯦꯟꯇ꯭ꯔꯦꯜ ꯃꯤꯂꯤꯇꯔꯤ ꯐꯣꯔꯁꯦꯁ ꯃꯌꯥꯝ ꯑꯃ ꯁꯨꯝ ꯂꯥꯛꯑꯒ ꯇꯧꯔꯛꯏꯕꯁꯤꯗꯤ ꯑꯩꯈꯣꯏꯅ ꯃꯣꯏ ꯄꯥꯝꯗꯦꯅ ꯇꯧꯔꯦ, ꯃꯣꯏꯅ ꯁꯨꯝ ꯂꯥꯛꯁꯜꯂꯛꯑꯦ, ꯀꯣꯝꯕꯤꯡ ꯇꯧꯁꯜꯂꯛꯑꯦ꯫ ꯑꯗꯨ ꯑꯣꯏꯔꯒꯗꯤ ꯉꯁꯥꯏ ꯇꯥꯛꯄꯤꯔꯤꯗꯣ ꯑꯅꯤꯁꯨꯕ ꯀꯪꯂꯥꯗꯒ ꯇꯧꯈꯤꯕꯗꯒꯤ ꯍꯦꯟꯅ ꯆꯥꯎꯕ, ꯍꯦꯟꯅ ꯅꯨꯡꯉꯥꯏꯇꯕ, ꯄꯥꯝꯗꯕ ꯊꯧꯗꯣꯛ ꯊꯣꯔꯛꯄꯁꯨ ꯌꯥꯏ꯫ ꯃꯗꯨ ꯑꯩꯈꯣꯏ ꯊꯣꯛꯇꯤ ꯊꯣꯛꯍꯟꯅꯤꯡꯗꯦ꯫ ꯑꯗꯨꯒ ꯍꯧꯖꯤꯛ ꯂꯩꯔꯤꯕ ꯐꯤꯕꯝꯁꯤꯗꯗꯤ ꯃꯗꯨ ꯁꯨꯛꯊꯣꯛ ꯊꯣꯛꯑꯔꯣꯏ ꯍꯥꯏꯅꯤꯡꯉꯥꯏꯁꯨ ꯂꯩꯇꯦ꯫ ꯃꯔꯝꯗꯤ ꯇꯧꯔꯤꯕ ꯄꯣꯠꯁꯤ ꯑꯩꯈꯣꯏ ꯈꯪꯗ꯭ꯔꯦ, ꯗꯤꯔꯦꯛꯁꯟꯁꯤ ꯈꯪꯗ꯭ꯔꯦ꯫ ꯃꯅꯤꯄꯨꯔ ꯒꯣꯔꯃꯦꯟ ꯀꯔꯤꯝ ꯈꯪꯗ꯭ꯔꯦ꯫ ꯃꯁꯤ ꯒꯣꯔꯃꯦꯟꯁꯤ ꯄꯨꯔꯥ ꯊꯝꯃꯝꯃꯒ ꯃꯣꯏꯅ ꯑꯗꯨꯝ ꯁꯦꯟꯇ꯭ꯔꯦꯜꯅ ꯃꯁꯤ ꯀꯟꯇ꯭ꯔꯣꯜ ꯇꯧꯈꯤꯕꯗꯧꯅ ꯇꯧꯔꯦ꯫ ꯏꯟ ꯗ ꯃꯤꯟ ꯇꯥꯏꯝ ꯀꯨꯀꯤꯁꯤꯡꯅ ꯑꯩꯈꯣꯏ ꯌꯨꯅꯤꯌꯟ ꯇꯦꯔꯤꯇꯣꯔꯤ ꯑꯃ ꯇꯥꯜꯂꯛꯑꯦ꯫ ꯑꯗ ꯃꯣꯏꯒꯤ ꯌꯨꯅꯤꯌꯟ ꯇꯦꯔꯤꯇꯣꯔꯤ ꯇꯥꯜꯂꯛꯄ ꯈꯣꯡꯖꯪ ꯃꯌꯥꯝ ꯑꯃ ꯆꯪꯁꯤꯜꯂꯛꯑꯦ꯫ ꯑꯗ ꯃꯣꯏꯒꯤ ꯌꯨꯅꯤꯌꯟ ꯇꯦꯔꯤꯇꯣꯔꯤꯁꯦ ꯑꯩꯈꯣꯏꯅ ꯇꯥꯟꯕ ꯌꯥꯔꯣꯏ ꯍꯥꯏꯔꯤ꯫ ꯑꯗ ꯁꯤꯗ ꯂꯥꯛꯀꯗꯧꯔꯤꯕ ꯑꯥꯎꯠꯀꯝꯁꯤ ꯉꯁꯤ ꯅꯣꯡ ꯅꯤꯅꯤꯁꯤꯗ ꯍꯦꯛꯇ ꯃꯁꯤ ꯌꯥꯝ ꯊꯨꯅꯕꯨꯗꯤ ꯇꯧꯔꯛꯀꯅꯤ ꯑꯊꯨꯕ ꯃꯇꯝꯒꯤ ꯃꯅꯨꯡꯗ ꯀꯥꯏꯅ ꯍꯥꯏ꯫ ꯑꯩꯈꯣꯏꯁꯨ ꯇꯧꯍꯟꯅꯤꯡꯉꯤ, ꯕꯠ ꯀꯔꯝꯕ ꯁꯣꯂꯨꯁꯟꯅꯣ ꯂꯥꯛꯀꯗꯣꯏꯁꯦ ꯈꯪꯗ꯭ꯔꯦꯕ꯫ ꯑꯗꯨꯒ ꯍꯧꯖꯤꯛ ꯂꯩꯔꯤꯕ ꯐꯤꯕꯝꯁꯤꯗꯤ ꯌꯥꯝꯅ ꯀꯟꯐ꯭ꯂꯤꯛ ꯑꯣꯏꯔꯤꯕ ꯁꯤꯆꯨꯋꯦꯁꯟꯁꯦ ꯑꯦꯒ꯭ꯔꯥꯚꯦꯠ ꯇꯧꯕꯗꯧꯅ ꯇꯧꯔꯦ, ꯍꯦꯟꯖꯜꯂꯛꯑꯦꯕ ꯍꯧꯖꯤꯛ ꯂꯩꯔꯤꯕ ꯐꯤꯕꯝꯁꯦ꯫ ꯑꯗꯨꯅ ꯁꯤꯐꯥꯏ ꯂꯥꯛꯏꯕꯁꯤꯡꯁꯤꯅ ꯃꯣꯏꯅ ꯅ꯭ꯌꯨꯇ꯭ꯔꯦꯜ ꯑꯣꯏꯅ ꯂꯩꯕꯁꯨ ꯅꯠꯇ꯭ꯔꯦ, ꯑꯗꯒꯤ ꯃꯣꯏꯅ ꯀꯟꯁꯇ꯭ꯔꯛꯇꯤꯞ ꯑꯣꯏꯕ ꯔꯣꯜ ꯂꯧꯕꯁꯨ ꯅꯠꯇ꯭ꯔꯦ꯫ ꯑꯗꯨꯅ ꯃꯁꯤꯗꯤ ꯃꯩꯇꯩꯒ ꯃꯣꯏꯒ ꯑꯣꯟꯁꯤꯟꯅꯕꯒꯤ ꯐꯤꯕꯝꯗ ꯁꯨꯝ ꯂꯥꯛꯇꯥꯔꯒꯗꯤ ꯄꯣꯠꯇꯨ, ꯁꯤꯆꯨꯋꯦꯁꯟꯗꯨ ꯍꯦꯟꯅ ꯅꯥꯇꯩ ꯆꯥꯔꯛꯑꯣꯏ, ꯇꯝꯊꯤꯔꯛꯀꯅꯤ꯫ ꯂꯩꯅꯤ꯫ ꯑꯗꯨꯅ ꯀꯔꯤꯒꯨꯝꯕ ꯑꯥꯎꯠ ꯑꯣꯐ ꯀꯟꯇ꯭ꯔꯣꯜ ꯆꯠꯈꯤꯕ ꯇꯥꯔꯒꯗꯤ ꯁꯤꯚꯤꯜ ꯋꯥꯔ ꯍꯥꯏꯗꯣ ꯌꯥꯝꯅ ꯆꯥꯎꯅ ꯃꯗꯨ ꯊꯣꯔꯛꯄ ꯌꯥꯏ꯫ ꯑꯗꯨꯅ ꯌꯥꯝ unwanted consequences, series of unwanted consequences develop ꯇꯧꯔꯛꯄ ꯌꯥꯏ꯫ ꯃꯁꯤ ꯈꯔ ꯑꯩꯈꯣꯏ ꯁꯦꯔꯤꯌꯁꯂꯤ ꯂꯧꯕ ꯆꯨꯝꯃꯤ꯫ ꯒꯚꯔꯟꯃꯦꯟꯠꯅꯁꯨ ꯃꯁꯤ ꯌꯥꯝ ꯃꯨꯟꯅ ꯈꯟꯊꯕꯤꯕ ꯆꯨꯝꯃꯦꯅ ꯈꯜꯂꯤ꯫ ꯑꯩ ꯑꯗꯨꯃꯥꯏꯅ ꯊꯝꯖꯒꯦ꯫ ꯌꯥꯝ ꯅꯨꯡꯉꯥꯏꯖꯔꯦ ꯑꯣꯖꯥ꯫ ꯑꯩꯈꯣꯏꯒꯤ ꯁ꯭ꯇꯦꯠ ꯑꯃꯗꯤ ꯏꯟꯗꯤꯌꯥ ꯒꯚꯔꯟꯃꯦꯟꯠꯅ ꯑꯩꯈꯣꯏꯒꯤ ꯃꯅꯤꯄꯨꯔꯗ ꯁꯦꯟꯇ꯭ꯔꯦꯜ ꯐꯣꯔꯁ ꯃꯌꯥꯝ ꯊꯥꯖꯤꯜꯂꯛꯑꯒꯁꯨ ꯃꯅꯤꯄꯨꯔꯒꯤ ꯏꯔꯥꯡ ꯑꯁꯤ ꯑꯩꯈꯣꯏꯒꯤ ꯁꯦꯀ꯭ꯌꯨꯔꯤꯇꯤ ꯐꯣꯔꯁꯁꯤꯡꯅ ꯂꯥꯛꯁꯤꯟꯕ ꯉꯝꯃꯣꯏ ꯍꯥꯏꯕꯁꯤꯅꯤ꯫ ꯑꯗꯨꯕꯨ ꯑꯣꯖꯥ, ꯃꯊꯪꯒꯤ ꯑꯩꯈꯣꯏꯒꯤ ꯀ꯭ꯋꯦꯁꯆꯟ ꯑꯁꯤꯗꯤ ꯑꯣꯖꯥ ꯑꯍꯥꯟꯕꯗ ꯂꯥꯛꯆꯒꯦ꯫ ꯑꯣꯖꯥ, ꯇꯁꯦꯡꯅ ꯍꯥꯏꯔꯒꯗꯤ ꯁꯦꯀ꯭ꯌꯨꯔꯤꯇꯤ ꯐꯣꯔꯁꯁꯤꯡꯅ ꯃꯅꯤꯄꯨꯔꯒꯤ ꯏꯔꯥꯡ ꯑꯁꯤꯒꯤ ꯋꯥꯔꯣꯏꯁꯤꯟ ꯑꯃ ꯄꯨꯔꯛꯄ ꯉꯝꯂꯣꯏ ꯍꯥꯏꯕꯁꯤ ꯑꯩꯈꯣꯏꯒꯤ ꯃꯅꯤꯄꯨꯔꯒꯤꯗ ꯂꯩꯔꯤꯕ ꯄꯣꯂꯤꯇꯤꯁꯤꯌꯥꯟꯁꯤꯡ ꯑꯃꯗꯤ ꯇꯣꯉꯥꯟ ꯇꯣꯉꯥꯟꯕ ꯂꯤꯗꯔꯁꯤꯡꯅꯁꯨ ꯐꯣꯡꯗꯣꯛꯈꯤꯕ ꯂꯩꯔꯦ꯫ ꯑꯗꯨꯕꯨ ꯏꯔꯥꯡ ꯑꯁꯤꯒꯤ ꯋꯥꯔꯣꯏꯁꯤꯟ ꯑꯃ ꯄꯨꯔꯛꯅꯕ ꯍꯣꯠꯅꯕꯗ ꯄꯣꯂꯤꯇꯤꯀꯦꯜ ꯗꯥꯏꯂꯣꯒ ꯇꯧꯕ ꯑꯃ ꯆꯪꯉꯤ ꯍꯥꯏꯕꯒꯤ ꯋꯥꯐꯝ ꯃꯤꯌꯥꯝꯅꯁꯨ ꯑꯗꯨꯝ ꯐꯣꯡꯗꯣꯛꯅꯔꯤ꯫ ꯃꯇꯥꯡ ꯑꯁꯤꯗ ꯑꯩꯈꯣꯏꯒꯤ ꯍꯧꯖꯤꯛ ꯍꯧꯖꯤꯛ ꯑꯣꯏꯔꯤꯕ ꯐꯤꯕꯝ ꯑꯁꯤꯗ ꯏꯟꯗꯤꯌꯥꯟ ꯑꯥꯔꯃꯤ ꯑꯃꯗꯤ ꯁꯦꯀ꯭ꯌꯨꯔꯤꯇꯤ ꯐꯣꯔꯁ ꯃꯌꯥꯝ ꯑꯃ ꯊꯥꯖꯤꯜꯂꯒ ꯍꯧꯖꯤꯛ ꯑꯣꯏꯔꯤꯕ ꯑꯩꯈꯣꯏꯒꯤ ꯃꯅꯤꯄꯨꯔꯒꯤ ꯄꯣꯠꯁꯤ ꯑꯩꯈꯣꯏꯒꯤ ꯅꯥꯀꯜ ꯑꯃꯔꯣꯝꯗ ꯅꯥꯊꯩꯗꯨꯅ ꯆꯠꯈꯤꯕꯒꯤ ꯃꯑꯣꯡ ꯑꯃ ꯂꯥꯛꯄꯁꯦ, ꯃꯁꯤꯒꯤ ꯃꯇꯥꯡꯁꯤꯗ ꯑꯣꯖꯥꯅ ꯀꯔꯤ ꯃꯣꯠ ꯐꯣꯡꯗꯣꯛꯅꯤꯡꯏ? ꯌꯥꯝ ꯆꯨꯝꯕ ꯋꯥꯐꯝ ꯃꯌꯥꯝ ꯑꯃ ꯑꯩꯈꯣꯏꯒꯤ ꯁꯤꯁꯦ ꯏꯀꯥꯏ ꯈꯨꯝꯅꯖꯔꯤꯕ ꯑꯍꯜ ꯑꯅꯤꯅ ꯊꯝꯕꯤꯈ꯭ꯔꯦꯀꯣ꯫ ꯑꯣꯖꯥ ꯑꯅꯤꯅ ꯊꯝꯕꯤꯕ ꯋꯥꯐꯝꯗꯨꯗ ꯍꯧꯖꯤꯛ ꯌꯥꯎꯔꯤꯁꯦ ꯑꯩꯈꯣꯏꯒꯤ ꯍꯧꯖꯤꯛ ꯀꯨꯃꯥꯔꯅ ꯍꯪꯕꯤꯔꯤꯕ ꯀꯩꯅꯣꯗꯣ, ꯑꯩꯈꯣꯏꯒꯤ ꯁꯦꯟꯇ꯭ꯔꯦꯜ ꯄꯦꯔꯥꯃꯤꯂꯤꯇꯔꯤ ꯐꯣꯔꯁꯦꯁ ꯃꯌꯥꯝ ꯑꯃ ꯑꯩꯈꯣꯏ ꯃꯅꯤꯄꯨꯔꯗ ꯗꯤꯄ꯭ꯂꯣꯏ ꯇꯧꯔꯦ꯫ ꯍꯥꯟꯅ ꯆꯥꯎꯔꯥꯛꯅ ꯍꯥꯟꯅ 80,000ꯒꯨꯝꯕ ꯂꯩꯈ꯭ꯔꯦ Central Paramilitary Forces, including Assam Rifles ꯌꯥꯎꯅ꯫ ꯑꯗꯨꯒꯤ ꯃꯊꯛꯇ ꯑꯃꯨꯛ ꯁ꯭ꯇꯦꯠꯀꯤ ꯐꯣꯔꯁꯀꯤ 50,000 ꯑꯃ ꯂꯩꯔꯦ꯫ ꯑꯗꯨꯒꯤ ꯃꯊꯛꯇ ꯍꯧꯖꯤꯛ 55,000ꯒꯨꯝꯕ, ꯍꯥꯏꯕꯗꯤ 50 ꯀꯝꯄꯦꯅꯤ, ꯑꯦꯔꯥꯎꯟ 120-20ꯒꯨꯝꯕ ꯁꯥꯔꯒꯗꯤ 55,000ꯒꯨꯝꯕ ꯑꯃ ꯂꯥꯛꯑꯅꯦꯕ꯫ ꯑꯣꯜ ꯇꯨꯒꯦꯗꯔ 1,85,000ꯒꯨꯝꯕꯒꯤ ꯃꯁꯤꯡ ꯑꯃ ꯗꯤꯄ꯭ꯂꯣꯏ ꯇꯧꯔꯦꯕ ꯍꯧꯖꯤꯛꯁꯦ꯫ ꯑꯗꯨꯗꯤ ꯑꯩꯈꯣꯏꯒꯤ ꯄꯣꯄꯨꯂꯦꯁꯟꯁꯦ 35 ꯂꯥꯛꯁ ꯑꯣꯏꯇꯥꯔꯒꯗꯤ, ꯑꯥꯔꯃꯤ ꯑꯃꯒ ꯑꯩꯈꯣꯏꯒꯤ ꯃꯤꯆꯝ 18ꯒ ꯁꯨꯃꯥꯏꯅ ꯃꯥꯅ ꯈꯜꯂꯛꯑꯦꯕ꯫ ꯑꯗꯩ 1:18 ꯁꯨꯃꯥꯏꯅ ꯂꯥꯛꯑꯦꯕ꯫ ꯁꯤ ꯃꯁꯤꯡꯁꯤꯗꯒꯤ ꯀꯌꯥꯝ ꯍꯦꯟꯅ ꯑꯃꯨꯛ ꯍꯥꯞꯆꯤꯜꯂꯀꯥꯟꯗꯗꯤ ꯄꯤꯁ ꯂꯥꯛꯀꯗꯣꯏꯅꯣꯕ, ꯅꯣꯔꯃꯦꯜꯁꯤ ꯂꯥꯛꯀꯗꯣꯏꯅꯣꯕ? ꯑꯗꯩ ꯑꯩꯈꯣꯏꯒꯤ ꯄꯤꯄꯜꯁꯤꯡꯁꯦ ꯉꯥꯛꯄ ꯉꯝꯗꯣꯔꯤꯒꯦꯕ? ꯁꯤꯗ ꯀꯣꯏꯁꯟ ꯑꯃ ꯁꯨꯃꯥꯏꯅ ꯊꯣꯔꯛꯏꯁꯤꯅꯦꯕ꯫ ꯉꯁꯥꯏꯒꯤ ꯁꯦꯟꯇ꯭ꯔꯦꯜ ꯄꯦꯔꯥꯃꯤꯂꯤꯇꯔꯤ ꯐꯣꯔꯁ ꯑꯣꯏꯒꯦꯔꯥ, ꯑꯥꯔꯃꯤ ꯃꯌꯥꯝ ꯗꯤꯄ꯭ꯂꯣꯏ ꯇꯧꯔꯒ ꯂꯥꯛꯄ ꯉꯁꯤ ꯐꯥꯎꯕꯗ ꯃꯅꯤꯄꯨꯔꯒꯤ ꯁꯣꯂꯨꯁꯟ ꯄꯨꯔꯛꯄ ꯉꯝꯃꯕ꯭ꯔꯥ ꯍꯥꯏꯕꯗꯤ ꯑꯩꯈꯣꯏꯅ ꯍꯪꯒꯠꯅ ꯌꯦꯡꯕ ꯌꯥꯏ꯫ 1960ꯗꯒꯤ, ꯑꯥꯔꯂꯤ 1960ꯗꯒꯤ ꯏꯟꯁꯔꯖꯦꯟꯁꯤꯒꯤ ꯏꯔꯥꯡ ꯃꯅꯤꯄꯨꯔꯗ ꯂꯥꯛꯈ꯭ꯔꯦ꯫ ꯃꯔꯝꯗꯤ ꯃꯁꯤ ꯄꯣꯂꯤꯇꯤꯀꯦꯜ ꯁꯣꯂꯨꯁꯟ ꯑꯃ ꯐꯖꯅ ꯄꯨꯔꯛꯅꯕ ꯍꯣꯠꯅꯕꯗ ꯃꯅꯤꯄꯨꯔꯁꯤ ꯗꯤꯄ꯭ꯔꯥꯏꯞ ꯇꯧꯕꯤꯔꯝꯕ, then discriminate ꯇꯧꯕ, ꯑꯩꯈꯣꯏꯒꯤ ꯍꯥꯟꯅ ꯂꯩꯖꯔꯝꯃꯤꯕ ꯄꯣꯂꯤꯇꯤꯀꯦꯜ ꯁ꯭ꯇꯦꯇꯁꯇꯨ ꯍꯟꯊꯍꯜꯂꯒ ꯊꯥꯔꯠ ꯀ꯭ꯂꯥꯁ ꯁꯤꯇꯤꯖꯟ ꯑꯃꯗꯧꯅ ꯄꯥꯔꯁꯤ ꯁ꯭ꯇꯦꯠꯇ ꯑꯩꯈꯣꯏꯁꯤ 1949ꯒꯤ 21st ꯁꯦꯞꯇꯦꯝꯕꯔꯗ ꯃꯗꯨꯒꯤ ꯑꯦꯒ꯭ꯔꯤꯃꯦꯟ ꯑꯃ, ꯑꯦꯅꯦꯛꯁꯦꯁꯟꯒꯤ ꯃꯔꯖꯔ ꯑꯦꯒ꯭ꯔꯤꯃꯦꯟ ꯁꯥꯏꯟ ꯇꯧꯔꯀꯥꯟꯗ, ꯃꯁꯤ ꯑꯩꯈꯣꯏꯅ ꯍꯥꯏꯕ ꯅꯠꯇꯦ, ꯑꯦꯅꯦꯛꯁꯦꯁꯟ ꯍꯥꯏꯕ ꯋꯥꯍꯩꯁꯦ 21st September 2000, ꯁꯣꯔꯤ, 1949ꯒꯤ ꯁꯥꯏꯟ ꯇꯧꯕꯒꯤ ꯑꯦꯒ꯭ꯔꯤꯃꯦꯟ ꯅꯣꯡꯉꯥꯟꯕꯗ 22ꯗ ꯑꯩꯈꯣꯏꯒꯤ ꯁꯤꯂꯣꯡ ꯇꯥꯏꯝꯁꯅ ꯑꯩꯈꯣꯏ ꯏꯟꯗꯤꯌꯥ ꯑꯦꯅꯦꯛꯁ ꯃꯅꯤꯄꯨꯔ ꯍꯥꯏꯅ ꯐꯣꯡꯉꯤꯅꯦ꯫ ꯑꯗꯨ ꯄꯦꯄꯔ ꯀꯇꯤꯡ ꯑꯩꯉꯣꯟꯗ ꯂꯩꯖꯔꯤꯕ, ꯍꯧꯖꯤꯛ ꯂꯩꯌꯦꯕ꯫ ꯁꯨꯃꯥꯏꯅ ꯇꯧꯅ ꯑꯦꯅꯦꯛꯁꯦꯁꯟ ꯇꯧꯕꯒꯤ ꯄꯣꯠ ꯑꯃ ꯂꯩꯔꯦ꯫ ꯑꯗꯨꯗꯒꯤ ꯁꯨꯝ ꯂꯥꯛꯑꯒ ꯉꯁꯥꯏ ꯑꯩꯅ ꯏꯟꯁꯔꯖꯦꯟꯁꯤꯒꯤ ꯄꯣꯂꯤꯇꯤꯀꯦꯜ ꯁꯣꯂꯨꯁꯟꯁꯤ ꯐꯖꯅ ꯃꯑꯣꯡ ꯇꯥꯅ ꯇꯦꯀꯜ ꯇꯧꯕꯒꯤ ꯋꯥꯐꯝꯗꯤ ꯆꯪꯁꯤꯟꯗꯗꯅ ꯃꯤꯂꯤꯇꯔꯤꯒꯤ ꯄꯋꯥꯔ ꯁꯤꯖꯤꯟꯅꯔꯒ ꯔꯦꯗ ꯍꯦꯟꯗꯦꯗꯇ ꯉꯁꯥꯏꯒꯤ ꯀꯩꯅꯣꯗꯨꯁꯨ ꯑꯩꯈꯣꯏꯅ ꯁꯤ ꯍꯥꯎꯁ ꯑꯦꯔꯦꯁ ꯇꯧꯔꯒ ꯁꯥꯏꯟ ꯇꯧꯍꯟꯈꯤ ꯍꯥꯏꯕꯒꯤ ꯀꯩꯅꯣꯁꯨ ꯂꯩꯔꯤ ꯃꯔꯖꯔ ꯑꯦꯒ꯭ꯔꯤꯃꯦꯟꯒꯤꯀꯣ꯫ ꯑꯗꯨꯒꯤ ꯃꯈꯥ ꯇꯥꯔꯛꯄꯗ ꯑꯗꯨꯝ ꯂꯥꯛꯄꯒꯤ ꯑꯗꯨꯒꯤ ꯁꯣꯂꯨꯁꯟ ꯑꯃ ꯐꯖꯅ ꯄꯤꯕ, ꯅꯠꯇ꯭ꯔꯒ ꯑꯩꯈꯣꯏꯒꯤ ꯐꯦꯗꯔꯦꯜ ꯁ꯭ꯇ꯭ꯔꯛꯆꯔ ꯑꯃꯗ ꯑꯩꯈꯣꯏꯒꯤ ꯔꯥꯏꯠ ꯃꯌꯥꯝꯁꯤ ꯐꯖꯅ ꯉꯥꯛꯄꯤꯔꯒ, ꯄ꯭ꯔꯣꯇꯦꯛ ꯇꯧꯕꯤꯔꯒ, ꯄ꯭ꯔꯣꯃꯣꯠ ꯇꯧꯕꯤꯔꯒ, ꯑꯩꯈꯣꯏ ꯆꯞ ꯃꯥꯟꯅꯕ ꯁꯤꯇꯤꯖꯟ ꯑꯃ, ꯏꯟꯗꯤꯌꯥꯒꯤ ꯁꯤꯇꯤꯖꯟ ꯑꯃ ꯑꯣꯏꯅ ꯂꯩꯕꯒꯤ ꯅꯨꯡꯉꯥꯏꯕꯒꯤ ꯃꯑꯣꯡꯗꯨꯗ ꯊꯝꯕꯤꯔꯛꯇꯕꯒꯤ ꯆꯩꯅꯥ ꯃꯌꯥꯝꯗꯨꯒꯤ ꯄꯣꯂꯤꯇꯤꯀꯦꯜ ꯃꯨꯚꯃꯦꯟ ꯃꯌꯥꯝ ꯑꯃ ꯂꯥꯛꯄꯗ ꯏꯟꯁꯔꯖꯦꯟꯁꯤꯒꯤ ꯈꯨꯠꯂꯥꯏ ꯄꯥꯏꯕ ꯃꯌꯥꯝ ꯂꯥꯛꯈ꯭ꯔꯦ 1960ꯗꯒꯤꯗꯤ꯫ ꯑꯗꯨ ꯂꯥꯛꯄꯗꯒꯤ ꯁꯤꯒꯤ ꯃꯇꯥꯡꯁꯦ ꯂꯥꯛꯑꯀꯥꯟꯗ ꯉꯁꯥꯏ ꯍꯪꯕꯤꯔꯤꯕ ꯀꯣꯏꯁꯟꯗꯨꯗ ꯃꯤꯂꯤꯇꯔꯤꯒꯤ ꯄꯋꯥꯔꯅ ꯃꯗꯨ ꯅꯝꯊꯅꯤ ꯍꯥꯏ ꯇꯥꯔꯗꯤ ꯍꯧꯖꯤꯛ ꯉꯝꯃꯕ꯭ꯔꯥ? ꯑꯁꯨꯛ ꯁꯥꯡꯕ ꯃꯇꯝꯁꯦ ꯁꯨꯝ ꯁꯨꯝ ꯍꯦꯟꯒꯠꯂꯛꯑꯦ ꯃꯁꯤꯡ ꯌꯥꯝꯕꯗꯤ, not only in the valley area but also the hill areas꯫ ꯑꯩꯈꯣꯏꯒꯤ ꯀꯨꯀꯤꯒꯤ ꯈꯪꯗꯦ, ꯂꯥꯜꯍꯧꯕ ꯃꯁꯤꯡ ꯑꯗꯨꯝ ꯍꯦꯟꯒꯠꯂꯛꯏ, ꯑꯗꯒꯤ ꯅꯥꯒꯥꯒꯤ ꯈꯪꯗꯦ, ꯃꯁꯤꯡ ꯑꯗꯨꯝ ꯍꯦꯟꯒꯠꯂꯛꯏ, ꯑꯥꯔꯝ ꯈꯨꯠꯂꯥꯏ ꯄꯥꯏꯔꯒ ꯁ꯭ꯇ꯭ꯔꯒꯜ ꯇꯧ ꯑꯗꯨꯝ ꯍꯦꯟꯒꯠꯂꯛꯑꯦꯕ꯫ ꯑꯗꯨꯅ ꯇꯥꯛꯄꯗꯤ ꯃꯤꯂꯤꯇꯔꯤꯒꯤ ꯁꯣꯜꯕ ꯇꯧꯕ ꯌꯥꯔꯣꯏ ꯍꯥꯏꯕꯁꯦ ꯑꯈꯪ ꯃꯌꯥꯝ, ꯏꯟꯇꯦꯂꯦꯛꯆꯨꯋꯦꯜ ꯃꯌꯥꯝ ꯍꯥꯏꯕ ꯃꯌꯥꯝ ꯑꯃꯅ ꯍꯥꯏꯔꯛꯑꯕꯅꯦꯕ ꯃꯁꯤ ꯋꯥꯁꯦ꯫ ꯑꯗꯨ ꯐꯖꯅ ꯃꯁꯤ ꯐꯝꯃꯤꯟꯅꯔꯒ ꯋꯥꯔꯤ ꯁꯥꯁꯤ ꯍꯥꯏꯕꯗꯒꯤ under the initiative of the Government of Manipur, ꯍꯧꯖꯤꯛ ꯃꯤꯅꯤꯁꯇ꯭ꯔꯤ ꯑꯣꯐ ꯍꯣꯝ ꯑꯦꯐꯤꯌꯔꯁꯀ ꯑꯗꯒꯤ ꯑꯩꯈꯣꯏꯒꯤ UNLFꯀꯤ ꯄꯥꯝꯕꯩꯒꯤ ꯒ꯭ꯔꯨꯞꯁꯤꯒ ꯋꯥꯔꯤ ꯁꯥꯟꯅꯔ ꯄꯤꯁ ꯇꯧꯕ ꯄ꯭ꯔꯣꯁꯦꯁ ꯑꯃ ꯁꯨꯃꯥꯏꯅ ꯂꯥꯛꯏꯗꯅ꯫ ꯁꯤ ꯂꯥꯛꯄ ꯃꯇꯝꯗ ꯑꯩꯈꯣꯏꯒꯤ ꯂꯦꯝꯍꯧꯔꯤꯕꯁꯤꯡꯁꯤꯁꯨ ꯐꯖꯅ ꯋꯥꯔꯤ ꯁꯥꯟꯅꯔꯒ ꯂꯥꯛꯑꯒ ꯄꯨꯔꯛꯄꯒ ꯅꯣꯔꯃꯦꯜꯁꯤ ꯑꯃꯗꯤ ꯑꯩꯈꯣꯏꯒꯤ ꯄꯣꯂꯤꯇꯤꯀꯦꯜꯒꯤ ꯐꯤꯗꯥ ꯑꯃ ꯆꯞ ꯆꯥꯅ ꯄꯤ ꯇꯥꯔꯒꯗꯤ ꯂꯣꯏ ꯌꯥꯔꯛꯀꯅꯦꯕ ꯃꯌꯥꯝꯁꯦ꯫ ꯑꯗꯨ ꯅꯠꯇꯗꯅ ꯅꯝꯐꯨ ꯇꯧꯔꯒ ꯁꯤꯐꯥꯏ ꯃꯌꯥꯝ ꯊꯥꯖꯤꯜꯂꯒ ꯂꯥꯛꯀꯅꯤ ꯇꯧꯒꯅꯤ ꯑꯩꯈꯣꯏꯅ ꯍꯥꯏ ꯇꯥꯔꯒꯗꯤ ꯍꯥꯟꯅꯒꯤ ꯂꯩꯔꯤꯕ ꯑꯁꯨꯛ ꯌꯥꯝꯕ ꯁꯤꯐꯥꯏ ꯃꯌꯥꯝꯁꯤ ꯀꯩꯗꯧꯔꯒ ꯂꯩꯔꯤ? ꯑꯩꯈꯣꯏ ꯌꯦꯡꯉꯒ ꯑꯗꯨꯝ ꯂꯩ꯫ ꯌꯦꯡꯅꯕ ꯊꯥꯔꯛꯇꯣꯏꯗꯤ ꯊꯥꯔꯛꯄꯤꯔꯅꯨ, ꯑꯩꯈꯣꯏ ꯍꯣꯜꯁꯤ ꯇꯤꯀꯦꯠ ꯆꯟꯗ꯭ꯔꯦ, ꯑꯣꯗꯤꯌꯦꯟꯁ ꯐꯝꯐꯝ ꯂꯩꯇ꯭ꯔꯦ ꯍꯥꯏꯕꯅꯦꯕ ꯑꯩꯈꯣꯏ ꯃꯤꯌꯥꯝꯅ ꯍꯥꯏꯁꯦ꯫ ꯑꯗꯨꯒ ꯂꯣꯏꯅꯅ ꯌꯦꯡꯕ ꯈꯛꯇ ꯅꯠꯇꯦ, ꯃꯈꯣꯏꯗ ꯃꯇꯦꯡ ꯄꯥꯡꯖꯟꯕ ꯄꯔꯁꯅꯦꯂꯤꯇꯤ ꯈꯔ ꯂꯩꯕ, ꯉꯁꯥꯏ ꯑꯣꯖꯥꯁꯤꯡꯅ ꯊꯝꯕꯤꯈ꯭ꯔꯦ, ꯃꯃꯥꯡꯒꯤ ꯑꯣꯖꯥ ꯑꯅꯤꯅ ꯊꯝꯕꯤꯔꯤꯕ ꯄꯣꯠꯇꯨꯗ ꯌꯥꯝ ꯆꯨꯝꯕ ꯄꯣꯠꯅꯦꯕ ꯑꯩꯈꯣꯏ ꯂꯥꯛꯏꯁꯦ꯫ ꯀꯩꯒꯤ ꯑꯩꯈꯣꯏ ꯃꯤ ꯉꯥꯛꯇꯅꯤ, ꯀꯩꯗꯧꯕꯒꯤ ꯋꯥꯔꯤ ꯁꯥꯟꯅꯔꯒ, ꯋꯥꯔꯤ ꯁꯥꯟꯅꯅꯕꯒꯤ ꯏꯅꯤꯁꯤꯌꯦꯇꯤꯞ ꯑꯝꯇ ꯉꯁꯤ ꯐꯥꯎꯕ ꯒꯣꯔꯃꯦꯟ ꯑꯣꯐ ꯏꯟꯗꯤꯌꯥꯅ ꯂꯧꯈꯠꯈꯤꯕ ꯂꯩꯕ꯭ꯔꯥ? ꯁꯤ ꯀꯣꯏꯁꯟ ꯍꯪꯕ ꯌꯥꯏ꯫ ꯍꯦꯛ ꯂꯥꯟ ꯀꯃꯥꯟꯗꯣꯁꯤꯡꯒꯤ ꯍꯥꯏꯅꯕ ꯑꯃ ꯂꯩ, ꯃꯣꯏꯒꯤ ꯈ꯭ꯋꯥꯏ ꯆꯥꯎꯕ ꯃꯤꯁꯟꯒꯤ ꯀꯩꯅꯣꯁꯦ, ꯇꯤꯝꯁꯦ 40ꯗꯒꯤ ꯃꯤ ꯃꯁꯤꯡ 40ꯗꯒꯤ ꯍꯦꯟꯗꯦꯕ꯫ ꯑꯗꯨꯅ ꯕꯤꯟ ꯂꯥꯗꯦꯟ ꯐꯥꯅꯕ ꯍꯣꯠꯅꯕꯗ ꯇꯧꯈꯤꯕ, ꯁꯤꯖꯤꯟꯅꯈꯤꯕ ꯌꯥꯝ ꯆꯥꯎꯕ ꯃꯤꯁꯟꯅꯤ ꯀꯥꯏꯅ, ꯌꯥꯝ ꯐꯖꯕ ꯃꯤꯁꯟꯅꯤ, ꯃꯣꯏ ꯄꯨꯡ ꯑꯁꯨꯛꯇ ꯂꯣꯏꯗꯧꯅꯤ ꯀꯥꯏꯅ ꯁꯨꯃꯥꯏꯅ ꯂꯩꯔꯤꯅꯤ꯫ ꯑꯗꯣ ꯑꯁꯨꯛ ꯌꯥꯝꯃꯕ 1,55,000 ꯁꯨꯔꯛꯀꯗꯧꯕ ꯂꯥꯟꯃꯤ ꯃꯌꯥꯝꯁꯦ ꯑꯃꯨꯛ ꯍꯦꯟꯅ ꯑꯃꯨꯛꯁꯨ ꯃꯈꯥ ꯇꯥꯅ ꯑꯃꯨꯛ ꯊꯥꯖꯅꯕꯅ ꯍꯣꯠꯅꯔꯛꯄꯁꯤ ꯇꯣꯉꯥꯟꯕ ꯋꯥꯈꯜꯂꯣꯟ ꯑꯃ ꯌꯥꯎꯅ ꯊꯥꯖꯤꯜꯂꯛꯄ ꯃꯥꯜꯂꯤ꯫ ꯑꯗꯨ ꯃꯗꯨ ꯊꯥꯖꯤꯟꯕꯤꯔꯛꯀꯅꯨ꯫ ꯍꯥꯟꯅ ꯂꯩꯔꯤꯕꯁꯤꯡꯁꯤꯅ ꯐꯖꯅ ꯑꯩꯈꯣꯏꯒꯤ ꯃꯊꯧ ꯇꯧꯍꯜꯂꯒ ꯅꯥꯀꯜ ꯑꯅꯤꯒꯤ ꯌꯦꯡꯉꯒ ꯃꯁꯤꯗ ꯍꯥꯟꯅ ꯈꯨꯠ ꯊꯥꯔꯛꯏꯕ, ꯑꯦꯇꯦꯛ ꯇꯧꯔꯒ ꯂꯥꯛꯏꯕ ꯀꯥꯡꯕꯨꯁꯤꯡꯁꯤꯒꯤꯗ ꯔꯤꯇꯥꯂꯤꯌꯦꯠ ꯇꯧꯕ, ꯃꯈꯣꯏꯗ ꯗꯤꯐꯦꯟꯁ ꯇꯧꯕꯒꯤ ꯋꯥꯐꯝ ꯃꯌꯥꯝꯁꯤ ꯂꯣꯏ ꯇꯣꯛꯑꯒ ꯃꯣꯏ ꯇꯥꯟꯅꯔꯒ ꯐꯥꯒꯠꯄ ꯈꯣꯠꯀꯠꯄ ꯃꯌꯥꯝꯁꯤ ꯇꯧꯗꯕꯤꯗ ꯑꯗꯨꯝ ꯌꯦꯡ ꯂꯩꯍꯜꯂꯒ ꯑꯗꯨꯝ ꯁꯤꯐꯥꯏꯗ ꯃꯊꯪ ꯃꯊꯪ ꯁꯨꯝ ꯁꯦꯟꯇ꯭ꯔꯦꯜ ꯄꯦꯔꯥꯃꯤꯂꯤꯇꯔꯤ ꯐꯣꯔꯁ ꯑꯗꯨꯒ ꯁꯦꯟꯇ꯭ꯔꯦꯜ ꯁꯦꯀ꯭ꯌꯨꯔꯤꯇꯤ ꯐꯣꯔꯁꯁꯤ ꯑꯗꯨꯝ ꯊꯥꯖꯤꯜꯂꯛꯑꯒ ꯑꯩꯈꯣꯏ ꯏꯔꯥꯡꯁꯦ ꯂꯣꯏꯁꯤꯟꯕ ꯉꯝꯒꯅꯤ ꯍꯥꯏꯕꯒꯤ ꯑꯣꯟꯅ ꯇꯩꯅꯕ ꯀꯩꯅꯣ ꯑꯃꯗ, ꯑꯦꯄ꯭ꯔꯣꯆ ꯑꯃꯗ ꯁꯨꯝ ꯁꯦꯟꯇ꯭ꯔꯦꯜ ꯒꯣꯔꯃꯦꯟꯅ ꯇꯧꯋꯦꯕ꯫ ꯃꯁꯤꯒꯤ ꯇꯧꯔꯤꯕ ꯃꯑꯣꯡꯁꯦ ꯃꯁꯤ ꯑꯩꯈꯣꯏꯒꯤ ꯃꯤꯌꯥꯝꯅ ꯌꯥꯗꯦ꯫ ꯑꯩꯈꯣꯏꯒꯤ ꯏꯃꯥ ꯏꯕꯦꯟ ꯃꯌꯥꯝ ꯑꯗꯨꯒ ꯂꯩꯔꯤꯕ ꯑꯩꯈꯣꯏꯒꯤ ꯁꯤꯚꯤꯜ ꯁꯣꯁꯥꯏꯇꯤ ꯂꯣꯏꯅꯅ ꯃꯤꯆꯝ ꯑꯩꯈꯣꯏꯅ ꯎꯔꯤꯕ, ꯈꯟꯖꯔꯤꯕ ꯋꯥꯐꯝꯗꯤ ꯀꯔꯤꯅꯣ ꯍꯥꯏ ꯀꯥꯟꯗ, ꯍꯥꯟꯅ ꯂꯩꯔꯤꯕꯁꯤꯡꯁꯤꯅ ꯊꯕꯛ ꯇꯧꯕꯒꯤ ꯃꯈꯣꯏꯒꯤ ꯊꯕꯛ ꯈꯨꯇꯧꯁꯤꯗ ꯑꯩꯈꯣꯏꯗ, ꯃꯈꯣꯏꯗ ꯕꯥꯏꯁ ꯂꯩꯕ, ꯑꯗꯨꯒ ꯑꯩꯈꯣꯏꯗ ꯃꯤꯆꯪ ꯃꯤꯈꯥꯏ ꯅꯥꯏꯕꯒꯤ ꯃꯑꯣꯡ ꯑꯃꯗ ꯌꯦꯡꯉꯒ ꯂꯩ꯫ ꯑꯗꯨꯅ ꯅꯥꯀꯜ ꯑꯅꯤꯃꯛꯇ ꯌꯦꯡꯉꯀꯥꯟꯗ ꯂꯥꯟ ꯀꯥꯞꯄꯛꯏꯕꯁꯤꯡ, ꯑꯗꯨꯒ ꯏꯂꯤꯒꯦꯂꯤ ꯑꯦꯛ ꯇꯧꯔꯛꯏꯕ ꯑꯦꯛꯇꯔ ꯃꯌꯥꯝ, ꯃꯌꯥꯝꯁꯦ ꯐꯖꯅ ꯈꯨꯠꯂꯥꯏ ꯂꯧꯈꯠꯂꯒ ꯇꯧꯒꯗꯕꯅꯤ, ꯃꯈꯣꯏꯗ ꯑꯦꯛꯁꯟ ꯂꯧꯒꯗꯕꯅꯤ ꯍꯥꯏꯕꯅꯦꯕ꯫ ꯑꯗꯨꯅ ꯃꯤꯂꯤꯇꯔꯤꯒꯤ ꯄꯥꯝꯕꯩ ꯈꯛꯇꯅ ꯑꯩꯈꯣꯏꯅ ꯏꯔꯥꯡꯁꯤ ꯅꯝꯊꯒꯅꯤ ꯍꯥꯏꯕꯒꯤ ꯋꯥꯈꯜꯂꯣꯟꯗ ꯂꯥꯛꯑꯒ ꯁꯨꯝꯅꯝ ꯁꯥꯁꯟ ꯇꯧꯔꯒ ꯁꯨꯝꯅꯝꯗ ꯑꯩꯈꯣꯏ ꯂꯩꯉꯥꯛꯁꯤꯅ ꯉꯝꯃꯤ ꯍꯥꯏꯕꯒꯤ ꯃꯇꯥꯒꯨꯝꯅ ꯇꯧꯔꯛꯄꯗ ꯂꯥꯛꯄ ꯑꯩꯈꯣꯏꯒꯤ Movement Against the Deployment of CSF ꯍꯥꯏꯅ ꯑꯩꯈꯣꯏ ꯉꯁꯤ ꯇꯣꯄꯤꯛꯁꯤꯗ ꯈꯟꯅꯔꯛꯏꯁꯦ, ꯃꯁꯤꯒꯤ ꯀꯩꯅꯣꯁꯦ, ꯋꯥꯈꯜꯂꯣꯟꯁꯦ ꯏꯟꯚꯣꯜꯕ ꯇꯧꯔꯛꯑꯦꯕ, ꯑꯩꯈꯣꯏꯗ ꯐꯥꯎꯍꯜꯂꯛꯑꯦꯕ꯫ ꯑꯗꯨꯅ ꯑꯩꯈꯣꯏ ꯃꯤꯌꯥꯝꯅ ꯐꯥꯎꯋꯦꯕ, ꯃꯁꯤ ꯀꯔꯤꯅꯣ ꯇꯧꯔꯛꯏꯕ ꯃꯑꯣꯡꯁꯦ꯫ ꯑꯗꯨꯒ ꯑꯗꯨꯝ ꯌꯦꯡꯉ ꯌꯦꯡꯉꯒ ꯑꯗꯨꯝ ꯂꯩꯔꯒ ꯑꯍꯦꯟꯕ ꯁꯨꯝ ꯊꯥꯖꯤꯜꯂꯒ ꯇꯧꯔꯤꯕ ꯃꯑꯣꯡꯁꯤ ꯌꯥꯗꯦ ꯍꯥꯏꯕꯗꯨꯅꯤ꯫ ꯑꯗꯨꯅ ꯍꯧꯖꯤꯛꯀꯤ ꯋꯥꯍꯪꯗꯨꯗ, ꯀꯨꯃꯥꯔꯒꯤ ꯋꯥꯍꯪꯗꯨꯗ ꯂꯥꯛꯆꯔꯀꯥꯟꯗ, ꯑꯩꯈꯣꯏꯒꯤ ꯂꯩꯔꯤꯕ ꯄꯦꯔꯥꯃꯤꯂꯤꯇꯔꯤ ꯐꯣꯔꯁꯦꯁꯁꯤꯡ ꯑꯗꯨꯒ ꯑꯩꯈꯣꯏꯒꯤ ꯂꯩꯔꯤꯕ ꯁꯤ ꯑꯁꯥꯝ ꯔꯥꯏꯐꯜ ꯅꯠꯇ꯭ꯔꯒ ꯑꯩꯈꯣꯏꯒꯤ ꯂꯩꯔꯤꯕ ꯃꯅꯤꯄꯨꯔ ꯄꯨꯂꯤꯁꯁꯤꯡꯁꯦ, ꯁꯤꯒꯤ ꯌꯥꯝ ꯀꯣꯑꯣꯔꯗꯤꯅꯦꯠ ꯑꯣꯏꯕ ꯏꯐꯔꯠ ꯑꯃꯈꯛ ꯄꯨꯟꯅ ꯆꯪꯃꯤꯟꯅꯔꯀꯥꯟꯗ ꯁꯦꯟꯇ꯭ꯔꯦꯜ ꯒꯣꯔꯃꯦꯟꯒꯤ ꯆꯞ ꯆꯥꯕ ꯋꯥꯟ ꯂꯤꯗꯔꯁꯤꯞ ꯑꯃꯒꯤ ꯃꯈꯥꯗ ꯐꯖꯅ ꯆꯪꯁꯤꯟꯃꯤꯟꯅꯕ꯫ ꯑꯗꯨꯕꯨ ꯂꯥꯏꯕꯛ ꯊꯤꯕ ꯑꯗꯨꯒꯤ ꯊꯕꯛꯁꯤ ꯇꯧꯒꯗꯕ ꯑꯩꯈꯣꯏꯒꯤ ꯁꯦꯟꯇ꯭ꯔꯦꯜ ꯒꯣꯔꯃꯦꯟꯅ ꯏꯟꯁꯇ꯭ꯔꯛꯁꯟ ꯄꯤꯔꯒ ꯁ꯭ꯇꯦꯠ ꯒꯣꯔꯃꯦꯟꯅ ꯃꯊꯧ ꯇꯧꯍꯟꯒꯗꯕꯗꯣ ꯁ꯭ꯇꯦꯠ ꯒꯣꯔꯃꯦꯟꯁꯤ ꯃꯊꯧ ꯇꯧꯍꯟꯗꯅ ꯊꯝꯕ, ꯑꯗꯨꯒ ꯁ꯭ꯇꯦꯠ ꯒꯣꯔꯃꯦꯟꯒꯤ ꯑꯩꯈꯣꯏꯒꯤ ꯂꯩꯔꯤꯕ ꯑꯦꯛꯖꯤꯀ꯭ꯌꯨꯇꯤꯚ ꯍꯦꯗ ꯑꯣꯏꯅ ꯂꯩꯔꯤꯕ ꯆꯤꯐ ꯃꯤꯅꯤꯁꯇꯔꯁꯦ ꯄꯣꯄꯨꯂꯔ ꯒꯣꯔꯃꯦꯟ ꯑꯃꯒꯤ ꯆꯤꯐ ꯃꯤꯅꯤꯁꯇꯔꯁꯤꯗ ꯂꯩꯔꯝꯃꯤ, ꯃꯉꯣꯟꯗ ꯄꯤꯔꯝꯃꯤꯕ ꯄꯋꯥꯔ ꯂꯣꯏꯅꯃꯛ ꯂꯧꯊꯣꯛꯑꯒ ꯁꯦꯀ꯭ꯌꯨꯔꯤꯇꯤ ꯑꯦꯗꯚꯥꯏꯖꯔ ꯑꯃ ꯊꯝꯖꯤꯜꯂꯒ ꯑꯩꯈꯣꯏ ꯃꯅꯤꯄꯨꯔꯗ ꯇꯧꯔꯤꯕ ꯃꯈꯜꯒꯤ ꯔꯨꯜꯁꯦ ꯃꯁꯤ ꯌꯥꯝꯅ ꯆꯥꯟꯅꯗ꯭ꯔꯕ, ꯑꯥꯎꯠꯗꯦꯇꯦꯠ ꯑꯣꯏꯔꯕ ꯑꯩꯈꯣꯏ ꯄ꯭ꯔꯤꯚꯦꯟꯇꯤꯞ ꯃꯤꯖꯔꯁꯤꯡ, ꯚꯥꯏꯂꯦꯟꯁꯀꯤ ꯄ꯭ꯔꯤꯚꯦꯟꯇꯤꯞ ꯃꯤꯖꯔꯁꯤꯡ, ꯑꯗꯨꯒ ꯂꯥꯟ ꯃꯈꯥ ꯇꯥꯅ ꯊꯣꯔꯛꯅꯕꯒꯤ, ꯊꯣꯛꯄꯗ ꯊꯤꯡꯅꯅꯕꯒꯤ, ꯑꯗꯨꯒ ꯂꯣꯏꯅꯅ ꯑꯩꯈꯣꯏꯗ ꯄꯤꯁ ꯑꯦꯟ ꯅꯣꯔꯃꯦꯜꯁꯤ ꯔꯦꯁꯇꯣꯔ ꯇꯧꯔꯛꯅꯕꯒꯤ, ꯍꯟꯖꯤꯜꯂꯛꯅꯕꯒꯤ ꯈꯣꯡꯊꯥꯡ ꯅꯠꯇꯦ ꯍꯥꯏꯅ ꯑꯩꯈꯣꯏ ꯃꯌꯥꯝꯅ ꯎꯏ꯫ ꯑꯗꯨꯅ ꯂꯝꯕꯤ ꯆꯨꯝꯅ ꯇꯧꯕ, ꯑꯗꯨꯒ ꯑꯩꯈꯣꯏꯒꯤ ꯊꯕꯛ ꯈꯨꯇꯧ ꯃꯌꯥꯝ, ꯍꯥꯏꯕꯗꯤ ꯑꯥꯔꯃꯤꯒꯤ ꯊꯕꯛ ꯈꯨꯇꯧ, ꯑꯗꯨꯒ ꯀꯩꯅꯣꯒꯤ ꯁꯦꯟꯇ꯭ꯔꯦꯜ ꯐꯣꯔꯁ ꯃꯌꯥꯝꯒꯤ, ꯏꯚꯟ ꯃꯅꯤꯄꯨꯔ ꯄꯨꯂꯤꯁꯀꯤ ꯑꯣꯏꯕ ꯋꯥꯐꯝꯗꯐꯥꯎ ꯑꯗꯨꯝ ꯂꯥꯛꯏꯅꯤ꯫ ꯅꯣꯠ ꯑꯣꯟꯂꯤ ꯑꯩꯈꯣꯏ ꯁꯦꯟꯇ꯭ꯔꯦꯜ ꯈꯛꯀꯤ ꯅꯠꯇꯅ ꯃꯅꯤꯄꯨꯔ ꯄꯨꯂꯤꯁꯅ ꯑꯃꯨꯛ ꯇꯧꯕ ꯌꯦꯡꯕ ꯌꯥꯏ꯫ ꯑꯩꯈꯣꯏꯒꯤ ꯆꯤꯡꯗꯅ ꯔꯦꯂꯤ ꯆꯠꯄ, ꯉꯔꯥꯡ ꯅꯍꯥꯟ ꯆꯠꯈꯤꯕ ꯑꯆꯧꯕ ꯃꯤ 10,000-20,000 ꯆꯠꯄꯗ ꯍꯥꯟꯅꯁꯨ 3 ꯃꯦꯗ ꯑꯗꯨꯅꯦꯕ ꯇꯧꯔꯤꯁꯦ꯫ ꯀꯔꯤꯃꯠꯇ ꯃꯈꯣꯏꯗ ꯗꯤꯁꯇꯔꯕꯦꯟꯁ ꯄꯤꯗꯕ, ꯑꯗꯨ ꯏꯟꯇꯔꯚꯦꯟꯁꯟ ꯇꯧꯗꯕ, ꯑꯗꯨꯒ ꯑꯩꯈꯣꯏꯒꯤ ꯃꯤ 2,000-2,000ꯐꯥꯎ ꯐꯥꯗꯕ ꯃꯤ 500-600ꯀꯤ ꯃꯤꯇꯤꯡ ꯑꯃ ꯇꯧꯕ, ꯈꯣꯡꯆꯠ ꯑꯃ ꯆꯠꯄ, ꯑꯗꯒꯤ ꯑꯩꯈꯣꯏꯒꯤ ꯑꯉꯥꯡ ꯃꯍꯩꯔꯣꯏ ꯈꯔ, CCꯒꯤ ꯃꯍꯩꯔꯣꯏ ꯈꯔ, TGꯒꯤ ꯃꯍꯩꯔꯣꯏ, ꯅꯨꯄꯤ ꯃꯆꯥꯗꯕꯨ ꯇꯥꯟꯅ ꯇꯥꯟꯅꯅ ꯑꯩꯈꯣꯏꯒꯤ ꯄꯨꯂꯤꯁꯁꯤꯡꯁꯤꯅ ꯇꯧꯔꯤꯕ ꯅꯦꯆꯔꯁꯦ, ꯁꯤ ꯁ꯭ꯇꯦꯠ ꯐꯣꯔꯁꯀꯤ ꯅꯦꯆꯔꯁꯦ, ꯁꯤꯁꯨ ꯌꯥꯝ ꯐꯖꯗꯕ, ꯂꯨꯖꯗꯕ ꯃꯑꯣꯡ ꯑꯃ ꯁꯨꯝ ꯂꯩꯔꯤꯕ, ꯑꯩꯈꯣꯏꯗ ꯎꯔꯤꯕ꯫ ꯑꯗꯨ ꯃꯁꯨꯝꯕ ꯋꯥꯈꯜꯁꯦ, ꯃꯁꯤ ꯊꯥꯗꯣꯛꯑꯀꯥꯟꯗ ꯑꯩꯈꯣꯏ ꯌꯥꯝ ꯆꯨꯝꯅ ꯔꯣꯗ ꯃꯦꯞ ꯑꯃ, ꯀꯃꯥꯏꯅ ꯇꯧꯔꯒ ꯑꯩꯈꯣꯏꯒꯤ ꯄꯤꯁ ꯑꯦꯟ ꯅꯣꯔꯃꯦꯜꯁꯤꯁꯦ ꯍꯟꯖꯤꯜꯂꯛꯀꯗꯒꯦ, ꯑꯗꯨꯒ ꯑꯩꯈꯣꯏ ꯃꯔꯥꯜ ꯂꯩꯕꯁꯤꯡ ꯑꯁꯦ ꯀꯃꯥꯏꯅ ꯆꯩꯔꯥꯛ ꯄꯤꯒꯗꯒꯦ ꯍꯥꯏꯕꯁꯦ ꯃꯁꯣꯝꯗ ꯑꯣꯏꯅ ꯐꯣꯀꯁ ꯊꯝꯃꯀꯥꯟꯗ, ꯃꯥꯏ ꯑꯣꯟꯁꯤꯜꯂꯀꯥꯟꯗ ꯄ꯭ꯂꯥꯟ ꯑꯃꯒꯤ ꯃꯈꯥꯗ ꯊꯕꯛ ꯐꯖꯅ ꯇꯧꯕꯒꯤ ꯇꯉꯥꯏ ꯐꯗꯕ ꯂꯩꯌꯦꯅ ꯑꯩ ꯁꯨꯃꯥꯏꯅ ꯊꯝꯖꯒꯦ꯫ ꯑꯣꯖꯥ, ꯑꯗꯨꯒ ꯑꯩꯈꯣꯏꯒꯤ ꯃꯊꯪꯒꯤ ꯀꯣꯏꯁꯟꯁꯤꯗꯤ ꯑꯩꯈꯣꯏ ꯑꯣꯖꯥ ꯔꯇꯟ ꯀꯨꯃꯥꯔꯗ ꯂꯥꯛꯆꯒꯦ꯫ ꯑꯩꯈꯣꯏꯒꯤ ꯑꯣꯖꯥ, ꯃꯃꯥꯡꯗꯁꯨ ꯑꯩꯈꯣꯏꯒꯤ ꯑꯗꯨꯝ ꯑꯩꯈꯣꯏꯒꯤ ꯖꯤꯔꯤꯕꯥꯝꯗ ꯑꯩꯈꯣꯏꯒꯤ ꯄꯤꯁ ꯀꯃꯤꯇꯤ ꯁꯦꯝꯗꯨꯅ ꯖꯤꯔꯤꯕꯥꯝꯗ ꯑꯩꯈꯣꯏꯒꯤ ꯃꯍꯧꯁꯥꯗꯒꯤ ꯑꯗꯨꯝ ꯇꯪꯗꯨ ꯂꯩꯇꯥꯕ ꯑꯩꯈꯣꯏ ꯁꯥꯟꯇꯤꯒꯤ ꯐꯤꯕꯝ ꯑꯃꯗ ꯑꯗꯨꯝ ꯃꯤꯌꯥꯝꯁꯤꯡ ꯑꯗꯨꯝ ꯃꯍꯧꯁꯥꯒꯨꯝ ꯑꯗꯨꯝ ꯂꯩꯔꯝꯕ꯫ ꯑꯗꯨꯕꯨ ꯏꯈꯪ ꯈꯪꯍꯧꯗꯅ ꯃꯤꯑꯣꯏ ꯑꯃ ꯑꯩꯈꯣꯏꯒꯤ ꯀꯨꯀꯤ ꯃꯤꯂꯤꯇꯦꯟꯁꯤꯡꯅ ꯆꯤꯡꯅꯕꯁꯤꯡꯅ ꯑꯩꯈꯣꯏꯒꯤ ꯍꯥꯠꯈꯤꯕꯒꯤ ꯊꯧꯗꯣꯛꯇꯒꯤ ꯑꯩꯈꯣꯏꯒꯤ ꯖꯤꯔꯤꯕꯥꯝꯗ ꯈꯪꯍꯧꯗꯕ ꯑꯩꯈꯣꯏꯒꯤ ꯏꯔꯥꯡ ꯑꯃ ꯊꯣꯛꯂꯛꯇꯨꯅ ꯑꯩꯈꯣꯏꯒꯤ ꯖꯤꯔꯤꯕꯥꯝꯒꯤ ꯖꯒꯥ ꯖꯒꯥꯗ ꯂꯩꯔꯤꯕ ꯃꯩꯇꯩꯁꯤꯡꯒꯤ ꯑꯩꯈꯣꯏꯒꯤ ꯌꯨꯝ ꯃꯩ ꯊꯥꯔꯛꯄ, ꯑꯗꯒꯤ ꯃꯗꯨꯗ ꯅꯠꯇꯅ ꯉꯔꯥꯡ ꯉꯔꯥꯡ ꯐꯥꯎꯗ ꯑꯩꯈꯣꯏꯒꯤ ꯌꯨꯝ ꯀꯌꯥ ꯑꯩꯈꯣꯏꯒꯤ ꯕꯣꯝ ꯂꯪꯁꯤꯟꯗꯨꯅ ꯊꯨꯒꯥꯏꯕꯒꯤ ꯊꯕꯛ ꯆꯠꯊꯔꯛꯄ꯫ ꯑꯗꯨꯕꯨ ꯑꯣꯖꯥ, ꯑꯩꯅ ꯂꯥꯛꯆꯅꯤꯡꯉꯤꯕ ꯋꯥꯐꯝꯗꯤ ꯖꯤꯔꯤꯕꯥꯝꯗ ꯁꯦꯟꯇ꯭ꯔꯦꯜ ꯐꯣꯔꯁꯁꯤꯡ ꯂꯩ ꯂꯩꯅ ꯃꯐꯝ ꯑꯗꯨꯗ ꯑꯗꯨꯃꯥꯏꯅ ꯇꯧꯔꯛꯄ ꯄꯣꯠ ꯑꯁꯤꯅ ꯑꯩꯈꯣꯏꯒꯤ ꯖꯤꯔꯤꯕꯥꯝꯒꯤ ꯃꯤꯌꯥꯝꯅ ꯁꯦꯟꯇ꯭ꯔꯦꯜ ꯐꯣꯔꯁꯁꯤꯡꯁꯤ ꯊꯥꯖꯕ ꯉꯝꯗ꯭ꯔꯦ ꯍꯥꯏꯗꯨꯅ ꯑꯩꯈꯣꯏ ꯉꯔꯥꯡ ꯑꯆꯧꯕ ꯔꯦꯂꯤ ꯑꯃ ꯆꯠꯈꯤꯕꯁꯦ, ꯃꯁꯤ ꯑꯩꯈꯣꯏꯅ ꯀꯃꯥꯏꯅ ꯌꯦꯡꯕ ꯌꯥꯕꯒꯦ? ꯑꯗꯨꯒ ꯍꯧꯖꯤꯛ ꯍꯧꯖꯤꯛ ꯂꯩꯔꯤꯕ ꯁꯦꯟꯇ꯭ꯔꯦꯜ ꯐꯣꯔꯁꯁꯤꯡ ꯑꯁꯤꯅ ꯑꯩꯈꯣꯏꯒꯤ ꯃꯅꯤꯄꯨꯔꯒꯤ ꯏꯔꯥꯡꯁꯤ ꯂꯥꯛꯁꯤꯟꯒꯦ ꯍꯥꯏꯔꯕ ꯇꯥꯔꯒꯗꯤ ꯖꯤꯔꯤꯕꯥꯝꯗ ꯊꯣꯛꯏꯕ ꯏꯔꯥꯡꯁꯤ ꯊꯣꯛꯑꯝꯃꯣꯏ ꯍꯥꯏꯅ ꯈꯟꯕꯤꯕ꯭ꯔꯥ? ꯃꯁꯤꯒꯤ ꯃꯇꯥꯡꯗ ꯑꯣꯖꯥꯒꯤ ꯃꯣꯠ ꯀꯔꯤ ꯊꯝꯕꯤ? ꯆꯨꯝꯃꯦ꯫ ꯁꯦꯟꯇ꯭ꯔꯦꯜ ꯐꯣꯔꯁꯁꯤꯅ ꯐꯖꯅ ꯊꯕꯛ ꯆꯨꯝꯅ ꯇꯧꯔꯝ ꯇꯥꯔꯒꯗꯤ ꯖꯤꯔꯤꯕꯥꯝꯒꯤ ꯏꯔꯥꯡꯁꯦ ꯊꯣꯛꯑꯝꯃꯣꯏ꯫ ꯖꯤꯔꯤꯕꯥꯝꯁꯤ ꯁ꯭ꯇꯦꯠꯀꯤ ꯁꯦꯀ꯭ꯌꯨꯔꯤꯇꯤꯒꯤ ꯐꯣꯔꯁꯁꯨ ꯂꯩꯔꯤꯕꯅꯤ꯫ ꯑꯗꯣ ꯂꯩꯔꯤꯕꯁꯦ ꯑꯩ ꯃꯃꯥꯡꯗꯁꯨ ꯀꯗꯥꯏꯗꯅꯣ ꯑꯃ ꯃꯐꯝꯗ ꯍꯥꯏꯖꯈ꯭ꯔꯦ꯫ ꯃꯁꯤ ꯊꯥꯡꯉꯩ ꯁꯦꯡꯅ ꯑꯩꯈꯣꯏꯁꯤ ꯌꯥꯝꯅ ꯅꯣꯔꯃꯦꯜ ꯍꯥꯏꯒꯗ꯭ꯔꯥ, ꯄꯤꯁꯇ ꯂꯩꯔꯤꯉꯩ ꯃꯇꯝꯗꯨꯗꯗꯤ ꯖꯤꯔꯤꯁꯤ ꯕꯣꯔꯗꯔ ꯁ꯭ꯇꯦꯠꯀ ꯑꯣꯏꯕꯅꯦ꯫ ꯖꯤꯔꯤꯒꯤ ꯁꯦꯀ꯭ꯌꯨꯔꯤꯇꯤ ꯄ꯭ꯔꯣꯕ꯭ꯂꯦꯝꯁꯤ ꯏꯍꯣ ꯍꯣꯕ, ꯀꯔꯤꯝ ꯐꯥꯎꯕ ꯏꯟꯊꯤꯖꯅ ꯇꯧꯗꯕ ꯃꯐꯝ ꯑꯣꯏꯅ ꯇꯧꯋꯦꯕ꯫ ꯃꯁꯤꯗ ꯄꯣꯁꯇꯤꯡ ꯇꯥꯕ ꯄꯨꯂꯤꯁ ꯈꯪꯗꯦ, ꯁꯤꯐꯥꯏ ꯈꯪꯗꯦ, ꯁꯣꯝ ꯃꯅꯤꯄꯨꯔꯒꯤ ꯁꯦꯀ꯭ꯌꯨꯔꯤꯇꯤ ꯐꯣꯔꯁꯁꯤꯡꯁꯨ ꯈꯨꯗꯣꯡꯆꯥꯕ ꯂꯧꯗꯨꯅ ꯑꯗꯨꯝ ꯂꯂꯣꯟ ꯏꯇꯤꯛꯀꯤ ꯇꯧꯗꯨꯅ, ꯃꯥꯅ ꯕꯣꯔꯗꯔ ꯑꯦꯔꯤꯌꯥꯅꯤꯅ ꯖꯤꯔꯤꯁꯤ ꯃꯤ ꯑꯌꯥꯝꯕ ꯆꯠꯅꯤꯡꯗꯦ, ꯑꯗꯒꯤ ꯆꯠꯂꯨꯕ ꯃꯤ ꯈꯔꯗꯨꯅ ꯄꯩꯁꯥ ꯇꯥꯟꯅꯕ ꯑꯣꯏꯅ ꯇꯧꯋꯤ꯫ ꯑꯩꯗꯤ ꯌꯥꯝ ꯂꯥꯏꯅ ꯂꯧꯕ꯫ ꯑꯗꯨꯅ ꯁꯦꯀ꯭ꯌꯨꯔꯤꯇꯤꯒꯤ ꯁꯤꯁꯇꯦꯝꯁꯤ ꯖꯤꯔꯤꯁꯤ ꯍꯥꯟꯅꯗꯒꯤ ꯍꯧꯅ ꯐꯠꯇꯦꯕ, ꯕꯣꯔꯗꯔ ꯑꯦꯔꯤꯌꯥꯅꯤꯅ꯫ ꯑꯗꯨꯒꯤ ꯃꯊꯛꯇꯨꯗ ꯉꯁꯥꯏꯒꯤ ꯁꯦꯟꯇ꯭ꯔꯦꯜ ꯐꯣꯔꯁ ꯖꯤꯔꯤꯗ ꯂꯩꯔꯤꯁꯤꯡꯗꯨꯁꯨ ꯏꯟꯊꯤ ꯅꯨꯡꯉꯥꯏ ꯇꯧꯗꯦ꯫ ꯑꯗ ꯂꯥꯏꯕꯛ ꯊꯤꯕꯗꯒꯤ ꯊꯧꯗꯣꯛꯇꯨ ꯊꯣꯛꯑꯕ ꯃꯇꯨꯡꯗꯒꯤꯗꯤ ꯖꯤꯔꯤꯒꯤ ꯂꯩꯔꯤꯕ ꯁꯦꯀ꯭ꯌꯨꯔꯤꯇꯤ ꯐꯣꯔꯁꯁꯤ ꯄꯨꯡꯍꯣ ꯍꯣꯔꯦ ꯁꯤ ꯒꯣꯔꯃꯦꯟꯅ ꯈꯪꯉꯛꯑꯦꯕ꯫ ꯑꯗꯨꯅ ꯍꯥꯏꯔꯤꯕꯁꯤ ꯒꯣꯔꯃꯦꯟꯀꯤ ꯑꯆꯧꯕ ꯐꯦꯂꯔ ꯑꯃꯅꯤ꯫ ꯑꯗꯨꯒ ꯃꯣꯏꯅ ꯃꯇꯝ ꯆꯥꯅ ꯊꯕꯛꯇꯨ ꯇꯧꯔꯝꯃꯒꯗꯤ, ꯍꯣꯏ, ꯃꯤ ꯑꯃ ꯑꯅꯤ ꯂꯥꯏꯕꯛ ꯊꯤꯗꯨꯅ ꯁꯤꯈꯤꯕꯁꯨ, ꯑꯗꯨꯒ ꯀꯟꯇ꯭ꯔꯣꯜꯗꯤ ꯇꯧꯔꯝꯕ ꯌꯥꯏ꯫ ꯑꯗ ꯍꯧꯖꯤꯛ ꯉꯁꯥꯏꯁꯨ ꯍꯟꯅ ꯍꯟꯅ ꯑꯩꯈꯣꯏꯅ ꯅꯩꯅꯔꯤꯕ ꯋꯥꯐꯝꯁꯤꯅꯦꯕ, ꯁꯦꯟꯇ꯭ꯔꯦꯜ ꯐꯣꯔꯁꯁꯤꯡꯁꯤꯅ ꯇꯧꯔꯤꯕꯁꯦ ꯊꯥꯖꯅꯤꯡꯉꯥꯏ ꯏꯑꯣꯏ ꯑꯣꯏꯗꯕꯗꯣ, ꯍꯥꯏꯗꯤ ꯖꯤꯔꯤꯗ ꯌꯨꯝ ꯃꯌꯥꯝ ꯑꯃ ꯄꯥꯛꯇꯛꯅꯅ ꯃꯩ ꯊꯥꯕꯗ ꯃꯣꯏꯅ ꯌꯦꯡꯉ ꯌꯦꯡꯉꯒ ꯂꯩꯕꯗꯧꯅ ꯇꯧꯔꯦ꯫ ꯑꯗꯒꯤꯗꯤ ꯃꯗꯨ ꯐꯔꯦ ꯇꯧꯈ꯭ꯔꯦ, ꯑꯗꯨꯒꯤ ꯃꯇꯨꯡꯗ ꯅꯣꯡ ꯅꯤꯅꯤ ꯂꯩꯔꯒ ꯑꯃꯨꯛꯁꯨ ꯌꯨꯝ ꯑꯅꯤ ꯑꯍꯨꯝ ꯃꯩ ꯊꯥꯏ꯫ ꯃꯣꯏ ꯀꯩꯗꯧ ꯂꯩꯒꯦ? ꯑꯗꯨꯋꯥꯏꯗꯗꯤ ꯑꯦꯂꯥꯔꯠ ꯑꯣꯏꯕ ꯌꯥꯔꯦꯗꯅ꯫ ꯍꯥꯟꯅ ꯉꯁꯥꯏꯒꯤ ꯑꯍꯥꯟꯕꯗ ꯑꯩꯈꯣꯏꯅ ꯀꯩꯝꯇ ꯈꯪꯉꯝꯗꯕꯅꯤ, ꯖꯤꯔꯤꯁꯤ ꯈꯔ ꯄꯤꯁꯐꯨꯜ ꯑꯣꯏ ꯇꯧꯕꯗꯒꯤ ꯃꯤ ꯍꯥꯠꯂꯦ, ꯑꯗꯨꯗꯒꯤꯗꯤ ꯏꯔꯥꯡ ꯂꯥꯛꯑꯦ꯫ ꯏꯔꯥꯡ ꯂꯥꯛꯑꯕ ꯃꯇꯨꯡꯗꯒꯤꯗꯤ ꯌꯥꯝ ꯆꯦꯛꯁꯤꯟꯕ ꯌꯥꯔꯦꯕ꯫ ꯑꯗꯨꯒꯤ ꯃꯇꯝꯗꯨꯗꯁꯨ ꯃꯩ ꯑꯗꯨꯝ ꯊꯥꯏ, ꯉꯔꯥꯡ ꯅꯍꯥꯟꯁꯨ ꯑꯗꯨꯝ ꯕꯣꯝ ꯑꯗꯨꯝ ꯀꯥꯞꯄꯤ꯫ ꯑꯗꯨꯅ ꯇꯧꯔꯤꯕ ꯐꯤꯕꯝꯁꯤꯗ ꯂꯩꯔꯤꯕ ꯁꯦꯟꯇ꯭ꯔꯦꯜ ꯐꯣꯔꯁ ꯖꯤꯔꯤꯗ ꯂꯩꯔꯤꯕꯁꯤꯡꯁꯦ ꯊꯕꯛ ꯇꯧꯗ꯭ꯔꯦꯕ꯫ ꯑꯗꯨꯅ ꯖꯤꯔꯤꯗ ꯂꯩꯔꯤꯕ ꯃꯤꯆꯝ ꯃꯌꯥꯝꯗꯨꯅ ꯁꯦꯟꯇ꯭ꯔꯦꯜ ꯐꯣꯔꯁꯁꯤꯗ ꯊꯥꯖꯕ ꯉꯝꯃꯛꯇ꯭ꯔꯦ꯫ ꯑꯗꯨꯗꯒꯤꯅꯦꯕ ꯃꯣꯏꯅ ꯔꯦꯂꯤ ꯆꯠꯂꯤꯁꯦ꯫ ꯑꯗ ꯍꯥꯏꯔꯤꯕ ꯁꯦꯟꯇ꯭ꯔꯦꯜ ꯐꯣꯔꯁꯁꯤ ꯖꯤꯔꯤꯗꯗ ꯅꯠꯇꯦ, ꯍꯥꯟꯅ ꯃꯁꯤ ꯆꯨꯔꯥꯆꯥꯟꯄꯨꯔꯗ ꯑꯩꯈꯣꯏ ꯊꯦꯡꯅꯈ꯭ꯔꯕꯅꯤ, ꯇꯧꯈꯤꯗ꯭ꯔꯕꯅꯤ, ꯃꯣꯔꯦꯗ ꯇꯧꯈꯤꯗ꯭ꯔꯕꯅꯤ, ꯃꯐꯝ ꯄꯨꯝꯅꯃꯛꯇ ꯇꯧꯈꯤꯗ꯭ꯔꯕꯅꯤ꯫ ꯑꯗꯨꯅ ꯃꯣꯏꯅ ꯀꯜꯂꯤꯁꯤꯗꯤ ꯏꯝꯐꯥꯜ ꯃꯅꯨꯡ ꯁ꯭ꯋꯥꯏꯁꯤꯗ ꯂꯩꯔꯒ ꯉꯁꯥꯏ ꯅꯨꯄꯤ ꯑꯉꯥꯡ ꯐ꯭ꯔꯤꯁꯀꯤꯡ ꯇꯧꯕ, ꯆꯦꯛ ꯇꯧꯕ, ꯑꯗꯨꯗꯒꯤꯗꯤ ꯑꯩꯈꯣꯏ ꯀꯣꯝꯕꯤꯡ ꯑꯣꯄꯔꯦꯁꯟ ꯈꯔ ꯇꯧꯕ, ꯅꯍꯥꯔꯣꯜ ꯅꯣꯡꯃꯩ ꯄꯥꯏꯕꯁꯤꯡ ꯊꯤꯔꯒ ꯇꯥꯟꯅꯔꯒ ꯐꯥꯕ, ꯁ꯭ꯋꯥꯏꯗꯗ ꯑꯣꯏꯅ ꯇꯧꯔꯦ꯫ ꯑꯗꯨꯒ ꯁ꯭ꯋꯥꯏꯗꯁꯨ ꯏꯟꯊꯤ ꯅꯨꯡꯉꯥꯏ ꯇꯧꯗꯦ, ꯃꯣꯏ ꯔꯤꯛꯁ ꯂꯧꯒꯗꯧꯕ ꯃꯇꯝꯗ ꯃꯣꯏ ꯌꯦꯡꯉꯒ ꯑꯗꯨꯝ ꯂꯩꯕ꯫ ꯑꯗꯨꯅ ꯁꯤꯒꯤ ꯐꯤꯕꯝꯁꯤꯗ ꯍꯧꯖꯤꯛ ꯁꯦꯟꯇ꯭ꯔꯦꯜ ꯐꯣꯔꯁꯁꯤꯡꯁꯤꯗ ꯑꯩꯈꯣꯏꯅ ꯊꯥꯖꯕꯁꯤ ꯅꯣꯡꯃ ꯅꯣꯡꯃꯒꯤ ꯁꯨꯝ ꯁꯨꯝ ꯃꯥꯡꯁꯤꯜꯂꯛꯄꯩ ꯋꯥꯅꯤ꯫ ꯃꯁꯤꯒꯤ ꯃꯥꯡꯉꯤꯕꯁꯤ ꯑꯩꯈꯣꯏꯅ ꯌꯥꯝ ꯈꯟꯅ ꯍꯥꯏꯅꯤꯡꯉꯤꯗꯤ, ꯁꯦꯟꯇ꯭ꯔꯦꯜ ꯂꯤꯗꯔꯁꯤꯡꯗꯨꯅ ꯑꯥꯗ ꯂꯩꯔꯤꯕ ꯍꯣꯝ ꯗꯤꯄꯥꯔꯠꯃꯦꯟꯅꯤ ꯈꯪꯗꯦ, ꯍꯣꯝ ꯃꯤꯅꯤꯁꯇꯔ ꯂꯩꯔꯤꯕ ꯃꯌꯥꯝ, ꯃꯣꯏꯒꯤ ꯏꯟꯇꯦꯂꯤꯖꯦꯟꯁ ꯅꯦꯠꯋꯥꯛ ꯃꯌꯥꯝ ꯑꯃ ꯂꯩꯔꯤ, ꯃꯣꯏꯅ ꯃꯁꯤ ꯄꯥꯎꯁꯤ ꯐꯪꯗꯕ꯭ꯔꯥ ꯁꯤꯅꯤ꯫ ꯒꯕꯔꯅꯔ ꯂꯩꯔꯤ, ꯁꯦꯀ꯭ꯌꯨꯔꯤꯇꯤ ꯑꯦꯗꯚꯥꯏꯖꯔ ꯂꯩꯔꯤ, ꯃꯅꯤꯄꯨꯔꯒꯤ ꯂꯩꯔꯤꯕ ꯃꯌꯥꯝꯁꯤ, ꯃꯣꯏꯁꯤ ꯀꯣꯑꯣꯔꯗꯤꯅꯦꯁꯟꯁꯨ ꯂꯩꯇ꯭ꯔꯦ꯫ ꯑꯗꯨ ꯉꯁꯥꯏꯗꯤ ꯃꯅꯤꯄꯨꯔ ꯒꯣꯔꯃꯦꯟꯁꯤ ꯀꯥꯜꯂꯒ ꯇꯧꯗꯧ ꯇꯧꯔꯦ꯫ ꯇꯁꯦꯡꯕꯗꯤ ꯂꯣ ꯑꯦꯟ ꯑꯣꯔꯗꯔ ꯉꯥꯛꯄꯁꯤꯗꯤ ꯃꯅꯤꯄꯨꯔ ꯒꯣꯔꯃꯦꯟꯒꯤ ꯁ꯭ꯇꯦꯠꯀꯤ ꯁꯕꯖꯦꯛꯅꯤ, ꯂꯣ ꯑꯦꯟ ꯑꯣꯔꯗꯔꯁꯤ꯫ ꯆꯤꯐ ꯃꯤꯅꯤꯁꯇꯔꯁꯤ ꯍꯣꯝꯁꯨ ꯄꯥꯏꯔꯤꯕꯅꯤ꯫ ꯑꯗ ꯆꯤꯐ ꯃꯤꯅꯤꯁꯇꯔꯁꯤ ꯑꯔꯨꯕ ꯃꯤꯇꯤꯡ, ꯃꯅꯤꯄꯨꯔꯒꯤ ꯁꯤ ꯀꯝꯄꯅꯤ ꯃꯌꯥꯝ ꯁꯤꯐꯥꯏ ꯑꯦꯗꯤꯁꯅꯦꯜ ꯐꯣꯔꯁ ꯊꯥꯖꯤꯜꯂꯝꯗꯥꯏꯒꯤ ꯃꯤꯇꯤꯡꯗ ꯆꯤꯐ ꯃꯤꯅꯤꯁꯇꯔꯁꯤ ꯌꯥꯎꯍꯟꯗ꯭ꯔꯦ꯫ ꯃꯥ ꯑꯦꯛꯖꯤꯀ꯭ꯌꯨꯇꯤꯚ ꯍꯦꯗꯅꯤ, ꯑꯗꯣ ꯇꯧꯔꯤꯗꯨꯗꯤ ꯑꯦꯛꯖꯤꯀ꯭ꯌꯨꯇꯤꯚ ꯀꯃꯤꯇꯤꯒꯤ ꯃꯤꯇꯤꯡꯅꯤ, ꯆꯤꯐ ꯃꯤꯅꯤꯁꯇꯔ ꯌꯥꯎꯐꯝ ꯊꯣꯛꯇꯦ ꯀꯥꯏꯕꯨ ꯌꯥꯝꯅ ꯃꯑꯣꯡ ꯇꯥꯗꯕ ꯇꯧꯅ ꯒꯣꯔꯃꯦꯟꯁꯤ ꯀꯩꯅꯣꯝ ꯑꯣꯏꯅ ꯇꯧꯔꯦ꯫ ꯑꯗꯨꯅ ꯒꯣꯔꯃꯦꯟꯁꯤ ꯃꯃꯤꯡꯗꯒꯤ ꯑꯣꯏꯅ ꯂꯩꯕ ꯒꯣꯔꯃꯦꯟ ꯑꯣꯏꯅ ꯇꯧꯔꯦ꯫ ꯒꯣꯔꯃꯦꯟꯁꯤꯗꯒꯤ ꯑꯩꯈꯣꯏꯅ ꯑꯦꯛꯁꯄꯦꯛ ꯇꯧꯔꯝꯕ ꯃꯌꯥꯝꯗꯣ ꯍꯧꯖꯤꯛ ꯁꯨꯝ ꯄ꯭ꯔꯖꯥꯁꯤꯡꯁꯤꯅ ꯀꯩ ꯍꯥꯏꯇꯥꯔꯦ, ꯐꯪꯉꯛꯇ꯭ꯔꯦꯕ꯫ ꯑꯩꯈꯣꯏꯗꯤ ꯄ꯭ꯔꯖꯥꯗꯤ ꯁꯐꯔ ꯇꯧꯔꯤꯕꯅꯤ, ꯆꯍꯤ ꯑꯃ ꯍꯦꯟꯅ ꯁꯐꯔ ꯇꯧꯔꯛꯑꯕꯅꯤ꯫ ꯁꯤꯗ ꯑꯩꯈꯣꯏꯒꯤ ꯂꯩꯔꯤꯕ ꯄꯣꯄꯨꯂꯔ ꯒꯚꯔꯟꯃꯦꯟ ꯑꯃ ꯂꯩꯅ ꯂꯩꯅ, ꯁ꯭ꯇꯦꯠꯇꯁꯨ BJP ꯂꯩꯔꯤꯕ, ꯑꯥꯗꯁꯨ BJP ꯂꯩꯔꯤꯕ, ꯗꯕꯜ ꯏꯟꯖꯤꯟꯅꯦꯅ ꯍꯥꯏꯔꯤꯕꯁꯤꯗ ꯁ꯭ꯇꯦꯠꯀꯤ ꯒꯚꯔꯟꯃꯦꯟꯁꯤꯒꯤ ꯔꯣꯜꯁꯤ ꯀꯔꯤꯅꯣ ꯁꯤ ꯍꯧꯖꯤꯛ ꯈꯪꯉꯛꯇ꯭ꯔꯦꯕ꯫ ꯈꯪꯉꯛꯇꯕꯗꯨꯗꯒꯤ ꯍꯦꯟꯖꯜꯂꯛꯇꯅ ꯍꯧꯖꯤꯛꯇꯤ ꯁꯦꯟꯇ꯭ꯔꯦꯜ ꯐꯣꯔꯁ ꯃꯌꯥꯝꯗꯨꯅ ꯗꯤꯄ꯭ꯂꯣꯏ ꯇꯧꯁꯜꯂꯛꯑꯒ ꯃꯁꯤꯗꯩꯁꯤꯗ ꯑꯩꯈꯣꯏꯗ ꯂꯝꯕꯤ ꯂꯝꯈꯥꯡꯗ ꯆꯠꯊꯣꯛ ꯆꯠꯁꯤꯟꯗ ꯑꯗꯒꯤ ꯑꯗꯨꯒꯨꯝꯕꯗ ꯑꯣꯏꯅ ꯇꯧ ꯂꯩꯔꯦ꯫ ꯑꯗꯨꯒ ꯇꯧꯒꯗꯕ ꯃꯐꯝꯗꯨꯗ ꯃꯇꯝꯗꯨꯗꯅ ꯇꯧꯗ꯭ꯔꯦꯕ꯫ ꯑꯗꯨꯅꯦꯕ ꯍꯧꯖꯤꯛ ꯂꯥꯛꯏꯕ ꯁꯤꯆꯨꯋꯦꯁꯟꯁꯦ꯫ ꯑꯗꯨꯅ ꯃꯁꯤꯗ ꯃꯅꯤꯄꯨꯔ ꯒꯚꯔꯟꯃꯦꯟꯠꯅ ꯃꯇꯝ ꯆꯥꯅ ꯏꯟꯇꯔꯐꯤꯌꯔ ꯇꯧꯔꯝꯃꯒꯗꯤ ꯂꯣꯏꯅ ꯌꯥꯔꯝꯒꯗꯕ ꯄꯣꯠ ꯃꯌꯥꯝꯁꯦ ꯑꯩꯈꯣꯏꯅ ꯃꯅꯤꯄꯨꯔ ꯒꯚꯔꯟꯃꯦꯟꯠꯀꯤ ꯂꯩꯔꯤꯕ ꯃꯅꯤꯄꯨꯔꯒꯤ ꯁꯦꯀ꯭ꯌꯨꯔꯤꯇꯤꯁꯤꯅ ꯑꯩꯈꯣꯏ ꯉꯝꯖꯗ꯭ꯔꯦ, ꯃꯅꯤꯄꯨꯔ ꯄꯨꯂꯤꯁꯅ ꯉꯥꯛꯄ ꯉꯝꯗ꯭ꯔꯦ, ꯃꯅꯤꯄꯨꯔ ꯄꯨꯂꯤꯁꯁꯤ ꯃꯇꯝ ꯑꯩꯈꯣꯏ ꯃꯁꯤꯡ ꯁꯨꯗ꯭ꯔꯦ, ꯁꯣꯔꯇꯦꯖ ꯑꯣꯏ ꯈꯣꯠꯂꯦ ꯍꯥꯏꯔꯒꯗꯤ ꯁꯦꯟꯇ꯭ꯔꯦꯜꯗꯨ ꯀꯧꯕ ꯌꯥꯏꯕ꯫ ꯍꯧꯖꯤꯛꯇꯤ ꯑꯗꯨꯒꯤ ꯅꯠꯇ꯭ꯔꯦ, ꯄꯨꯔꯥ ꯑꯣꯟꯅ ꯇꯩꯅꯕꯗ ꯃꯅꯤꯄꯨꯔ ꯄꯨꯂꯤꯁꯁꯨ ꯊꯕꯛ ꯇꯧꯍꯟꯗ꯭ꯔꯦ, ꯁꯦꯟꯇ꯭ꯔꯦꯜꯒꯤ ꯂꯥꯛꯏꯕ ꯃꯌꯥꯝꯗꯨꯅ ꯂꯣꯏ꯫ ꯑꯗꯨꯅ ꯑꯃꯅ ꯑꯃꯕꯨ ꯊꯥꯖꯅꯗꯕꯒꯤ ꯃꯑꯣꯡ ꯑꯃ ꯂꯩꯔꯦ꯫ ꯑꯗꯨꯒ ꯆꯤꯡꯗꯗꯤ ꯌꯦꯡꯕꯤꯌꯨ, ꯍꯧꯖꯤꯛꯀꯤ ꯀꯨꯀꯤ ꯃꯌꯥꯝ ꯇꯧꯔꯤꯕ ꯃꯌꯥꯝꯗꯣ ꯁꯦꯟꯇ꯭ꯔꯦꯜ ꯐꯣꯔꯁ ꯊꯝꯕꯤꯌꯨ, ꯁꯦꯟꯇ꯭ꯔꯦꯜ ꯐꯣꯔꯁ ꯊꯝꯕꯤꯌꯨ ꯍꯥꯏ꯫ ꯑꯗꯨꯅꯁꯨ ꯑꯩꯈꯣꯏꯗꯗꯤ ꯆꯤꯡꯅꯕꯗꯨ ꯍꯦꯜꯍꯜꯂꯦꯕ꯫ ꯍꯥꯏꯗꯤ ꯆꯤꯡꯗ ꯂꯩꯔꯤꯕ ꯃꯤꯁꯤꯡꯗꯨꯅ ꯁꯦꯟꯇ꯭ꯔꯦꯜ ꯐꯣꯔꯁ ꯄꯥꯝꯃꯤ, ꯁ꯭ꯇꯦꯠ ꯐꯣꯔꯁ ꯄꯥꯝꯗꯦ꯫ ꯃꯣꯏꯅ ꯈꯪꯉꯤ ꯁ꯭ꯇꯦꯠ ꯐꯣꯔꯁꯁꯤ ꯌꯥꯝ ꯄꯥꯔꯇꯤꯖꯥꯟ ꯑꯣꯏꯕ, ꯁ꯭ꯇꯦꯠꯀꯤ ꯆꯤꯐ ꯃꯤꯅꯤꯁꯇꯔ ꯒꯣꯔꯃꯦꯟꯒꯤ ꯐꯣꯔꯁ ꯑꯣꯏꯕ꯫ ꯑꯗꯨꯅ ꯀꯩꯅꯣꯝ ꯑꯣꯏꯅ ꯏꯟꯇꯔꯄ꯭ꯔꯤꯠ ꯇꯧ, ꯃꯁꯤ ꯗꯦꯂꯤꯕꯔꯦꯠꯂꯤ ꯃꯁꯤꯒꯨꯝꯕ ꯀꯟꯐ꯭ꯌꯨꯖꯟꯁꯤ ꯀ꯭ꯔꯤꯌꯦꯠ ꯇꯧꯅꯕ ꯄ꯭ꯂꯥꯟ ꯑꯃ ꯇꯧꯔꯕꯅ ꯍꯥꯏꯅꯁꯨ ꯈꯜꯂꯦ꯫ ꯇꯧꯔꯝꯕꯁꯨ ꯌꯥꯏꯀꯣ, ꯃꯣꯏ ꯀꯨꯀꯤ ꯏꯟꯇꯦꯂꯦꯛꯆꯨꯋꯦꯜꯁꯦ ꯈꯜꯂꯦ꯫ ꯑꯗꯨꯅ ꯍꯥꯏꯔꯤꯕ ꯄꯣꯠꯁꯤꯗ ꯗꯤꯚꯥꯏꯠ ꯇꯧꯕ ꯌꯥꯅꯕ ꯆꯤꯡꯒ ꯇꯝꯒꯁꯦ ꯑꯩꯈꯣꯏ ꯄꯨꯟꯕ ꯁꯨꯌꯥ ꯌꯥꯔꯣꯏ, ꯃꯩꯇꯩꯒ ꯑꯩꯈꯣꯏꯒ ꯀꯨꯀꯤꯒ ꯄꯨꯟꯕ ꯁꯨꯌꯥ ꯌꯥꯔꯣꯏ꯫ ꯑꯗꯨꯅ ꯀꯨꯀꯤꯒꯤ ꯃꯤꯆꯪꯗꯤ ꯁꯦꯟꯇ꯭ꯔꯦꯜ ꯐꯣꯔꯁꯇꯨꯅ ꯑꯩꯈꯣꯏꯅ ꯍꯦꯟꯅ ꯊꯥꯖꯩ꯫ ꯁꯣꯝꯗ ꯑꯩꯈꯣꯏꯅ ꯁꯦꯟꯇ꯭ꯔꯦꯜ ꯐꯣꯔꯁ ꯊꯥꯖꯗꯦ ꯍꯥꯏꯔꯨꯕꯗ ꯑꯩꯈꯣꯏꯗꯤ ꯁꯦꯟꯇ꯭ꯔꯦꯜ ꯐꯣꯔꯁ ꯄꯥꯝꯃꯤ ꯍꯥꯏꯔꯛꯄꯅꯦ꯫ ꯑꯩꯈꯣꯏꯅ ꯍꯥꯏꯔꯤꯕꯗꯨꯒꯤ ꯑꯣꯟꯅ ꯇꯩꯅꯕꯅꯦꯕ꯫ ꯑꯗ ꯑꯣꯟꯅ ꯇꯩꯅꯕꯗꯨ ꯃꯆꯤꯟꯅ ꯍꯥꯏꯕꯗ ꯅꯠꯇꯦ, ꯊꯕꯛꯅꯁꯨ ꯎꯠꯂꯛꯏꯅꯦꯕ꯫ ꯑꯗꯨꯅ ꯍꯧꯖꯤꯛ ꯇꯥꯛꯄꯤꯔꯤꯅ ꯖꯤꯔꯤꯗ ꯇꯧꯔꯤꯕꯁꯦ ꯍꯦꯟꯅ ꯅꯨꯡꯉꯥꯏꯇꯦꯅ ꯖꯤꯔꯤꯗ ꯇꯧꯔꯦ, ꯏꯝꯐꯥꯜꯗ ꯇꯧꯔꯦ, ꯉꯔꯥꯡ ꯀꯩꯊꯦꯜꯒꯤ ꯃꯌꯥꯝ ꯑꯃ ꯍꯧꯔꯤ, ꯏꯃꯥ ꯏꯕꯦꯟ ꯃꯌꯥꯝ꯫ ꯁꯨꯃꯥꯏꯅ ꯁꯨꯝ ꯇꯧꯕꯁꯦ ꯁꯨꯝ ꯁꯥꯡꯊꯅ ꯇꯧꯔꯤꯉꯩ, ꯑꯩ ꯉꯁꯥꯏꯁꯨ ꯍꯥꯏꯖꯅꯤ, ꯃꯅꯤꯄꯨꯔ ꯒꯚꯔꯟꯃꯦꯟꯠꯁꯦ ꯁꯤꯒꯤ ꯐꯤꯕꯝꯁꯤ ꯌꯧꯔꯒꯗꯤ ꯇꯁꯦꯡꯅ ꯑꯩꯈꯣꯏ ꯉꯝꯗ꯭ꯔꯦ ꯒꯚꯔꯟꯃꯦꯟꯠꯁꯤ ꯍꯥꯏꯔꯒꯅ ꯍꯥꯏꯕꯤꯔꯣ꯫ ꯑꯗꯨ ꯍꯧꯖꯤꯛ ꯄ꯭ꯔꯖꯥ ꯃꯌꯥꯝ ꯍꯪꯉꯛꯏ, ꯍꯪꯕ ꯌꯥꯕ ꯋꯥꯐꯝꯅꯦꯕ ꯁꯤ, ꯏꯃꯥ ꯏꯕꯦꯟ ꯌꯥꯏ, ꯅꯣꯏ ꯉꯝꯗ꯭ꯔꯒ ꯑꯩꯈꯣꯏ ꯇꯧꯔꯒꯦ ꯍꯥꯏꯔꯤꯁꯦ꯫ ꯑꯗ ꯃꯣꯏ ꯑꯃ ꯂꯩꯔꯤ, ꯃꯣꯏ ꯊꯕꯛ ꯀꯩꯝꯇ ꯇꯧꯗ꯭ꯔꯦ, ꯃꯣꯏ ꯀꯩꯝꯇ ꯉꯝꯗꯕꯗꯧꯅ ꯇꯨꯃꯤꯟꯅ, ꯀꯔꯤ ꯍꯥꯏꯅꯤ, ꯃꯔꯣꯟ ꯊꯣꯛꯇꯕ, ꯀꯩꯝꯇ ꯄꯥꯡꯊꯣꯛꯇꯕ, ꯆꯦꯗ ꯌꯦꯛꯄ ꯂꯥꯏꯗꯧꯅ ꯃꯣꯏꯅ ꯂꯩꯈ꯭ꯔꯒ, ꯑꯩꯈꯣꯏ ꯁꯦꯟꯇ꯭ꯔꯦꯜ ꯐꯣꯔꯁ ꯃꯌꯥꯝꯁꯤꯅ ꯃꯁꯦ ꯇꯧꯅꯤꯡꯕꯗ ꯇꯧꯗꯨꯅ ꯇꯧꯔꯛꯑꯒꯗꯤ, ꯁꯤꯐꯥꯏꯅ ꯉꯁꯥꯏꯒꯤ ꯁꯤꯚꯤꯂꯤꯌꯥꯟ ꯃꯔꯛꯇ ꯆꯪꯉꯒ ꯄꯤꯁ ꯄꯨꯔꯛꯀꯅꯤ ꯍꯥꯏꯕꯗꯨꯗꯤ ꯑꯣꯏꯔꯔꯣꯏꯗꯕ ꯋꯥ ꯑꯃꯅꯦꯕ꯫ ꯑꯗꯨꯅ ꯃꯁꯤꯒꯤ ꯄꯤꯁ ꯀꯃꯤꯇꯤ ꯁꯦꯝꯗꯅ ꯅꯦꯒꯣꯁꯤꯌꯦꯇꯦꯗ ꯁꯦꯇꯜꯃꯦꯟ ꯑꯃ ꯇꯧꯗꯦ ꯍꯥꯏꯕ ꯅꯠꯇꯦ, ꯒꯚꯔꯟꯃꯦꯟꯠꯀꯤ ꯇꯧꯔꯤ, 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 ꯇꯧꯕꯕꯨꯗꯤ꯫ ꯇꯧꯔꯤꯕ ꯄꯣꯠꯁꯤꯡꯁꯦ ꯑꯩꯈꯣꯏꯅ ꯇꯧꯍꯟꯅꯤꯡꯕ ꯃꯑꯣꯡꯗꯨꯗ ꯁꯨꯛꯇꯧ ꯇꯧꯗꯦ, ꯑꯗꯨꯒ ꯑꯣꯟꯅ ꯇꯩꯅꯕ ꯃꯥꯏꯀꯩꯔꯣꯝꯗꯅ ꯍꯦꯟꯅ ꯍꯦꯟꯅ ꯆꯪꯁꯤꯜꯂꯛꯄꯗꯧꯅ ꯇꯧꯕꯁꯦ꯫ ꯍꯧꯖꯤꯛ ꯊꯥꯖꯅꯗꯕ ꯃꯌꯥꯝ ꯑꯃꯅ ꯑꯩꯈꯣꯏ ꯁꯦꯟꯇ꯭ꯔꯦꯜ ꯐꯣꯔꯁ ꯊꯥꯖꯗ꯭ꯔꯦ, ꯃꯣꯏꯅꯁꯨ ꯑꯩꯈꯣꯏꯕꯨ ꯊꯥꯖꯔꯝꯗꯕꯁꯨ ꯌꯥꯏꯀꯣ꯫ ꯑꯗꯨ ꯑꯣꯏꯕꯗꯤ ꯃꯁꯤ ꯀꯃꯥꯏꯅ ꯇꯧꯔꯒ ꯊꯥꯖꯅꯍꯟꯒꯗꯒꯦ ꯒꯥꯏꯗꯨ ꯈꯜꯂꯒ, ꯀꯃꯥꯏꯅ ꯇꯧꯅ ꯃꯁꯤ ꯋꯥꯔꯤ ꯁꯥꯟꯅꯕ ꯌꯥꯅꯤ, ꯀꯔꯝꯍꯥꯏꯅ ꯁꯣꯂꯨꯁꯟꯁꯤ ꯄꯨꯔꯛꯀꯗꯒꯦ, ꯃꯁꯤꯒꯤ ꯍꯧꯔꯛꯐꯝꯁꯤ ꯀꯔꯤꯅꯣ ꯃꯣꯏꯅ ꯇꯥꯜꯂꯤꯁꯤꯒ, ꯁꯣꯂꯨꯁꯟꯁꯤ ꯁꯦꯟꯇꯤꯃꯦꯟꯇ ꯁꯥꯒꯠ ꯌꯥꯄꯣꯟꯇꯦꯕ꯫ ꯃꯅꯤꯄꯨꯔ ꯊꯨꯒꯥꯏꯔꯒ ꯑꯩꯈꯣꯏ ꯌꯨꯅꯤꯌꯟ ꯇꯦꯔꯤꯇꯣꯔꯤ ꯐꯪꯉꯦꯒ ꯑꯩꯈꯣꯏ ꯇꯣꯉꯥꯟꯅ ꯁꯦꯄꯔꯦꯠ ꯑꯦꯗꯃꯤꯅꯤꯁꯇ꯭ꯔꯦꯁꯟ ꯄꯤꯔꯒ ꯁꯣꯂꯨꯁꯟ ꯑꯣꯏꯕ ꯌꯥꯄꯣꯟꯇꯦ꯫ ꯃꯅꯤꯄꯨꯔ ꯊꯨꯒꯥꯏꯕꯗꯨꯅ ꯍꯥꯏꯔꯤꯕ ꯀꯟꯐ꯭ꯂꯤꯛꯁꯤꯒꯤ ꯁꯣꯂꯨꯁꯟꯗꯤ ꯑꯣꯏꯔꯣꯏ꯫ ꯃꯅꯤꯄꯨꯔ ꯊꯨꯒꯥꯏꯕ ꯌꯥꯔꯣꯏ ꯍꯥꯏꯕꯗꯨꯅꯦꯕ ꯃꯔꯨꯑꯣꯏꯕ ꯏꯁꯨꯗꯤ꯫ ꯑꯗꯨ ꯑꯣꯏꯔꯒꯗꯤ ꯌꯦꯁ, ꯁꯤꯒꯤ ꯏꯁꯨꯁꯤ ꯂꯩꯔꯦ, ꯑꯗꯨꯒ ꯅꯣꯏꯅ ꯃꯁꯤꯗ ꯇꯣꯉꯥꯟ ꯇꯥꯅꯤꯡꯉꯤꯁꯤ ꯀꯔꯤꯒꯤꯅꯣ, ꯅꯣꯏꯒꯤ ꯄꯦꯟꯗꯕꯁꯤ ꯀꯔꯤꯅꯣ, ꯋꯥꯔꯤꯕꯨ ꯍꯥꯏꯔꯤꯕ ꯈꯨꯗꯝꯒꯤ ꯋꯥꯅꯤ ꯍꯥꯏꯔꯒ ꯃꯗꯩꯗꯨꯗ ꯃꯣꯏꯒꯤ ꯒ꯭ꯔꯤꯚꯥꯟꯁ ꯃꯌꯥꯝꯗꯣ ꯑꯩꯈꯣꯏꯅ ꯔꯤꯗ꯭ꯔꯦꯁ ꯇꯧꯅꯕ ꯍꯣꯠꯅꯕ ꯌꯥꯏꯗꯅ꯫ ꯁꯤꯒꯨꯝꯕꯒꯤ ꯊꯕꯛꯁꯤꯡꯁꯤꯗꯤ ꯁꯨꯛꯂꯧ ꯂꯧꯈꯠꯇꯗꯅ ꯁꯣꯝꯗ ꯁꯤꯐꯥꯏ ꯊꯥꯗꯔꯒ ꯏꯔꯥꯡ ꯅꯦꯝꯊꯒꯅꯤ, ꯑꯗꯩ ꯑꯔꯥꯝꯕꯥꯏ ꯇꯦꯡꯒꯣꯜꯅ ꯅꯣꯡꯃꯩ ꯄꯥꯏ, ꯑꯗꯨꯒꯤ ꯃꯩꯇꯩ ꯑꯣꯔꯒꯅꯥꯏꯖꯦꯁꯟ ꯃꯤꯂꯤꯇꯦꯟ ꯒ꯭ꯔꯨꯞ ꯃꯌꯥꯝ ꯂꯩꯔꯦ, ꯃꯁꯤ ꯍꯥꯟꯅ ꯅꯝꯊꯗ꯭ꯔꯗꯤ ꯌꯥꯔꯔꯣꯏ ꯍꯥꯏꯅ ꯇꯧꯔꯒ ꯑꯗꯣꯝꯗ ꯇꯧꯔꯒꯗꯤ ꯄꯣꯠꯇꯣ ꯑꯩ ꯉꯁꯥꯏ ꯍꯥꯏꯅꯤ, ꯇꯧꯒꯗꯕ ꯃꯐꯝ ꯃꯇꯝꯗꯨꯗꯗꯤ ꯇꯧꯗ꯭ꯔꯒ ꯇꯧꯔꯣꯏꯗꯕꯗ ꯇꯧꯔꯨꯕꯗꯒꯤꯗꯤ ꯍꯦꯟꯅ, ꯀꯔꯤ ꯍꯥꯏꯇꯥꯔꯦ, ꯑꯩꯈꯣꯏꯅ ꯄꯥꯝꯗꯕ ꯀꯟꯁꯤꯀ꯭ꯋꯦꯟꯁꯦꯁꯇꯨ ꯂꯥꯛꯀꯗ꯭ꯔꯥ ꯍꯥꯏꯕꯒꯤ ꯑꯀꯤꯕꯗꯨꯅꯦꯕ ꯑꯩꯈꯣꯏꯗ ꯐꯥꯎꯔꯤꯁꯤꯗꯤ꯫ ꯑꯗꯨꯅ ꯍꯧꯖꯤꯛꯁꯨ ꯇꯧꯕꯤꯌꯣꯕ, ꯆꯤꯡꯗ ꯇꯁꯦꯡꯅ ꯃꯦꯁꯤꯚ ꯀꯣꯝꯕꯤꯡ ꯑꯣꯄꯔꯦꯁꯟ ꯑꯃ ꯆꯠꯊꯕꯤꯌꯣꯕ꯫ ꯑꯗꯨ ꯑꯣꯏꯔꯒꯗꯤ ꯄ꯭ꯔꯖꯥ ꯃꯌꯥꯝꯁꯤ ꯊꯥꯖꯔꯛꯀꯅꯦꯕ꯫ ꯑꯗꯨ ꯑꯣꯏꯔꯒꯗꯤ ꯆꯤꯡꯗꯁꯨ ꯂꯩꯔꯤꯗꯅ ꯂꯝꯍꯦꯟꯕ ꯃꯌꯥꯝ, ꯗ꯭ꯔꯒ ꯏꯁꯃꯒꯂꯔ ꯃꯌꯥꯝ ꯂꯩꯔꯤꯕ, ꯑꯗꯒꯤ ꯉꯁꯥꯏꯒꯤ ꯑꯩꯈꯣꯏꯒꯤ ꯃꯄꯥꯟꯗꯒꯤ ꯆꯪꯁꯤꯜꯂꯛꯄ, ꯍꯥꯏꯗꯤ ꯏꯟꯗꯤꯌꯥꯒꯤ ꯁꯨꯞꯅ ꯅꯠꯇꯕ ꯕꯔꯃꯥꯔꯣꯝꯗꯒꯤ ꯆꯪꯉꯛꯄ ꯃꯤꯂꯤꯇꯦꯟ ꯃꯌꯥꯝ ꯑꯃ ꯂꯩꯔꯦꯕ꯫ ꯃꯣꯏꯁꯤꯡꯗꯨ ꯅꯝꯈꯥꯏꯗꯅ ꯁꯦꯟꯇ꯭ꯔꯦꯜ ꯐꯣꯔꯁꯅ ꯁꯤ ꯀꯥꯞꯅꯔꯦ, ꯁꯨꯃꯥꯏꯅ ꯇꯧꯈ꯭ꯔꯦ ꯍꯥꯏꯈ꯭ꯔꯗꯤ ꯁꯦꯟꯇ꯭ꯔꯦꯜ ꯐꯣꯔꯁꯇꯨ ꯑꯩꯈꯣꯏꯁꯨ ꯃꯁꯤ ꯐꯩꯅꯦꯅ welcome ꯇꯧꯔꯛꯀꯅꯤ꯫ ꯑꯗꯨꯒꯨꯝꯕꯗꯨꯅꯤꯗ ꯑꯩꯈꯣꯏꯅ ꯇꯧꯍꯟꯅꯤꯡꯉꯤꯗꯤ꯫ ꯑꯗꯨꯒ ꯁꯣꯂꯨꯁꯟ ꯑꯣꯏꯔꯛꯄ ꯌꯥꯕ ꯄꯣꯠꯇꯨꯗ ꯂꯥꯛꯑꯀꯥꯟꯗ, ꯌꯦꯁ, ꯃꯌꯥꯝꯗꯨ ꯇꯧꯔꯒ ꯂꯣ ꯑꯦꯟ ꯑꯣꯔꯗꯔꯗꯨ ꯑꯩꯈꯣꯏ ꯍꯧꯖꯤꯛ ꯃꯩꯇꯩ ꯅꯍꯥꯔꯣꯜ ꯃꯌꯥꯝ ꯅꯣꯡꯃꯩ ꯄꯥꯏꯔꯒ ꯆꯠꯂꯤꯁꯤ ꯆꯨꯝꯃꯤ ꯍꯥꯏꯕ ꯅꯠꯇꯦꯕ꯫ ꯁꯤꯆꯨꯋꯦꯁꯟꯅ ꯀꯝꯄꯦꯜ ꯇꯧꯔꯛꯄꯅꯦ, ꯉꯁꯥꯏꯁꯨ ꯍꯥꯏꯖꯈ꯭ꯔꯤꯗꯨꯅꯦ꯫ ꯑꯗ ꯍꯥꯏꯔꯤꯕ ꯄꯣꯠꯁꯤ ꯑꯩꯈꯣꯏ ꯃꯊꯟꯇ ꯇꯣꯛꯆꯒꯗꯕ ꯄꯣꯠ ꯑꯃꯅꯦꯕ, ꯑꯩꯈꯣꯏ ꯁꯣꯂꯨꯁꯟꯗꯨ ꯂꯥꯛꯑꯀꯥꯟꯗꯗꯤ꯫ ꯑꯗꯨꯒꯤ ꯁꯣꯂꯨꯁꯟꯗꯨ ꯂꯥꯛꯑꯀꯥꯟꯗ ꯁꯤꯁꯨ ꯅꯝꯊꯕꯤꯌꯨ, ꯕꯠ ꯉꯁꯥꯏꯒꯤ ꯁꯣꯂꯨꯁꯟ ꯄꯨꯔꯛꯅꯕꯔꯣꯝꯗ ꯃꯥꯏꯑꯣꯟꯗꯨ ꯊꯝꯕꯤꯌꯨ, ꯑꯗꯨꯅꯤꯗ꯫ ꯑꯗꯨꯅ ꯃꯅꯤꯄꯨꯔꯒꯤ ꯂꯩꯔꯤꯕ ꯔꯤꯄ꯭ꯔꯖꯦꯟꯇꯦꯇꯤꯞꯁꯤꯡ ꯑꯥꯗ ꯃꯄꯥꯟꯗꯒ ꯍꯟꯗꯛ ꯄꯥꯔꯂꯥꯃꯦꯟ ꯐꯝꯈ꯭ꯔꯦꯕ, ꯁꯤꯗ ꯃꯣꯏꯗꯒꯤ ꯑꯩꯈꯣꯏꯅ ꯑꯦꯛꯁꯄꯦꯛ ꯇꯧꯏ, ꯈꯔ ꯉꯥꯡꯍꯟꯅꯤꯡꯉꯤ ꯁꯤꯒꯨꯝꯕꯁꯤ, ꯈꯔ ꯑꯩꯈꯣꯏꯒꯤ ꯃꯅꯤꯄꯨꯔꯒꯤ ꯂꯩꯔꯤꯕ ꯄꯤꯛꯆꯔ ꯑꯁꯦꯡꯕꯁꯦ ꯎꯍꯟꯅꯤꯡꯉꯦꯕ ꯁꯦꯟꯇ꯭ꯔꯦꯜ ꯒꯚꯔꯟꯃꯦꯟꯠꯇ꯫ ꯑꯗꯨꯅ ꯁꯣꯝꯒꯤ ꯂꯩꯔꯤꯕ ꯄꯣꯂꯤꯇꯤꯀꯦꯜ ꯄꯥꯔꯇꯤꯁꯤꯡꯒꯤ ꯂꯩꯔꯤꯕ ꯃꯌꯥꯝꯁꯤꯁꯨ ꯀꯩꯅꯣ ꯈꯪꯗꯦ, ꯃꯅꯤꯄꯨꯔꯗ ꯂꯩꯔꯤꯕ ꯂꯩꯕꯥꯛ ꯉꯥꯛꯏꯕ ꯄꯣꯂꯤꯇꯤꯀꯦꯜ ꯄꯥꯔꯇꯤꯒꯤ ꯀꯥꯡꯕꯨꯁꯤꯗꯤ ꯑꯩꯈꯣꯏ ꯍꯥꯏꯐꯝ ꯈꯪꯗ꯭ꯔꯦ꯫ ꯃꯁꯤ ꯁꯨꯝ ꯑꯩꯈꯣꯏꯗꯤ ꯄ꯭ꯔꯖꯥ ꯑꯃ ꯑꯣꯏꯅ ꯁꯨꯝ ꯌꯦꯡꯖꯕꯅꯤ, ꯃꯣꯏꯒꯤ ꯀꯔꯤ ꯀꯔꯤ ꯑꯦꯖꯦꯟꯗꯥ ꯂꯩꯕꯅꯣ ꯈꯪꯗ꯭ꯔꯦ꯫ ꯑꯗꯨꯒ ꯇꯧꯒꯗꯕꯗꯨꯗꯤ ꯇꯧꯗꯕ ꯃꯥꯜꯂꯦ꯫ ꯑꯗꯨꯅ ꯑꯩꯈꯣꯏ ꯄꯥꯝꯃꯤꯁꯦ ꯊꯕꯛ ꯈꯔ ꯇꯧꯍꯟꯅꯤꯡꯉꯤ꯫ ꯒꯚꯔꯟꯃꯦꯟꯠ ꯑꯃ ꯂꯩꯔꯕꯗꯤ ꯂꯩꯔꯤꯕꯗꯨ ꯃꯑꯣꯡ ꯇꯥꯅ ꯂꯩꯍꯟꯅꯤꯡꯉꯤ꯫ ꯉꯝꯃꯣꯏꯗ ꯑꯣꯏꯔꯒ ꯒꯣꯔꯃꯦꯟꯠꯇꯨ ꯇꯣꯛꯑꯀꯥꯟꯗ ꯒꯣꯔꯃꯦꯟꯠꯇꯨꯁꯨ ꯌꯥꯎꯅ ꯄ꯭ꯔꯖꯥꯒꯤ ꯏꯍꯧ ꯇꯧꯔꯗꯤ ꯄ꯭ꯔꯁꯤꯗꯦꯟꯠ ꯔꯨꯜꯁꯤ ꯀꯩꯁꯨ ꯀꯤꯅꯤꯡꯉꯥꯏ ꯑꯣꯏꯗꯦ꯫ ꯁꯤꯐꯥꯏ ꯃꯌꯥꯝ ꯁꯨꯃꯥꯏꯅ ꯂꯩꯁꯤ, ꯁꯤꯗꯤ PRꯗꯁꯨ ꯁꯤ ꯃꯉꯥꯏ ꯂꯩꯗꯣꯏꯁꯦ꯫ ꯁꯤꯗꯒꯤ ꯍꯦꯟꯅ ꯀꯔꯤꯅꯣꯅꯦ ꯑꯩꯈꯣꯏꯅ ꯑꯁꯥ ꯇꯧꯔꯦ? ꯄ꯭ꯔꯁꯤꯗꯦꯟ ꯔꯨꯜꯗ ꯍꯦꯛꯇ ꯃꯤ ꯑꯎ ꯑꯎꯕ ꯅꯣꯡꯃꯩ ꯀꯥꯞꯇꯧ ꯅꯠꯇꯦꯕ꯫ ꯑꯗꯨꯒ ꯁ꯭ꯇꯦꯠ ꯒꯣꯔꯃꯦꯟ ꯑꯃ, ꯄꯣꯄꯨꯂꯔ ꯒꯣꯔꯃꯦꯟ ꯑꯃ ꯂꯩꯔꯒ ꯄ꯭ꯔꯁꯤꯗꯦꯟ ꯔꯨꯜꯗ ꯂꯩꯕꯗꯒꯤ ꯍꯦꯟꯅ ꯉꯁꯥꯏꯁꯨ ꯀꯩꯅꯣ ꯀꯧꯔꯣꯉꯥꯝꯅ ꯔꯦꯁꯤꯌꯣ ꯊꯝꯕꯤꯈ꯭ꯔꯦꯀꯣ꯫ ꯑꯗ ꯃꯤ ꯑꯃꯒ ꯁꯤꯐꯥꯏ, ꯃꯤ 18ꯒ ꯁꯤꯐꯥꯏ ꯑꯃꯃꯝꯒ ꯃꯥꯟꯅꯕ ꯂꯥꯈ 2ꯒꯤ ꯃꯌꯥꯗ ꯃꯅꯤꯄꯨꯔꯗ ꯁꯦꯟꯇ꯭ꯔꯦꯜ ꯐꯣꯔꯁꯦꯁ ꯃꯌꯥꯝ ꯑꯃ ꯂꯩꯖꯕ, ꯁ꯭ꯇꯦꯠ ꯐꯣꯔꯁ ꯃꯌꯥꯝ ꯑꯃ ꯂꯩꯔꯀꯥꯟꯗ ꯄ꯭ꯔꯁꯤꯗꯦꯟ ꯔꯨꯜꯗꯨ ꯁꯤꯗꯤ, ꯄ꯭ꯔꯁꯤꯗꯦꯟ ꯔꯨꯜꯅ ꯁꯤꯗꯒꯤ ꯌꯥꯝ ꯍꯦꯟꯅ ꯐꯩ꯫ ꯑꯩꯈꯣꯏ ꯃꯃꯥꯡꯗ ꯄ꯭ꯔꯁꯤꯗꯦꯟ ꯔꯨꯜ ꯀꯌꯥ ꯑꯃ ꯊꯦꯡꯅꯈ꯭ꯔꯦ, ꯊꯕꯛ ꯐꯖꯅ ꯇꯧꯋꯤ꯫ ꯑꯗꯨꯅ ꯃꯁꯤꯗ ꯄꯣꯄꯨꯂꯔ ꯒꯚꯔꯟꯃꯦꯟ ꯂꯩꯕꯒꯤ ꯑꯥꯔꯊ ꯊꯣꯛꯇ꯭ꯔꯦ ꯍꯥꯏꯕ꯫ ꯑꯗꯨ ꯑꯣꯏꯔꯒꯗꯤ ꯃꯁꯤ ꯒꯚꯔꯟꯃꯦꯟ ꯄꯥꯏꯔꯤꯕ ꯃꯤꯁꯤꯡꯁꯦ ꯈꯟꯕ ꯌꯥꯏ꯫ ꯃꯇꯨꯡꯗꯗꯤ ꯃꯣꯏ ꯒꯚꯔꯟꯃꯦꯟꯁꯤ ꯀꯩ ꯍꯥꯏꯇꯥꯔꯦ, ꯌꯥꯝꯅ ꯃꯣꯏꯒꯤ ꯃꯔꯥꯏꯕꯛꯁꯤꯁꯨ ꯑꯦꯠ ꯁ꯭ꯇꯦꯛ, ꯚꯣꯠ ꯀꯥꯔꯛꯇꯕ ꯌꯥꯏ ꯀꯩꯅꯣꯅꯦ꯫ ꯑꯗꯨ ꯌꯧꯅ ꯈꯟꯕ ꯑꯃ ꯗꯔꯀꯥꯔ ꯂꯩꯌꯦꯅ ꯈꯜꯂꯦ꯫ ꯑꯗꯨꯅ ꯈꯤꯇꯪ ꯁꯦꯔꯤꯌꯁ ꯑꯣꯏꯍꯟꯅꯤꯡꯉꯦ꯫ ꯑꯗꯣ ꯍꯧꯖꯤꯛ ꯃꯤꯌꯥꯝꯒꯤ ꯏꯍꯧꯁꯤꯗꯤꯕ ꯃꯇꯝ ꯆꯥꯅ ꯂꯣꯏꯁꯤꯟꯗꯗꯅ ꯁꯨꯝ ꯁꯨꯝ ꯃꯤꯌꯥꯝꯗ ꯁꯨꯝ ꯁꯥꯎꯒꯠꯍꯜꯂꯗꯤ ꯃꯗꯨꯗꯤ ꯑꯐꯕ ꯁꯨꯡꯑꯣꯏ ꯑꯣꯏꯔꯣꯏ꯫ ꯑꯩꯈꯣꯏ ꯃꯤꯁꯤ ꯃꯤꯅꯥ ꯈꯔ ꯊꯣꯛꯄ ꯌꯥꯏ, ꯑꯗꯨꯒ ꯃꯗꯨꯒꯤ ꯑꯐꯕ ꯐꯣꯜꯗꯤ ꯃꯗꯨꯅ ꯁꯨꯛꯐꯪ ꯐꯪꯉꯣꯏ꯫ ꯑꯣꯖꯥ, ꯑꯗꯨꯒ ꯑꯃꯔꯣꯝꯗ ꯑꯃꯨꯛ ꯑꯩ ꯑꯣꯖꯥ ꯄ꯭ꯔꯣꯒ꯭ꯔꯥꯝꯗ ꯂꯥꯛꯆꯒꯦ꯫ ꯑꯣꯖꯥ, ꯑꯩꯈꯣꯏꯒꯤ ꯀꯥꯝꯖꯣꯡ ꯗꯤꯁꯇ꯭ꯔꯤꯛꯀꯤ ꯃꯐꯝ ꯑꯇꯣꯞ ꯑꯇꯣꯞꯄ ꯖꯒꯥꯗꯒꯤ ꯑꯩꯈꯣꯏꯒꯤ ꯃ꯭ꯌꯥꯟꯃꯥꯔꯔꯣꯝꯗꯒꯤ ꯆꯪꯁꯤꯜꯂꯛꯄ ꯏꯂꯤꯒꯦꯜ ꯏꯃꯤꯒ꯭ꯔꯦꯟ ꯀꯌꯥ ꯑꯃ ꯑꯩꯈꯣꯏꯒꯤ ꯆꯪꯁꯤꯜꯂꯛꯇꯨꯅ ꯑꯩꯈꯣꯏꯒꯤ ꯍꯥꯟꯅ ꯏꯟꯗꯤꯖꯤꯅꯁ ꯄꯤꯄꯜ ꯑꯣꯏꯅ ꯑꯩꯈꯣꯏ ꯂꯩꯖꯔꯤꯕ ꯅꯥꯒꯥꯒꯤ ꯈꯨꯟꯁꯤꯡꯗ ꯑꯩꯈꯣꯏꯒꯤ ꯃꯈꯣꯏꯅ ꯂꯩꯁꯜꯂꯛꯄꯒꯤ ꯋꯥꯐꯝ ꯂꯥꯛꯄ, ꯑꯩꯈꯣꯏꯒꯤ ꯅꯥꯒꯥꯒꯤ CSO ꯀꯌꯥꯅ ꯑꯩꯈꯣꯏ ꯄꯦꯟꯗꯕꯒꯤ ꯈꯣꯜꯂꯥꯎ ꯂꯥꯎꯔꯤ꯫ ꯑꯗꯨꯕꯨ ꯃꯈꯣꯏꯅ ꯑꯩꯈꯣꯏꯒꯤ ꯅꯥꯒꯥꯒꯤ ꯃꯐꯝꯗ ꯆꯪꯁꯤꯜꯂꯛꯄꯗ ꯅꯠꯇꯅ ꯑꯩꯈꯣꯏꯒꯤ ꯆꯪꯁꯤꯜꯂꯛꯏꯕ, ꯃꯅꯤꯄꯨꯔꯗ ꯆꯪꯁꯤꯜꯂꯛꯏꯕ ꯄꯣꯠꯁꯤꯗ ꯁꯦꯟꯇ꯭ꯔꯦꯜ ꯐꯣꯔꯁꯁꯤꯡꯅ ꯑꯩꯈꯣꯏꯒꯤ ꯂꯧꯔꯤꯕ ꯊꯧꯗꯥꯡ ꯑꯁꯦ ꯑꯩꯈꯣꯏꯒꯤ ꯃꯈꯣꯏꯒꯤ ꯑꯣꯏꯕ ꯗ꯭ꯌꯨꯇꯤ ꯍꯥꯏꯕ ꯇꯥꯔꯦ, ꯃꯑꯣꯡ ꯇꯥꯅ ꯇꯧꯗ꯭ꯔꯦ ꯍꯥꯏꯕꯒꯤ ꯑꯩꯈꯣꯏ ꯅꯥꯒꯥꯁꯤꯡꯅ ꯄꯦꯟꯗꯕꯒꯤ ꯃꯌꯥꯝ ꯑꯃ ꯂꯥꯛꯏ꯫ ꯃꯁꯤꯗ ꯑꯩꯈꯣꯏꯅ ꯁꯦꯟꯇ꯭ꯔꯦꯜ ꯐꯣꯔꯁꯁꯤꯡꯁꯤꯒꯤ ꯃꯊꯛꯁꯤꯗ ꯀꯔꯤ ꯊꯥꯖꯕ ꯊꯝꯗꯣꯏꯅꯣ? ꯑꯗꯨꯃꯗꯤ ꯅꯥꯒꯥꯁꯤꯡꯅ ꯇꯥꯜꯂꯤꯕ ꯗꯤꯃꯥꯟ ꯑꯁꯤ ꯆꯨꯝꯃꯤ ꯍꯥꯏꯅ ꯈꯟꯕ꯭ꯔꯥ ꯅꯠꯇ꯭ꯔꯒ ꯂꯥꯜꯂꯤ ꯍꯥꯏꯅ ꯈꯟꯕ꯭ꯔꯥ? ꯁꯤ ꯍꯧꯖꯤꯛ ꯑꯩꯈꯣꯏ ꯃꯌꯥꯝꯅ ꯅꯩꯅꯔꯤꯁꯤꯅꯦ, ꯑꯩꯈꯣꯏ ꯑꯣꯖꯥꯅꯁꯨ ꯍꯥꯏꯕꯤꯗꯨꯅꯦ꯫ ꯁꯦꯟꯇ꯭ꯔꯦꯜ ꯐꯣꯔꯁꯁꯤꯡꯁꯦ ꯑꯩꯈꯣꯏ ꯊꯥꯖꯗ꯭ꯔꯦ ꯍꯥꯏꯁꯦ, ꯃꯁꯤ ꯀꯔꯤꯅꯅꯣ ꯍꯥꯏꯗ ꯃꯈꯣꯏꯅ ꯇꯧꯕ ꯊꯕꯛꯇꯣ ꯑꯗꯨꯒꯤ ꯑꯣꯏꯅ ꯍꯥꯏꯕꯅꯦꯕ꯫ ꯑꯩꯈꯣꯏꯅ ꯁꯦꯟꯇ꯭ꯔꯦꯜ ꯒꯣꯔꯃꯦꯟ ꯐꯣꯔꯁꯇ ꯕꯥꯏꯁ ꯂꯩꯗꯅ ꯃꯈꯣꯏꯗ ꯑꯩꯈꯣꯏꯅ ꯅꯨꯡꯉꯥꯏꯇꯕ, ꯃꯣꯏꯒꯤ ꯑꯦꯅꯤꯃꯤꯇꯤ ꯑꯃ ꯁꯥꯒꯠꯄꯒꯤ ꯋꯥꯐꯝ ꯅꯠꯇꯦꯕ꯫ ꯃꯈꯣꯏꯅ ꯇꯧꯔꯤꯕ ꯗ꯭ꯌꯨꯇꯤꯁꯦ, what they are doing in the areas, ꯑꯩꯈꯣꯏꯒꯤ ꯑꯦꯔꯤꯌꯥ ꯃꯌꯥꯝꯁꯤ ꯂꯩꯁꯤꯗ ꯃꯣꯏꯅ ꯀꯔꯤ ꯀꯔꯤ ꯊꯕꯛ ꯇꯧꯔꯤꯒꯦ ꯍꯥꯏꯁꯦ ꯁꯨꯝ ꯌꯦꯡꯉꯁꯦ꯫ ꯅꯝꯕꯔ 1, ꯍꯧꯖꯤꯛꯀꯤ ꯆꯪꯁꯤꯜꯂꯛꯏꯕ FMRꯁꯦ, FMR ꯂꯧꯊꯣꯛꯑꯦ ꯍꯥꯏꯔꯦ, ꯐ꯭ꯔꯤ ꯃꯨꯚꯃꯦꯟ ꯔꯤꯖꯤꯝꯁꯦ ꯂꯧꯊꯣꯛꯈ꯭ꯔꯦ, ꯀꯤꯂꯣꯃꯤꯇꯔ 16ꯒꯤ ꯑꯦꯔꯤꯌꯥꯗ ꯆꯪꯊꯣꯛ ꯆꯪꯁꯤꯟ ꯌꯥꯅꯔꯝꯕꯗꯣ ꯂꯧꯊꯣꯛꯑꯦ ꯍꯥꯏꯔꯦ꯫ ꯑꯗꯨ ꯑꯣꯏꯇꯥꯔꯗꯤ ꯀꯩꯅꯣꯗꯒꯤ ꯏꯂꯤꯒꯦꯜ ꯏꯟꯐ꯭ꯂꯛꯁ ꯃꯌꯥꯝ ꯑꯃ, ꯏꯂꯤꯒꯦꯜ ꯏꯃꯤꯒ꯭ꯔꯦꯟ ꯃꯌꯥꯝ ꯑꯃ ꯆꯪꯉꯛꯑꯦ ꯍꯥꯏꯔꯦ꯫ ꯆꯪꯉꯛꯑꯦ ꯍꯥꯏ ꯍꯥꯏꯅ ꯊꯤꯡꯗ꯭ꯔꯦ ꯑꯗꯨꯝ꯫ ꯑꯁꯥꯝ ꯔꯥꯏꯐꯜꯁꯦ ꯍꯧꯖꯤꯛ ꯕꯣꯔꯗꯔ ꯉꯥꯛꯄꯒꯤ ꯃꯈꯣꯏ ꯗ꯭ꯌꯨꯇꯤꯁꯦ ꯃꯣꯏꯅ ꯑꯦꯁꯥꯏꯟ ꯇꯧꯁꯜꯂꯦ ꯃꯣꯏꯗ꯫ ꯑꯗꯨ ꯑꯗꯨꯝ ꯌꯦꯡ ꯂꯩꯔꯦ, ꯑꯗꯨꯝ ꯆꯪꯍꯜꯂꯦ꯫ ꯑꯗꯨꯒ ꯆꯪꯉꯛꯑꯒ ꯂꯥꯛꯏꯕ ꯃꯤꯁꯤꯡꯗꯨ ꯑꯣꯏꯅ ꯉꯥꯛꯄ ꯑꯣꯏꯅ ꯇꯧ ꯂꯩꯈ꯭ꯔꯦ꯫ ꯑꯗꯨꯒ ꯍꯧꯖꯤꯛ ꯀꯥꯝꯖꯣꯡꯒꯤꯗ ꯍꯧꯖꯤꯛ ꯀꯨꯃꯥꯔ ꯄꯟꯕꯤꯒꯤꯗꯨꯅꯤ, ꯁꯤ ꯃꯁꯤꯡꯁꯦ 15,000, ꯍꯥꯟꯅꯒꯤ ꯂꯩꯕ ꯏꯟꯗꯤꯖꯤꯅꯁ ꯚꯤꯂꯦꯖꯇꯨꯒꯤ ꯃꯁꯤꯡꯗꯨꯗꯒꯤ ꯑꯅꯧꯕ ꯆꯪꯉꯛꯄꯅ ꯍꯦꯟꯖꯜꯂꯛꯈ꯭ꯔꯦꯕ꯫ ꯑꯗꯣ ꯉꯁꯥꯏꯒꯤ FIMR ꯆꯠꯅꯗ꯭ꯔꯦ, ꯃꯐꯝꯁꯤꯗ ꯀꯅꯥꯝ ꯆꯪ ꯌꯥꯔꯔꯣꯏ ꯍꯥꯏꯕꯗꯣ ꯀꯔꯤ ꯊꯕꯛ ꯇꯧꯔꯤꯒꯦ ꯁꯤꯅꯤꯗ꯫ Then border ꯉꯥꯛꯅꯦꯅ ꯂꯩꯔꯤꯕ, ꯍꯥꯟꯅꯗꯤ BSFꯅ ꯉꯥꯛꯑꯝꯃꯤ ꯑꯩꯈꯣꯏ ꯕꯣꯔꯗꯔꯁꯦ, ꯑꯩꯈꯣꯏꯅ ꯈꯪꯉꯛꯄꯗ ꯉꯥꯛꯑꯝꯃꯤꯁꯦ꯫ ꯑꯗꯨ ꯂꯧꯊꯣꯛꯑꯒ ꯑꯁꯥꯝ ꯔꯥꯏꯐꯜꯗ ꯁꯤꯟꯅꯔꯦ꯫ ꯃꯣꯏꯅ ꯀꯥꯎꯟꯇꯔ ꯏꯟꯁꯔꯖꯦꯟꯁꯤꯒꯤ ꯑꯣꯄꯔꯦꯁꯟꯗ ꯁꯤꯖꯤꯟꯅꯅꯦꯅ ꯂꯩꯔꯝꯃꯤꯕ ꯑꯁꯥꯝ ꯔꯥꯏꯐꯜꯁꯦ ꯕꯣꯔꯗꯔ ꯉꯥꯛꯄꯩꯁꯨ ꯑꯗꯨꯝ ꯃꯣꯏꯗ ꯊꯥꯖꯤꯜꯂꯦ꯫ ꯑꯗꯨ ꯊꯥꯖꯤꯜꯂꯀꯥꯟꯗꯗꯤ ꯑꯥꯗ ꯀꯩꯝ ꯇꯧꯗ꯭ꯔꯦ, ꯃꯣꯏ ꯑꯗꯨꯝ ꯕꯣꯔꯗꯔꯒꯤ ꯀꯩꯅꯣꯁꯤ ꯄꯤꯂꯔ ꯍꯣꯡꯗꯣꯛ ꯍꯣꯡꯖꯤꯟ ꯇꯧꯔꯒ ꯑꯩꯈꯣꯏ ꯕꯣꯔꯗꯔ ꯄꯤꯂꯔ ꯅꯝꯕꯔ 81, 82, 83 ꯁꯨꯃꯥꯏꯅ ꯁꯨꯝ ꯂꯥꯛꯄꯗ ꯀꯤꯂꯣꯃꯤꯇꯔ 3 ꯆꯪꯁꯤꯜꯂꯒ ꯌꯨꯡꯉꯦ ꯍꯥꯏꯕꯗ ꯀꯔꯤꯝꯇ ꯍꯥꯏꯗ꯭ꯔꯗꯅ ꯑꯗꯨꯝ ꯌꯦꯡꯉ ꯂꯥꯛꯏꯅꯦꯕ ꯃꯣꯏꯁꯦ꯫ ꯑꯗꯨ ꯑꯣꯏꯗꯤ ꯃꯣꯏꯁꯦ ꯊꯝꯕꯒꯤ ꯀꯔꯤ ꯃꯊꯧ ꯂꯩꯔꯤꯒꯦ ꯍꯥꯏꯕꯅꯦꯕ ꯏꯟꯗꯤꯌꯥ ꯒꯣꯔꯃꯦꯟꯗ ꯑꯩꯈꯣꯏꯅ ꯍꯥꯏꯔꯤꯁꯦ꯫ ꯑꯗꯨꯃꯥꯏꯅ ꯃꯊꯧ ꯇꯧꯗꯦ ꯍꯥꯏꯕꯅꯤ꯫ ꯃꯣꯏꯗ ꯑꯩꯈꯣꯏꯅ ꯅꯨꯡꯉꯥꯏꯇꯗꯅ ꯃꯣꯏꯁꯦ ꯌꯦꯡꯅꯕ ꯑꯣꯏꯅ ꯍꯥꯏꯕ ꯅꯠꯇꯦ꯫ ꯃꯣꯏꯒꯤ ꯃꯊꯧꯗꯣ ꯆꯞ ꯆꯥꯅ ꯑꯃꯨꯛꯇꯪ ꯇꯧꯔꯛꯄ ꯅꯨꯃꯤꯠꯇ ꯑꯩꯈꯣꯏꯒꯤ ꯀꯩꯅꯣꯁꯦ, ꯑꯩꯈꯣꯏ ꯃꯤꯌꯥꯝꯅ ꯄꯥꯝꯃꯤꯁꯦ ꯇꯥꯗꯣꯏꯅꯦꯕ ꯄꯣꯠꯁꯦ꯫ This is not only for the Meitei communities, but also all the communities living together inside our state. ꯃꯁꯤ ꯑꯩꯈꯣꯏ ꯄꯨꯝꯅꯃꯛꯀꯤ ꯒ꯭ꯔꯤꯚꯥꯟꯁꯦꯁ, ꯑꯩꯈꯣꯏ ꯄꯨꯝꯅꯃꯛꯀꯤ ꯗꯤꯃꯥꯟꯅꯦꯕ꯫ ꯑꯗꯨꯅ ꯅꯥꯒꯥꯒꯤ ꯍꯧꯖꯤꯛ ꯍꯥꯏꯕꯤꯔꯤꯕ ꯀꯣꯏꯁꯟꯗꯨꯗ ꯂꯩꯔꯤꯁꯦ, ꯅꯥꯒꯥꯒꯤ ꯁꯥꯏꯠꯇꯒꯤ ꯍꯥꯏꯔꯛꯏꯕ ꯋꯥꯐꯝꯁꯦ ꯌꯥꯝꯅ ꯆꯨꯝꯃꯦ꯫ ꯃꯔꯝꯗꯤ ꯀꯩꯅꯣꯗ, ꯑꯁꯤꯗ ꯀꯥꯝꯖꯣꯡꯗ ꯑꯩꯈꯣꯏꯒꯤ NSCN-IMꯅꯁꯨ ꯃꯃꯥꯡꯗ ꯑꯩꯈꯣꯏꯅ ꯍꯥꯏꯔꯛꯄꯗ ꯃꯦꯗꯤꯌꯥꯗꯒꯤ ꯀꯣꯠ ꯇꯧꯕ ꯂꯩꯈ꯭ꯔꯦ꯫ ꯏꯟꯗꯤꯌꯥꯟ ꯑꯥꯔꯃꯤꯁꯤꯡ, ꯍꯥꯏꯗꯤ ꯑꯁꯥꯝ ꯔꯥꯏꯐꯜꯒ ꯄꯨꯜꯂꯒ ꯑꯩꯈꯣꯏꯒꯤ ꯈꯨꯠꯂꯥꯏ ꯁꯦꯝꯒꯠꯄ, ꯕꯣꯝ ꯁꯥꯕ, ꯀꯨꯀꯤꯁꯤꯡꯒ ꯄꯨꯜꯂꯒ ꯇꯧꯔꯒ ꯂꯥꯟꯗꯥꯅꯕꯒꯤꯗ ꯁꯦꯝꯃꯦ ꯍꯥꯏꯕ ꯀꯣꯠ ꯂꯩꯈ꯭ꯔꯦ꯫ ꯃꯦꯗꯤꯌꯥꯒꯤꯅ ꯃꯌꯥꯝ ꯀꯣꯠ ꯇꯧꯔꯒ ꯐꯣꯡꯅꯔꯛꯈ꯭ꯔꯦ꯫ ꯁꯤ ꯃꯌꯥꯝ ꯂꯩꯔꯦ꯫ ꯑꯗꯩ ꯍꯧꯖꯤꯛꯁꯦ ꯚꯤꯂꯦꯖꯀꯤ ꯆꯤꯞꯅ ꯅꯣꯇꯤꯁ ꯊꯣꯛꯑꯒ ꯃꯌꯥꯝꯗ ꯃꯦꯗꯤꯌꯥꯗ ꯌꯧꯔꯛꯑꯕꯅꯦꯕ ꯍꯧꯖꯤꯛ ꯂꯩꯔꯤꯁꯦ꯫ ꯀꯩꯅꯣꯗ, ꯑꯩꯈꯣꯏꯒꯤ ꯂꯩꯖꯔꯤꯕ ꯄꯣꯄꯨꯂꯦꯁꯟꯁꯤꯗꯒꯤ ꯑꯅꯧꯕ ꯆꯪꯉꯛꯄꯁꯤꯅ ꯍꯦꯜꯂꯦ ꯍꯥꯏꯕꯅꯦꯕ꯫ ꯁꯤ ꯃꯇꯥꯡꯁꯤꯗ NRCꯒꯤ ꯋꯥꯐꯝ ꯅꯠꯇ꯭ꯔꯒ FMR illegal ꯏꯃꯤꯒ꯭ꯔꯦꯁꯟꯒꯤ ꯋꯥꯐꯝꯗꯨ ꯀꯥꯏ ꯂꯩꯔꯒꯦꯕ? ꯁꯤ ꯌꯦꯡꯁꯤ, ꯏꯟꯗꯤꯌꯥꯁꯤ ꯑꯩꯈꯣꯏꯒꯤ ꯔꯤꯐ꯭ꯌꯨꯖꯤ ꯄ꯭ꯔꯣꯇꯣꯀꯣꯜ ꯑꯃꯗꯤ ꯀꯟꯚꯦꯟꯁꯟ ꯁꯥꯏꯟ ꯇꯧꯗꯦ, 1958, 68ꯀꯤ ꯑꯅꯤ ꯀꯟꯚꯦꯟꯁꯟꯒꯤ ꯁꯥꯏꯟꯁꯦ ꯃꯣꯏ ꯇꯧꯗꯦ, ꯍꯥꯏꯕꯗꯤ ꯔꯦꯇꯤꯐꯥꯏ ꯇꯧꯗꯦ, ꯍꯥꯏꯗꯤ ꯔꯤꯐ꯭ꯌꯨꯖꯤꯁꯦ ꯃꯣꯏꯅ ꯑꯦꯛꯁꯦꯞ ꯇꯧꯗꯦꯕ, UNꯒꯤ ꯔꯤꯐ꯭ꯌꯨꯖꯤꯒꯤ ꯇꯣꯉꯥꯟꯕ ꯄ꯭ꯔꯣꯇꯣꯀꯣꯜ ꯑꯃ ꯆꯠꯅꯕ ꯂꯩꯔꯤꯁꯦ꯫ ꯑꯗꯨ ꯁꯥꯏꯟ ꯇꯧꯗꯕꯅꯤꯅ ꯃꯁꯤꯒꯤ ꯃꯣꯏꯁꯦ ꯂꯥꯛꯑꯒ ꯀꯗꯥꯏ ꯊꯝꯅꯤ, ꯑꯗꯨꯒ ꯀꯃꯥꯏꯅ ꯗꯤꯄꯣꯔꯠ ꯇꯧꯅꯤ ꯍꯥꯏꯕꯒꯤ ꯔꯤꯒꯨꯂꯦꯁꯟ ꯂꯩꯇꯦ꯫ ꯑꯣꯟꯂꯤ ꯑꯩꯈꯣꯏꯒꯤ ꯐꯣꯔꯦꯅꯔ ꯑꯦꯛ ꯈꯛꯇꯅꯤ ꯑꯩꯈꯣꯏ ꯃꯅꯤꯄꯨꯔꯗ, ꯑꯗ ꯏꯟꯗꯤꯌꯥꯗ ꯆꯠꯅꯔꯤꯁꯦ꯫ ꯂꯥꯛꯄ ꯆꯪꯉꯛꯄ ꯃꯤꯗꯣ ꯐꯥꯔꯒ ꯗꯤꯄꯣꯔꯠ ꯇꯧꯈꯤꯕ, ꯑꯗꯨꯒ ꯅꯠꯇ꯭ꯔꯒꯅ ꯃꯥꯁꯤ ꯑꯩꯈꯣꯏ ꯁꯤꯗ ꯖꯨꯗꯤꯁꯤꯌꯦꯜ ꯀꯁꯇꯗꯤꯗ ꯃꯇꯝ ꯈꯔ ꯊꯝꯃꯒ ꯑꯗꯨꯝ ꯃꯥꯒꯤ ꯃꯤ ꯇꯧꯔꯒ ꯑꯗꯨꯝ ꯊꯥꯗꯣꯛꯈꯤꯕ ꯍꯥꯏꯇꯥꯔꯦ꯫ ꯑꯗꯨꯃꯥꯏꯅ ꯏꯃꯤꯒ꯭ꯔꯦꯁꯟꯒꯤ ꯃꯣꯏ ꯑꯦꯛꯁꯆꯦꯟꯖ ꯇꯧꯅꯕ ꯈꯛꯀꯤ ꯊꯕꯛꯅꯦꯕ꯫ ꯆꯞ ꯆꯥꯅ ꯀꯩꯅꯣ ꯂꯩꯇꯕ, ꯍꯣꯏ, ꯂꯥꯟ ꯍꯥꯏꯁꯤ ꯂꯥꯟ ꯇꯥꯕꯅꯤꯅ ꯑꯋꯥꯕ, ꯁꯤꯕ ꯀꯤꯕ ꯃꯤꯈꯩꯁꯦ ꯑꯗꯨꯝ ꯆꯦꯜꯂꯛꯑꯒ ꯂꯩꯕ ꯌꯥꯏ, ꯀꯩꯁꯨ ꯀꯥꯏꯗꯦꯕ꯫ ꯑꯗꯨꯗꯣ ꯐꯖꯅ ꯊꯝꯃꯒ ꯃꯣꯏꯁꯦ UNꯒꯤ ꯑꯩꯈꯣꯏꯒꯤ ꯀꯩꯅꯣ ꯑꯃ, ꯔꯤꯐ꯭ꯌꯨꯖꯤꯒꯤ ꯀꯃꯤꯇꯤ ꯑꯃ ꯂꯩꯔꯤꯕ, ꯑꯗꯨꯒꯤꯗꯨꯗ ꯁꯤꯟꯅꯈꯣ ꯍꯥꯏꯕꯅꯦꯕ꯫ ꯃꯥꯒꯤ ꯑꯗꯨ ꯆꯠꯅꯔꯤꯕ ꯂꯩꯕꯥꯛꯁꯤꯡꯁꯤꯗ ꯑꯗꯨꯝ ꯆꯠꯆꯈꯤꯅꯤ, ꯃꯥꯏ ꯃꯥꯏ ꯂꯩꯕꯥꯛꯇ ꯑꯗꯨꯝ ꯍꯜꯍꯟꯈꯣ ꯍꯥꯏꯕꯅꯦꯕ꯫ ꯑꯗꯨꯁꯨ ꯇꯧꯗ꯭ꯔꯦ꯫ ꯑꯗꯨꯒ ꯂꯣꯏꯅꯅ ꯑꯗꯨꯝ ꯌꯦꯡꯉꯒ ꯂꯩꯕꯒꯤ ꯊꯕꯛꯁꯦ ꯑꯗꯨꯝ ꯇꯧꯔꯀꯥꯟꯗ ꯑꯩꯈꯣꯏ ꯇꯧꯔꯤ꯫ ꯑꯩꯈꯣꯏꯅ ꯑꯗ ꯀꯩꯝꯇ ꯇꯧꯔꯣꯏ ꯍꯥꯏꯗꯤ ꯑꯃꯨꯛꯁꯨ ꯉꯁꯥꯏ ꯑꯃꯨꯛ ꯅꯤꯡꯁꯤꯡꯕ ꯌꯥꯕ ꯑꯃꯅ ꯑꯃꯨꯛ ꯑꯩꯈꯣꯏ ꯏꯂꯦꯛꯁꯟ ꯍꯦꯛ ꯂꯣꯏꯕꯒꯗꯤ ꯑꯩꯈꯣꯏ ꯇꯥꯡ 4ꯗ ꯚꯣꯠ ꯍꯥꯏꯗꯣꯛꯑꯅꯤ, ꯑꯗꯩꯗꯤ ꯑꯩꯈꯣꯏ ꯁꯤ ꯂꯣꯏꯁꯤꯟꯅꯕ ꯊꯕꯛ ꯄꯥꯏꯈꯠꯂꯅꯤ ꯍꯥꯏꯔꯦ꯫ ꯍꯧꯖꯤꯛ ꯑꯃꯨꯛ ꯄꯥꯔꯂꯥꯃꯦꯟ ꯇꯧꯔꯦ꯫ ꯄꯥꯔꯂꯥꯃꯦꯟ ꯑꯃꯨꯛ ꯂꯥꯛꯑꯦ, ꯇꯥꯡ 4ꯁꯤ ꯌꯥꯝ ꯀꯨꯏꯈ꯭ꯔꯦ, ꯍꯧꯖꯤꯛ ꯀꯩꯅꯣ ꯁꯨꯔꯦ, ꯅꯨꯃꯤꯠ 24ꯅꯤ ꯁꯨꯔꯦ꯫ 22, 23 ꯁꯨꯔꯦ, ꯉꯁꯤ ꯇꯥꯡ 26 ꯑꯣꯏꯔꯒꯗꯤꯀꯣ꯫ ꯑꯁꯤ ꯃꯇꯝꯁꯤ ꯂꯣꯏꯁꯤꯜꯂꯛꯑꯦ꯫ ꯑꯗꯩ ꯑꯃꯨꯛ ꯄꯥꯔꯂꯥꯃꯦꯟꯒꯤ ꯍꯣꯏ ꯂꯥꯡꯕ ꯆꯔꯥꯡꯅꯕ ꯂꯩꯔꯦ, ꯈꯜꯂꯁꯤ, ꯒꯣꯔꯃꯦꯟ ꯁꯦꯝꯗꯣꯛ ꯁꯦꯝꯖꯤꯟ, ꯑꯗꯒꯤ ꯋꯥꯁꯛ ꯂꯧꯕ ꯂꯩꯔꯦ꯫ ꯑꯗꯨꯗꯤ ꯍꯧꯖꯤꯛ ꯀꯔꯤ ꯇꯧꯒꯗꯒꯦ, ꯃꯣꯏꯅ ꯀꯔꯤ ꯁ꯭ꯇꯦꯞ ꯂꯧꯒꯗꯒꯦ ꯍꯥꯏꯕꯁꯤ ꯐꯖꯅ ꯊꯕꯛ ꯇꯧꯒꯗꯕꯅꯦꯕ꯫ ꯑꯗꯨꯒ ꯁꯦꯀ꯭ꯌꯨꯔꯤꯇꯤ ꯑꯦꯗꯚꯥꯏꯖꯔ ꯑꯃꯗꯤ ꯒꯕꯔꯅꯔꯁꯤ, ꯃꯈꯣꯏ ꯑꯅꯤꯁꯤ ꯃꯅꯤꯄꯨꯔꯒꯤ ꯂꯣ ꯑꯦꯟ ꯑꯣꯔꯗꯔ ꯐꯤꯕꯝ ꯌꯦꯡꯅꯕ ꯃꯈꯣꯏꯗ ꯍꯣꯝꯒꯤ ꯏꯟꯆꯥꯔꯖ ꯄꯤꯁꯤꯜꯂꯒꯗꯧꯅ, ꯑꯩꯈꯣꯏ ꯍꯣꯝꯁꯦ ꯆꯤꯐ ꯃꯤꯅꯤꯁꯇꯔꯒꯤ ꯂꯧꯊꯣꯛꯑꯒ ꯃꯣꯏꯗ ꯄꯥꯏꯍꯟꯕꯗꯧꯅ ꯑꯩꯈꯣꯏꯒꯤ ꯌꯨꯅꯤꯐꯥꯏꯠ ꯀꯃꯥꯟꯒꯤ ꯁꯦ ꯆꯤꯌꯥꯔꯃꯦꯟ ꯑꯣꯏꯍꯟꯗꯅ ꯊꯝꯃꯤꯅꯦꯕ꯫ ꯍꯥꯎ ꯐꯥꯔ ꯑꯩꯈꯣꯏ ꯃꯤꯁꯇꯔ ꯀꯨꯜꯗꯤꯞ ꯁꯤꯡꯅ ꯃꯅꯤꯄꯨꯔꯒꯤ ꯃꯇꯥꯡꯗ ꯀꯃꯥꯏꯅ ꯈꯪꯒꯗꯒꯦꯕ? ꯃꯥ ꯅꯣꯡꯃꯇꯁꯨ ꯑꯥꯗ ꯆꯤꯡꯗ ꯆꯠꯂꯨꯕ ꯅꯠꯇꯦ꯫ ꯖꯤꯔꯤꯒꯤ ꯁꯤꯆꯨꯋꯦꯁꯟ ꯀꯩꯅꯣ, ꯒ꯭ꯔꯥꯎꯟ ꯔꯤꯌꯦꯂꯤꯇꯤ ꯃꯌꯥꯝ, ꯁꯤꯆꯨꯋꯦꯁꯟꯗꯨ ꯃꯌꯥꯝ ꯈꯪꯗꯅ ꯀꯃꯥꯏꯅ ꯇꯧꯗꯅ ꯁꯦꯀ꯭ꯌꯨꯔꯤꯇꯤꯒꯤ ꯑꯦꯔꯦꯟꯖꯃꯦꯟ ꯇꯧꯗꯣꯏꯅꯣ? ꯃꯥꯅ ꯀꯃꯥꯏꯅ ꯇꯧꯗꯅ ꯃꯁꯤ ꯒꯕꯔꯟ ꯑꯦꯗꯃꯤꯅꯤꯁꯇꯔ ꯇꯧꯗꯣꯏꯅꯣꯕ, ꯃꯥꯏ ꯂꯣ ꯑꯦꯟ ꯑꯣꯔꯗꯔꯁꯦ? ꯑꯗꯨ ꯅꯣꯡꯃꯇ ꯃꯥꯅ ꯀꯨꯜꯗꯤꯞ ꯆꯠꯄ ꯀꯩꯗꯧꯒꯦ? ꯆꯤꯐ ꯃꯤꯅꯤꯁꯇꯔ ꯆꯠꯄ ꯃꯇꯝꯗꯗꯤ ꯑꯦꯇꯦꯛ ꯇꯧꯅꯦꯅ ꯑꯦꯇꯦꯛ ꯇꯧꯁꯤꯜꯂꯛꯇꯅ ꯃꯥꯒꯤ ꯀꯟꯕꯣꯏꯗꯀꯣ ꯇꯧꯏ꯫ ꯑꯗꯣ ꯀꯨꯜꯗꯤꯞ ꯆꯠꯄꯗ ꯀꯩꯁꯨ ꯑꯦꯇꯦꯛ ꯇꯧꯔꯛꯑꯣꯏꯕ꯫ ꯃꯥ ꯀꯩꯗꯧ ꯆꯠꯇ꯭ꯔꯤꯅꯣ ꯁꯤꯅꯤ꯫ ꯑꯗꯒꯤ ꯀꯔꯤꯒꯤ ꯁꯤꯒꯤ ꯏꯔꯥꯡꯁꯦ ꯊꯣꯛꯑꯒ ꯃꯤ ꯑꯃ ꯂꯩꯇ꯭ꯔꯦ ꯍꯥꯏ ꯇꯥꯔꯗꯤ, ꯅꯠꯇ꯭ꯔꯒ ꯀꯩꯅꯣꯝ ꯇꯧꯗ꯭ꯔꯦ, ꯃꯣꯏ ꯏꯚꯥꯀꯨꯋꯦꯇꯔ, ꯃꯣꯏꯁꯦ ꯏꯚꯥꯀꯨꯋꯦꯁꯟ ꯇꯧꯅꯕ, ꯃꯤ ꯍꯣꯟꯗꯣꯛꯅꯕ, ꯂꯥꯟ ꯇꯧꯔꯦ ꯍꯣꯟꯗꯣꯛ ꯍꯣꯟꯗꯣꯛꯑꯒ ꯌꯨꯝꯗꯣ ꯍꯥꯡꯍꯧꯔ ꯃꯩ ꯊꯥꯗꯣꯛꯅꯕꯒꯤ ꯑꯣꯏꯅ ꯂꯥꯛꯏꯕ꯭ꯔꯕ ꯃꯣꯏꯁꯦ? ꯑꯗꯨ ꯃꯣꯏ ꯔꯤꯇꯥꯂꯤꯌꯦꯠ ꯇꯧꯔꯒ ꯃꯣꯏꯅ ꯀꯥꯞꯅꯗꯅ ꯈꯣꯠꯇꯅ ꯑꯦꯇꯦꯛ ꯇꯧꯔ ꯆꯪꯕ ꯌꯥꯔꯣꯏꯀꯣ ꯁꯤꯗꯤꯅ ꯚꯤꯂꯦꯖꯁꯤꯡꯁꯦ ꯄ꯭ꯔꯣꯇꯦꯛ ꯇꯧ ꯍꯥꯏꯕꯅꯦꯕ꯫ ꯃꯤ ꯍꯣꯟꯗꯣꯛꯅꯕ ꯊꯥꯔꯛꯑꯣ ꯍꯥꯏꯕꯗꯤ ꯃꯗꯨ ꯔꯦꯁꯀ꯭ꯌꯨ ꯇꯤꯝ ꯅꯠꯇꯦꯕ꯫ They are not the rescue team. Rescue ꯇꯤꯝꯗꯤ disaster management ꯑꯣꯏꯒꯦꯔꯥ ꯀꯔꯥꯏ ꯀꯔꯥꯏ ꯔꯦꯁꯀ꯭ꯌꯨ ꯇꯤꯝ ꯑꯃ ꯑꯣꯏꯅ ꯂꯩꯒꯦ ꯂꯩꯔꯣꯕ꯫ ꯃꯣꯏꯁꯨ ꯌꯥꯎꯅ ꯄꯨꯂꯞ ꯆꯦꯜꯂꯒ ꯍꯣꯟꯗꯣꯛꯄꯒꯤ ꯐꯤꯕꯝꯅꯦꯕ ꯂꯥꯛꯏ ꯐꯤꯕꯝꯁꯦ꯫ ꯑꯗꯨꯗꯤ ꯀꯃꯥꯏꯅ ꯇꯧꯅ ꯂꯣ ꯑꯦꯟ ꯑꯣꯔꯗꯔ ꯉꯥꯛꯇꯣꯏꯅꯣ? ꯍꯥꯏꯔꯨꯔꯒꯅ ꯑꯩꯈꯣꯏꯒꯤ ꯏꯟꯗꯤꯌꯥꯁꯤ ꯌꯥꯝ ꯃꯄꯥꯡꯒꯜ ꯀꯟꯕ ꯂꯩꯕꯥꯛꯅꯤ, ꯃꯥꯂꯦꯝꯗ ꯃꯔꯤꯁꯨꯕ ꯃꯤꯂꯤꯇꯔꯤ ꯄꯥꯋꯔ ꯂꯩꯕ ꯂꯩꯕꯥꯛꯅꯤ, ꯑꯗꯨꯅꯤ, ꯑꯗꯣ ꯑꯩꯈꯣꯏ ꯂꯣꯏ ꯇꯧꯕ ꯉꯝꯃꯤ ꯀꯥꯏꯅ ꯍꯥꯏꯕ ꯋꯥꯐꯝ ꯂꯥꯛꯑꯒ, ꯋꯦꯔꯦꯁ ꯁꯣꯝꯗ ꯀꯩꯁꯨ ꯅꯠꯇꯕ ꯈꯨꯠꯂꯥꯏ ꯄꯥꯏꯔꯒ ꯏꯔꯥꯡ ꯊꯣꯛꯂꯛꯏꯕꯁꯤꯡꯁꯤꯗ ꯋꯥꯔꯅꯤꯡ ꯑꯃꯐꯥꯎ ꯃꯣꯏꯒꯤ ꯁꯥꯏꯠꯇꯒꯤ ꯉꯁꯤ ꯐꯥꯎꯕ ꯁꯤꯡꯒꯜ ꯋꯥꯔꯗ ꯑꯃ ꯍꯥꯏꯕꯁꯤ ꯀꯅꯥ ꯇꯥꯈ꯭ꯔꯒꯦ? ꯇꯥꯗꯦꯕ, ꯂꯩꯇꯦꯕ꯫ "ꯑꯦ, ꯇꯧꯒꯅꯨꯀꯣ, ꯅꯣꯏ ꯑꯃꯨꯛ ꯍꯟꯅ ꯇꯧꯔꯛꯄ ꯃꯤꯗꯣ ꯑꯗꯨꯒꯤ ꯃꯊꯛꯇ ꯑꯦꯛꯁꯟ ꯂꯧꯅꯤ" ꯍꯥꯏꯗꯦ꯫ ꯃꯗꯨ ꯑꯩꯈꯣꯏ ꯈꯪꯉꯦ꯫ ꯖꯤꯑꯣꯄꯣꯂꯤꯇꯤꯀꯦꯜ ꯁ꯭ꯇ꯭ꯔꯦꯇꯦꯖꯤ ꯑꯃ ꯏꯟꯗꯤꯌꯥꯅ ꯁꯥꯟꯅꯔꯤ, ꯑꯗꯨꯒ ꯀꯔꯤ ꯇꯧꯒꯗꯣꯏꯅꯣ, ꯃꯣꯏꯅ ꯀꯔꯤ ꯄ꯭ꯂꯥꯟ ꯇꯧꯔꯤꯒꯦꯗꯣ ꯑꯩꯈꯣꯏ ꯈꯪꯉꯦꯕ꯫ ꯑꯗꯨꯅ ꯃꯅꯤꯄꯨꯔ ꯃꯆꯥꯉꯩꯁꯦ ꯑꯩꯈꯣꯏꯒꯤ ꯑꯄꯪꯕ ꯉꯥꯛꯇ ꯁꯤꯕꯒꯤ ꯃꯑꯣꯡꯗ ꯆꯠꯊꯔꯤꯕ ꯏꯟꯗꯤꯌꯥ ꯒꯣꯔꯃꯦꯟꯅ꯫ ꯁꯤꯗ ꯑꯩꯈꯣꯏꯒꯤ ꯃꯤꯌꯥꯝꯅ ꯋꯥꯈꯜ ꯇꯥꯗꯗꯅ ꯑꯗꯨꯝ ꯂꯩꯕꯁꯦ, ꯁꯤꯅꯦꯕ ꯑꯩꯈꯣꯏꯅ ꯃꯤꯀꯞ ꯊꯣꯛꯄꯒꯤ ꯃꯇꯝ ꯑꯃ ꯌꯥꯝ ꯌꯧꯔꯛꯂꯤꯕ, ꯑꯩꯈꯣꯏꯅ ꯃꯌꯥꯝꯗ ꯄꯨꯛꯅꯤꯡ ꯆꯤꯡꯁꯤꯟꯖꯔꯤꯁꯦ꯫ ꯀꯩꯝ ꯅꯠꯇꯦ, ꯃꯈꯣꯏꯅ ꯇꯧꯔꯤꯕ ꯒꯦꯝꯁꯦ꯫ ꯑꯩꯈꯣꯏ ꯃꯅꯤꯄꯨꯔꯁꯤ ꯗꯤꯚꯥꯏꯠ ꯑꯦꯟ ꯔꯨꯜ ꯄꯣꯂꯤꯁꯤꯁꯦ ꯍꯧꯕꯗꯒꯤ ꯑꯗꯨꯝ ꯂꯥꯛꯈ꯭ꯔꯦ, ꯕ꯭ꯔꯤꯇꯤꯁꯀꯤ ꯏꯔꯥꯗꯒꯤ ꯍꯧꯅ꯫ ꯆꯤꯡꯗꯅ ꯑꯦꯗꯃꯤꯅꯤꯁꯇ꯭ꯔꯦꯁꯟ ꯑꯃ, ꯇꯝꯗꯅ ꯑꯦꯗꯃꯤꯅꯤꯁꯇ꯭ꯔꯦꯁꯟ ꯑꯃ ꯂꯥꯛꯅꯕ ꯍꯣꯠꯅꯕꯗ ꯃꯅꯤꯄꯨꯔ ꯁ꯭ꯇꯦꯠ ꯀꯟꯁꯇꯤꯇ꯭ꯌꯨꯁꯟ ꯑꯦꯛ ꯑꯃ 1947ꯗ ꯑꯩꯈꯣꯏ ꯃꯅꯤꯄꯨꯔꯒꯤ ꯑꯣꯏꯅ ꯂꯩꯉꯥꯛ ꯆꯠꯅꯕ ꯄꯥꯟꯖꯔꯝꯕ ꯃꯇꯝ ꯑꯗꯨꯗ ꯑꯃꯨꯛ ꯃꯅꯤꯄꯨꯔ ꯍꯤꯜ ꯑꯦꯗꯃꯤꯅꯤꯁꯇ꯭ꯔꯦꯁꯟ ꯔꯨꯜ ꯍꯥꯏꯅ ꯑꯃꯃꯨꯛ ꯁꯦꯝꯖꯤꯜꯂꯒ ꯍꯤꯜꯒꯤ ꯑꯃ ꯑꯣꯏꯅ ꯑꯃꯨꯛ ꯇꯣꯉꯥꯟꯅ ꯑꯃ ꯆꯠꯍꯜꯂꯝꯕ꯫ ꯕ꯭ꯔꯤꯇꯤꯁꯅ ꯇꯧꯔꯝꯕ ꯑꯅꯤꯁꯦ ꯄꯨꯜꯍꯟꯗꯅꯕꯒꯤ ꯀꯩꯅꯣꯁꯦ ꯑꯗꯨꯝ ꯏꯟꯗꯤꯌꯥꯅꯁꯨ ꯑꯗꯨꯝ ꯁꯥꯟꯅꯔꯒ ꯂꯥꯛꯄ ꯍꯥꯏꯇꯥꯔꯦ꯫ ꯑꯗꯨꯗ ꯑꯩꯈꯣꯏꯁꯨ ꯑꯗꯨꯝ ꯌꯥꯔꯒ ꯂꯩꯕ꯫ ꯑꯗꯣ ꯑꯩꯈꯣꯏ ꯂꯣꯏꯅ ꯈꯪꯉꯤ, ꯃꯌꯥꯝ ꯂꯣꯏ ꯈꯪꯉꯤꯕ ꯉꯥꯛꯇꯅꯤ꯫ ꯑꯗꯨꯝꯕ ꯃꯈꯜꯒꯤ ꯍꯦꯟꯖꯟꯕ ꯏꯟꯗꯤꯌꯥꯒꯤ ꯑꯩꯈꯣꯏꯁꯦ ꯌꯥꯝ ꯄꯪꯕ, ꯑꯗꯨꯝ ꯏꯍꯥꯏꯗ ꯍꯥꯏꯖꯟꯕ, ꯑꯃꯤꯠ ꯁꯥꯍꯅ ꯂꯥꯛꯑꯒ ꯅꯨꯃꯤꯠ 10ꯅꯤ ꯃꯇꯨꯡꯗ ꯑꯩ ꯂꯥꯛꯀꯅꯤ, ꯀꯩꯝ ꯇꯧꯔꯝꯒꯅꯨꯒ ꯍꯥꯏꯔꯝꯕ, ꯑꯗꯨꯒ ꯚꯣꯠ ꯈꯣꯝꯗ ꯂꯥꯛꯇꯅ ꯑꯗꯨ ꯍꯦꯛ ꯄꯟꯗꯕ꯫ ꯑꯩꯈꯣꯏꯁꯦ ꯑꯩꯈꯣꯏꯒꯤ ꯀꯩꯅꯣ ꯇꯧꯅ ꯈꯟꯕ ꯑꯃꯈꯛ ꯌꯥꯎꯔꯤꯕ, ꯑꯩꯈꯣꯏꯗ ꯃꯤ ꯑꯣꯏꯅ ꯈꯟꯗꯕ꯫ ꯑꯩꯅ ꯉꯁꯥꯏ ꯄꯟꯖꯈꯤꯕ 1949ꯗꯒꯤ ꯍꯧꯖꯤꯛ ꯐꯥꯎꯕꯗ ꯑꯩꯈꯣꯏꯒꯤ ꯃꯤꯁꯤꯡꯁꯦ ꯁ꯭ꯇꯦꯠ ꯑꯣꯏꯅ ꯂꯩꯖꯔꯝꯕꯗꯨꯁꯨ ꯑꯩꯈꯣꯏꯒꯤ ꯄꯥꯔꯁꯤ ꯁ꯭ꯇꯦꯠꯇ, ꯄꯥꯔꯁꯤ ꯁ꯭ꯇꯦꯠꯇꯒꯤ ꯑꯃꯨꯛ ꯇꯦꯔꯤꯇꯣꯔꯤꯌꯦꯜ ꯀꯥꯎꯟꯁꯤꯜ, ꯇꯦꯔꯤꯇꯣꯔꯤꯌꯦꯜ ꯀꯥꯎꯟꯁꯤꯜꯗꯒꯤ ꯇꯦꯔꯤꯇꯣꯔꯤꯌꯦꯜ ꯌꯨꯅꯤꯌꯟ, ꯑꯗꯒꯤ ꯃꯣꯏ ꯁ꯭ꯇꯦꯠꯍꯨꯗ ꯐꯪꯅꯕ ꯍꯣꯠꯅꯕꯗ 1972ꯒꯤ ꯁꯤ ꯉꯥꯏꯅ ꯍꯣꯠꯅꯔꯛꯄꯗ ꯑꯗꯨꯐꯥꯎ ꯌꯧꯔꯛꯄꯒꯤ ꯁ꯭ꯇ꯭ꯔꯒꯜꯁꯤꯗ ꯑꯩꯈꯣꯏ ꯀꯌꯥꯝ ꯊꯦꯡꯅꯈ꯭ꯔꯦ꯫ ꯑꯗꯒꯤ ꯁꯦ ꯊꯥꯎꯖꯟꯁ ꯑꯣꯐ ꯑꯩꯈꯣꯏꯒꯤ ꯁꯤꯚꯤꯂꯤꯌꯟ ꯃꯌꯥꯝ ꯑꯃ ꯐꯦꯛ ꯑꯦꯟꯀꯥꯎꯟꯇꯔꯗ ꯍꯥꯠꯈ꯭ꯔꯦ꯫ ꯃꯤꯂꯤꯇꯔꯤ ꯄꯥꯝꯕꯩꯅ ꯑꯗꯨꯝ ꯁꯤꯖꯤꯟꯅꯔꯒ ꯅꯝꯐꯨ ꯇꯧꯅꯤ ꯍꯥꯏꯕꯁꯤꯗꯤ ꯁꯤꯒꯤ ꯆꯥꯎꯈꯠꯂꯕ ꯃꯥꯂꯦꯝꯁꯤꯗꯗꯤ ꯅꯠꯇꯦ꯫ ꯑꯗꯨ ꯏꯟꯇꯔꯅꯦꯁꯅꯦꯜ ꯍ꯭ꯌꯨꯃꯦꯟ ꯔꯥꯏꯠꯀꯤ ꯃꯤꯠꯌꯦꯡꯗ, ꯂꯣꯒꯤ ꯃꯤꯠꯌꯦꯡꯗ ꯁꯨꯡꯌꯥ ꯌꯥꯗꯕ ꯖꯤꯅꯣꯁꯥꯏꯠ ꯆꯠꯊꯕ, ꯑꯗꯨꯒ ꯑꯩꯈꯣꯏ ꯀꯥꯡꯂꯨꯞꯁꯦ ꯐꯖꯅ ꯗꯤꯁꯀ꯭ꯔꯤꯃꯤꯅꯦꯠ ꯇꯧꯕ, ꯑꯗꯨꯒ ꯃꯨꯠꯊꯠꯅꯕꯒꯤ ꯇꯧꯕꯒꯤ ꯃꯑꯣꯡ ꯑꯃ ꯃꯥꯟꯕ ꯏꯟꯗꯤꯖꯤꯅꯁ ꯄꯤꯄꯜꯁꯦ ꯃꯁꯤ ꯑꯣꯏꯕꯅꯤ꯫ ꯑꯗꯨꯒ ꯏꯟꯗꯤꯌꯟꯒꯤ ꯒꯣꯔꯃꯦꯟꯅ ꯈꯪꯒꯗꯕꯁꯦ ꯑꯔꯣꯏꯕꯗ ꯑꯩꯅ ꯊꯝꯖꯅꯤꯡꯉꯤꯁꯦ, ꯏꯟꯗꯤꯖꯤꯅꯁ ꯄꯤꯄꯜꯒꯤ ꯔꯥꯏꯠꯀꯤꯗꯃꯛꯇ ꯌꯨꯅꯥꯏꯇꯦꯗ ꯅꯦꯁꯟꯁꯅ 2007ꯗ ꯂꯥꯎꯊꯣꯛꯈ꯭ꯔꯤꯕ UN Declaration of Right of Indigenous Peopleꯒꯤ ꯑꯗꯨꯗ ꯌꯥꯎꯔꯤꯕ 13 ꯁꯦꯞꯇꯦꯝꯕꯔꯗ ꯂꯥꯎꯊꯣꯛꯏꯁꯦ, ꯃꯁꯤꯗ ꯔꯦꯇꯤꯐꯥꯏ ꯇꯧꯕ ꯂꯩꯕꯥꯛ 144 ꯁꯥꯏꯟ ꯇꯧꯕꯗ ꯏꯟꯗꯤꯌꯥꯁꯤ ꯌꯥꯎꯔꯤꯅꯦꯕ꯫ ꯌꯦꯜꯍꯧꯃꯤ ꯉꯥꯛꯀꯅꯤ, ꯌꯦꯜꯍꯧꯃꯤꯒꯤ ꯄꯨꯟꯁꯤ ꯉꯥꯛꯀꯅꯤ, ꯏꯟꯗꯤꯌꯥꯗ ꯂꯩꯕ ꯏꯟꯗꯤꯖꯤꯅꯁ ꯄꯤꯄꯜ ꯃꯌꯥꯝ ꯉꯥꯛꯀꯅꯦꯅ ꯁꯥꯏꯟ ꯇꯧꯔꯤꯕ ꯑꯗꯨꯒꯨꯝꯕ ꯁꯤꯒꯅꯦꯇꯣꯔꯤ ꯑꯣꯏꯔꯤꯕ ꯑꯗꯨꯒꯨꯝꯕ ꯔꯦꯇꯤꯐꯥꯏ ꯇꯧꯕ ꯂꯩꯕꯥꯛ ꯑꯃꯅꯤ꯫ ꯈꯤꯇꯪ ꯈꯟꯕꯤꯌꯨ, ꯑꯩꯈꯣꯏꯅ ꯃꯅꯤꯄꯨꯔꯅ ꯌꯦꯡꯕ ꯃꯇꯝꯗ Manipur is contributing to the nationꯒꯤ ꯄ꯭ꯔꯥꯏꯗꯇ ꯃꯅꯤꯄꯨꯔꯅ ꯀꯟꯇ꯭ꯔꯤꯕ꯭ꯌꯨꯁꯟ ꯃꯌꯥꯝ ꯑꯃ ꯇꯧꯔꯤꯕꯅꯤ, ꯁ꯭ꯄꯣꯔꯠꯁꯇ ꯈꯪꯗꯦ, ꯀꯜꯆꯔꯗ ꯈꯪꯗꯦ, ꯅꯦꯆꯔꯦꯜ ꯔꯤꯁꯣꯔꯁꯇ ꯈꯪꯗꯦ꯫ ꯁꯤꯒꯨꯝꯕ ꯃꯌꯥꯝꯁꯦ ꯂꯩꯔꯤꯕ ꯃꯅꯤꯄꯨꯔꯁꯦ ꯐꯖꯅ ꯀꯟꯅꯕ ꯍꯣꯠꯅꯕꯒꯤ ꯃꯍꯨꯠꯇ ꯗꯤꯚꯥꯏꯠ ꯇꯧꯔꯒ ꯅꯥꯀꯜ ꯑꯍꯨꯝ ꯊꯣꯛꯅ, ꯑꯅꯤ ꯑꯍꯨꯝ ꯊꯣꯛꯅ ꯊꯨꯒꯥꯏꯔꯀꯥꯟꯗ ꯃꯅꯤꯄꯨꯔꯒꯤ ꯑꯥꯏꯗꯤꯌꯥ ꯑꯣꯐ ꯃꯅꯤꯄꯨꯔ ꯃꯥꯡꯍꯟꯕ, ꯑꯗꯨꯒ ꯃꯅꯤꯄꯨꯔꯒꯤ ꯁꯦꯡꯇꯤꯇꯤ ꯌꯥꯝ ꯁꯦꯡꯕ ꯂꯩꯖꯔꯝꯕ ꯀꯩꯅꯣꯒꯤ ꯑꯩꯈꯣꯏꯒꯤ ꯄꯣꯂꯤꯇꯤꯀꯦꯜ ꯍꯤꯁꯇ꯭ꯔꯤꯁꯦ ꯃꯥꯡꯍꯟꯅꯕ ꯍꯣꯠꯅꯕꯒꯤ ꯊꯧꯑꯣꯡꯁꯦ ꯂꯦꯞꯀꯗꯕꯅꯤ ꯍꯥꯏꯕꯁꯦ ꯑꯩꯈꯣꯏ ꯃꯌꯥꯝꯒꯤ ꯈꯣꯜꯂꯥꯎꯅꯤ꯫ ꯑꯗꯨꯅꯅꯤ ꯑꯩꯈꯣꯏꯅ ꯁꯦ ꯃꯌꯥꯝ ꯊꯝꯃꯛꯄꯗ ꯃꯤꯌꯥꯝꯅ ꯏꯍꯧ ꯑꯃ ꯃꯌꯥꯝ ꯑꯃ ꯂꯥꯛꯏꯕꯁꯦ, ꯃꯁꯤ ꯋꯥꯈꯜ ꯇꯥꯅ ꯊꯕꯛ ꯇꯧꯕꯒꯤ ꯇꯉꯥꯏ ꯐꯗꯕꯗꯨ ꯂꯩꯌꯦꯅ ꯑꯩ ꯁꯨꯃꯥꯏꯅ ꯊꯝꯖꯒꯦ꯫ ꯑꯗꯣ ꯃꯈꯥ ꯇꯥꯕ ꯀꯣꯏꯁꯟꯁꯦ ꯑꯩꯈꯣꯏꯒꯤ ꯑꯣꯖꯥ ꯔꯇꯟ ꯀꯨꯃꯥꯔꯗ ꯂꯥꯛꯆꯒꯦ꯫ ꯑꯣꯖꯥ, ꯑꯩꯈꯣꯏꯒꯤ ꯆꯤꯐ ꯃꯤꯅꯤꯁꯇꯔꯅ ꯑꯩꯈꯣꯏꯒꯤ ꯌꯣꯒꯥ ꯗꯦꯒꯤ ꯅꯨꯃꯤꯠꯇ ꯐꯣꯡꯗꯣꯛꯈꯤꯕ ꯋꯥꯐꯝ ꯑꯃꯗ ꯃꯅꯤꯄꯨꯔꯒꯤ ꯑꯩꯈꯣꯏꯒꯤ ꯂꯩꯕꯥꯛ ꯅꯤꯡꯕ ꯁꯥꯕ ꯃꯤꯌꯥꯝꯅ ꯑꯩꯈꯣꯏꯒꯤ ꯅꯣꯡꯃ ꯀꯥꯡꯗꯅ ꯇꯣꯉꯥꯟ ꯇꯣꯉꯥꯟꯕ ꯃꯐꯝꯁꯤꯡꯗ ꯁꯦꯡꯒꯥꯏ ꯊꯨꯝꯒꯥꯏ ꯃꯌꯥꯝ ꯍꯦꯟꯒꯠꯂꯛꯄꯗꯒꯤ ꯉꯁꯤꯃꯛ ꯁꯦꯀ꯭ꯌꯨꯔꯤꯇꯤꯒꯤ ꯐꯣꯔꯁꯁꯤꯡꯅ ꯑꯩꯈꯣꯏꯒꯤ ꯃꯐꯝ ꯃꯐꯝ ꯈꯨꯗꯤꯡꯃꯛꯇ ꯀꯣꯝꯕꯤꯡ ꯑꯣꯄꯔꯦꯁꯟ ꯆꯠꯊꯕ ꯑꯃꯗꯤ ꯃꯈꯣꯏꯅ ꯇꯧꯔꯤꯕ ꯄꯣꯠꯁꯤꯡ ꯑꯁꯤ ꯌꯥꯔꯣꯏ ꯍꯥꯏꯕꯒꯤ ꯆꯦꯛꯁꯤꯟ ꯊꯧꯔꯥꯡ ꯂꯧꯈꯠꯂꯛꯄꯗꯒꯤ ꯁꯦꯀ꯭ꯌꯨꯔꯤꯇꯤ ꯐꯣꯔꯁꯁꯤꯡꯒꯤ ꯑꯀꯟꯕ ꯑꯩꯈꯣꯏꯒꯤ ꯑꯦꯛꯁꯟ ꯂꯧꯈꯠꯂꯛꯄꯅꯤ ꯍꯥꯏꯕ ꯋꯥꯐꯝ ꯐꯣꯡꯗꯣꯛꯈ꯭ꯔꯦ꯫ ꯑꯗꯨꯕꯨ ꯑꯣꯖꯥ, ꯑꯩꯅ ꯂꯥꯛꯆꯅꯤꯡꯉꯤꯕꯗꯤ ꯁꯦꯟꯇ꯭ꯔꯦꯜ ꯐꯣꯔꯁꯁꯤꯡ ꯑꯃꯗꯤ ꯑꯩꯈꯣꯏꯒꯤ ꯂꯩꯔꯤꯕ ꯁꯦꯀ꯭ꯌꯨꯔꯤꯇꯤ ꯐꯣꯔꯁꯁꯤꯡ ꯑꯁꯤꯅ ꯑꯩꯈꯣꯏꯒꯤ ꯃꯅꯤꯄꯨꯔꯗ ꯍꯧꯖꯤꯛ ꯍꯧꯖꯤꯛ ꯑꯣꯏꯔꯤꯕ ꯑꯩꯈꯣꯏꯒꯤ ꯁꯦꯀ꯭ꯌꯨꯔꯤꯇꯤꯒꯤ ꯃꯣꯏꯒꯤ ꯑꯩꯈꯣꯏꯒꯤ ꯂꯧꯈꯠꯐꯝ ꯊꯣꯛꯄ ꯀꯣꯝꯕꯤꯡ ꯑꯣꯄꯔꯦꯁꯟ ꯇꯧꯔꯒꯁꯨ ꯆꯤꯡꯒꯤ ꯂꯝꯗꯅ ꯍꯦꯛ ꯊꯥꯗꯣꯛꯄ, ꯑꯗꯨꯒ ꯑꯩꯈꯣꯏꯒꯤ ꯇꯝꯄꯥꯛꯀꯤ ꯂꯝꯗꯅ ꯍꯦꯛ ꯑꯩꯈꯣꯏꯒꯤ ꯀꯣꯝꯕꯤꯡ ꯑꯣꯄꯔꯦꯁꯟ ꯇꯧꯕ, ꯃꯁꯤꯒꯤ ꯃꯇꯥꯡꯁꯤꯗ ꯑꯩꯈꯣꯏ ꯃꯤꯌꯥꯝꯅ ꯄꯦꯟꯅꯗꯕꯒꯤ ꯑꯩꯈꯣꯏꯒꯤ ꯈꯣꯜꯂꯥꯎ ꯀꯌꯥ ꯂꯥꯎꯔꯤꯕꯁꯦ, ꯃꯁꯤꯒꯤ ꯃꯇꯥꯡꯗ ꯑꯣꯖꯥꯒꯤ ꯀꯔꯤ ꯃꯣꯠ ꯊꯝꯕꯤꯅꯤꯡꯉꯤ? ꯆꯨꯝꯃꯤ꯫ ꯆꯤꯐ ꯃꯤꯅꯤꯁꯇꯔꯅ ꯍꯥꯏꯈꯤꯕꯗꯨ ꯈꯕꯔꯗꯒꯁꯨ ꯐꯣꯡꯅꯈꯤ, ꯑꯩꯈꯣꯏꯁꯨ ꯇꯥꯖꯍꯧꯏ꯫ ꯃꯥ ꯍꯥꯏꯗꯣ, ꯑꯁ, ꯃꯅꯤꯄꯨꯔꯗ ꯄꯩꯁꯥ ꯈꯥꯏꯕꯒꯤ ꯊꯕꯛ, ꯑꯗꯒꯤ ꯃꯌꯥꯝꯗ ꯀꯤꯍꯟ ꯈꯪꯍꯟꯕꯒꯤ ꯊꯕꯛꯁꯤ ꯍꯦꯛꯇ ꯂꯦꯞꯄꯨ, ꯁꯦꯀ꯭ꯌꯨꯔꯤꯇꯤ ꯑꯃꯐꯥꯎ ꯂꯥꯛꯑꯣꯏ꯫ ꯑꯗꯨꯅ ꯁꯦꯀ꯭ꯌꯨꯔꯤꯇꯤꯁꯤ ꯄꯩꯁꯥ ꯈꯥꯏꯔꯤꯕ, ꯃꯤꯉꯣꯟꯗ ꯀꯤꯍꯜꯂꯤꯕ, ꯁꯨꯃꯥꯏꯅ ꯇꯧꯔꯤꯈꯩꯗꯤ ꯁꯦꯀ꯭ꯌꯨꯔꯤꯇꯤ ꯐꯣꯔꯁꯁꯦ ꯑꯗꯨꯝ ꯂꯥꯛꯀꯅꯤ ꯀꯥꯏꯅ ꯃꯥꯏꯗꯨ ꯍꯦꯛ ꯇꯥꯕꯗ ꯆꯨꯝꯕꯗꯤ ꯃꯥꯟꯕ꯫ ꯑꯗꯨꯒ ꯑꯆꯨꯝꯕꯗꯨ ꯌꯥꯎꯏ ꯀꯣ꯫ ꯁꯦꯀ꯭ꯌꯨꯔꯤꯇꯤ ꯐꯣꯔꯁꯅ ꯉꯁꯥꯏꯒꯤ ꯄꯩꯁꯥ ꯈꯥꯏꯕ ꯊꯤꯡꯒꯗꯕ ꯅꯠꯇꯦ ꯍꯥꯏꯕ, ꯄꯩꯁꯥ ꯈꯥꯏꯔꯤꯕ, ꯍꯨꯔꯥꯟ ꯆꯤꯟꯊꯤ ꯇꯧꯔꯤꯕ, ꯃꯤꯉꯣꯟꯗ ꯀꯤꯍꯜꯂꯤꯕ, ꯑꯦꯛꯁꯇꯣꯔꯁꯟ ꯇꯧꯔꯤꯕ, ꯕꯣꯝ ꯂꯪꯁꯤꯜꯂꯤꯕ ꯇꯧꯔꯤꯕꯁꯤꯗꯤ ꯁ꯭ꯇꯦꯠ ꯐꯣꯔꯁ ꯂꯩꯖꯩ꯫ ꯃꯁꯤ ꯂꯣ ꯑꯦꯟ ꯑꯣꯔꯗꯔꯒꯤ ꯄ꯭ꯔꯣꯕ꯭ꯂꯦꯝꯅꯦꯕ, ꯁ꯭ꯇꯦꯠꯀꯤ ꯃꯊꯧꯅꯦꯕ꯫ ꯁꯦꯀ꯭ꯌꯨꯔꯤꯇꯤ ꯐꯣꯔꯁ ꯍꯥꯏꯕꯗꯨꯗꯤ, ꯁꯦꯟꯇ꯭ꯔꯦꯜ ꯁꯦꯀ꯭ꯌꯨꯔꯤꯇꯤ ꯐꯣꯔꯁ ꯍꯥꯏꯕꯗꯨ ꯇꯣꯉꯥꯟꯕ ꯑꯃꯅꯦꯕ꯫ ꯐꯔꯦ, ꯑꯗꯨ ꯁ꯭ꯇꯦꯠ ꯐꯣꯔꯁꯅ ꯃꯗꯨ ꯉꯝꯗ꯭ꯔꯦ ꯍꯥꯏꯔꯒꯗꯤ ꯌꯥꯔꯦ, ꯁꯦꯟꯇ꯭ꯔꯦꯜ ꯁꯦꯀ꯭ꯌꯨꯔꯤꯇꯤ ꯐꯣꯔꯁꯇꯨ ꯂꯥꯛꯑꯒ ꯊꯤꯡꯕꯤꯔꯣ꯫ ꯑꯗꯨꯒ ꯂꯥꯛꯏꯕ ꯄꯣꯠꯇꯤ ꯃꯗꯨ ꯅꯠꯇꯦ ꯍꯥꯏꯕ꯫ ꯁꯦꯟꯇ꯭ꯔꯦꯜ ꯁꯦꯀ꯭ꯌꯨꯔꯤꯇꯤ ꯐꯣꯔꯁꯅ ꯃꯅꯤꯄꯨꯔꯗ ꯂꯥꯛꯑꯒ ꯉꯁꯥꯏꯒꯤ ꯅꯍꯥꯔꯣꯟ ꯄꯩꯁꯥ ꯈꯥꯏꯕ, ꯑꯗꯒꯤ ꯅꯍꯥꯔꯣꯟ ꯃꯌꯥꯝ ꯁꯣꯝꯗ ꯗꯨꯀꯥꯟꯗꯒꯤ ꯄꯩꯁꯥ ꯈꯥꯏꯕ, ꯑꯦꯛꯁꯇꯣꯔꯁꯟ ꯇꯧꯕ ꯃꯌꯥꯝꯗꯨꯒꯤ ꯀꯟꯇ꯭ꯔꯣꯜ ꯇꯧꯅꯕ ꯁꯦꯟꯇ꯭ꯔꯦꯜ ꯁꯦꯀ꯭ꯌꯨꯔꯤꯇꯤ ꯐꯣꯔꯁ ꯀꯧꯕꯅꯤ ꯍꯥꯏꯔꯒꯗꯤ ꯄꯣꯠꯇꯨ ꯌꯥꯝꯅ ꯁꯣꯏꯈ꯭ꯔꯕ, ꯃꯥꯅ ꯉꯥꯡꯉꯤꯕꯗꯨ ꯚꯥꯕ ꯃꯦꯟ ꯏꯇꯥ ꯇꯥꯗꯅ ꯁꯝꯅꯗꯅ ꯉꯥꯡꯕꯅꯦꯕ꯫ ꯃꯗꯨꯗ ꯃꯥꯕꯨ ꯌꯥꯝꯅ ꯁꯤꯡꯕ ꯑꯐꯕꯅꯦꯅ ꯃꯌꯥꯝꯅ ꯀꯩꯁꯨ ꯎꯗꯦꯕ꯫ ꯑꯩꯈꯣꯏꯅ ꯄꯥꯝꯃꯤꯗꯤ ꯍꯥꯏꯔꯤꯕ ꯄꯣꯠꯁꯤꯒꯤ ꯍꯧꯔꯛꯐꯝꯗꯨ, ꯀꯣꯖꯇꯨ ꯐꯖꯅ ꯊꯤꯗꯣꯛꯄꯤꯔꯒ ꯁꯦꯟꯇ꯭ꯔꯦꯜ ꯁꯦꯀ꯭ꯌꯨꯔꯤꯇꯤ ꯐꯣꯔꯁꯄꯨ ꯃꯅꯤꯄꯨꯔꯗ ꯄꯩꯁꯥ ꯈꯥꯏꯕ ꯊꯤꯡꯅꯕ ꯀꯧꯗꯣꯏꯔꯣ? ꯂꯣ ꯑꯦꯟ ꯑꯣꯔꯗꯔꯒꯤ ꯐꯤꯕꯝꯁꯤ ꯃꯥꯅ ꯀꯔꯤꯒꯤ ꯇꯧꯔꯛꯏꯅꯣ ꯍꯥꯏꯁꯦ, ꯅꯣꯡꯃꯩ ꯄꯥꯏꯔꯒ ꯃꯌꯥꯝ ꯀꯣꯏꯆꯠ ꯆꯠꯂꯦ ꯍꯥꯏꯔꯗꯤ, ꯅꯣꯡꯃꯩ ꯄꯥꯏꯔꯒ ꯆꯠꯂꯤꯗꯣ ꯑꯩ ꯉꯁꯥꯏꯁꯨ ꯍꯥꯏꯖꯈ꯭ꯔꯦ꯫ ꯂꯥꯛꯏꯕ ꯁꯤꯆꯨꯋꯦꯁꯟꯗꯨꯅ ꯑꯩꯈꯣꯏꯗ ꯀꯝꯄꯦꯜ ꯇꯧꯔꯛꯄꯗꯒꯤ ꯅꯍꯥꯔꯣꯟ ꯃꯌꯥꯝ ꯑꯃ ꯅꯣꯡꯃꯩ ꯄꯥꯏꯔꯒ ꯇꯧꯔꯛꯑꯦꯕ꯫ ꯍꯥꯏꯔꯤꯕ ꯇꯧꯔꯛꯏꯕ ꯃꯌꯥꯝꯗꯨ ꯃꯗꯨ ꯁꯄꯣꯔꯠ ꯇꯧꯕꯗꯤ ꯅꯠꯇꯦ, ꯍꯥꯏꯔꯤꯕꯗꯨ ꯆꯨꯝꯃꯤ꯫ ꯅꯥꯀꯜ ꯑꯃꯔꯣꯝ, ꯃꯥꯏ ꯃꯤꯠꯌꯦꯡꯗꯨ ꯅꯥꯀꯜ ꯑꯃꯔꯣꯝꯗꯗꯤ ꯌꯥꯏꯑꯕ, ꯑꯗꯨꯒ ꯅꯥꯀꯜ ꯑꯃꯔꯣꯝꯗꯗꯤ ꯃꯗꯨ ꯑꯔꯥꯟꯕ ꯃꯤꯠꯌꯦꯡꯅꯦꯕ꯫ ꯑꯔꯥꯟꯕ ꯃꯤꯠꯌꯦꯡꯅꯦꯗꯤ ꯃꯗꯨꯃꯥꯏꯅ ꯃꯥꯅ ꯂꯣꯏꯁꯤꯟꯈꯤ ꯇꯥꯔꯒꯗꯤ, ꯑꯥꯏꯗꯔ ꯃꯉꯣꯟꯗ ꯌꯥꯝꯅ ꯔꯣꯡꯂꯤ ꯃꯤꯁꯏꯟꯐꯣꯔꯝ ꯇꯧꯕ ꯑꯃ, ꯅꯠꯇ꯭ꯔꯒ ꯃꯥꯒꯤ ꯖꯖꯃꯦꯟꯇꯨ ꯈꯤꯇꯪ, ꯀꯔꯤ ꯍꯥꯏꯇꯥꯔꯦ, ꯑꯩꯈꯣꯏꯒꯤ ꯗꯤꯐꯦꯛꯇꯤꯞ ꯑꯣꯏ ꯍꯥꯏꯅ ꯑꯩꯈꯣꯏꯅ ꯂꯧꯒꯅꯦꯕ꯫ ꯃꯔꯝꯗꯤ ꯍꯧꯖꯤꯛ ꯍꯥꯏꯔꯤꯕ ꯁꯦꯟꯇ꯭ꯔꯦꯜ ꯐꯣꯔꯁꯁꯤꯡꯁꯤꯗꯤ ꯅꯍꯥꯔꯣꯟ ꯄꯩꯁꯥ ꯈꯥꯏꯕ ꯊꯤꯡꯅꯕ ꯂꯥꯛꯄ ꯅꯠꯇꯦꯕ꯫ ꯅꯍꯥꯔꯣꯟ ꯄꯩꯁꯥ ꯈꯥꯏꯕ ꯃꯅꯤꯄꯨꯔ ꯄꯨꯂꯤꯁ ꯆꯥꯎꯅ ꯂꯩꯔꯤꯁꯤꯗꯤ꯫ ꯃꯅꯤꯄꯨꯔ ꯄꯨꯂꯤꯁꯀꯤ ꯃꯤ ꯃꯌꯥꯝꯁꯤꯗꯩꯁꯤꯗ ꯃꯅꯤꯄꯨꯔ ꯄꯨꯂꯤꯁꯀꯤ ꯃꯤꯒ ꯃꯥꯟꯅꯔꯒ, ꯅꯍꯥꯔꯣꯟꯒ ꯃꯥꯟꯅꯔꯒ ꯄꯩꯁꯥ ꯈꯥꯏꯕꯒꯤ ꯋꯥꯔꯤ ꯑꯩꯈꯣꯏ ꯇꯥꯔꯤ, ꯋꯥꯔꯤꯕꯨ ꯍꯥꯏꯔꯤꯕ꯫ ꯑꯗꯨꯅ ꯌꯥꯝꯅ ꯀꯝꯄ꯭ꯂꯤꯀꯦꯇꯦꯠ ꯑꯣꯏꯕ ꯁꯤꯆꯨꯋꯦꯁꯟꯅꯤ꯫ ꯃꯁꯤꯗꯩꯁꯤꯗ ꯃꯁꯤ ꯊꯤꯡꯕꯗꯨꯗꯤ ꯃꯅꯤꯄꯨꯔ ꯒꯣꯔꯃꯦꯟꯒꯤ ꯌꯥꯝ ꯆꯥꯎꯕ ꯃꯊꯧꯅꯤ꯫ ꯃꯅꯤꯄꯨꯔ ꯄꯨꯂꯤꯁꯅ ꯑꯗꯨꯝ ꯉꯝꯖꯕ ꯄꯣꯠꯅꯦꯕ, ꯉꯝꯕ ꯄꯣꯠꯅꯤ, ꯏꯔꯥꯏ ꯂꯥꯏ ꯄꯣꯠꯅꯤ꯫ ꯑꯗꯨꯒ ꯇꯁꯦꯡꯅ ꯀꯨꯀꯤ ꯃꯤꯂꯤꯇꯦꯟ ꯃꯌꯥꯝꯅ ꯂꯥꯟ ꯍꯧꯔꯛꯇꯅ ꯁꯦꯄꯔꯦꯇꯤꯁ ꯃꯨꯚꯃꯦꯟ, ꯍꯧꯖꯤꯛꯇꯤ ꯃꯁꯤ ꯁꯦꯁꯦꯁꯅꯤꯁꯀꯤ ꯃꯨꯚꯃꯦꯟ ꯇꯥꯏꯞ ꯑꯃ ꯀꯩꯅꯣꯝ ꯑꯣꯏꯅ ꯂꯥꯛꯈ꯭ꯔꯕꯅꯤ꯫ ꯂꯥꯛꯈꯤꯕꯁꯤꯗꯩꯁꯤꯗ ꯁꯦꯟꯇ꯭ꯔꯦꯜ ꯐꯣꯔꯁꯦꯁ ꯃꯌꯥꯝ ꯑꯃ ꯂꯥꯛꯏꯁꯤꯗꯤ ꯁꯣꯝꯗ ꯃꯅꯤꯄꯨꯔꯒꯤ ꯇꯝꯄꯥꯛꯇ ꯍꯧꯔꯤꯕ ꯏꯍꯧꯁꯤ ꯅꯝꯊꯅꯕ ꯊꯥꯔꯛꯄꯅꯦꯕ꯫ ꯑꯗ ꯅꯝꯊꯅꯕ ꯊꯥꯔꯛꯄꯗꯣ ꯃꯉꯣꯟꯗ ꯁꯨꯃꯥꯏꯅ ꯇꯧꯅ ꯄꯩꯁꯥ ꯈꯥꯏꯕ ꯈꯣꯠꯄ ꯃꯌꯥꯝ ꯂꯩꯕꯁꯤ ꯊꯤꯡꯗꯣꯔꯤꯅꯤ꯫ ꯍꯥꯏꯗꯤ ꯄꯩꯁꯥ ꯈꯥꯏꯕꯗꯣ ꯑꯥꯔꯃꯤꯅ ꯐꯥꯔꯒ ꯋꯥꯔꯛꯀꯗꯕꯗꯤ ꯅꯠꯇꯦ, ꯃꯗꯣ ꯑꯥꯔꯃꯤꯒꯤ ꯗ꯭ꯌꯨꯇꯤꯗꯤ ꯅꯠꯇꯦꯕ꯫ ꯑꯗꯨꯅ ꯍꯧꯖꯤꯛꯀꯤ ꯑꯩꯈꯣꯏꯅ ꯍꯥꯏꯖꯅꯤꯡꯉꯤꯗꯤ, ꯆꯤꯐ ꯃꯤꯅꯤꯁꯇꯔꯅ ꯇꯥꯛꯄꯤꯔꯤꯕꯗꯨ ꯑꯃꯔꯣꯝꯗ ꯑꯩꯈꯣꯏ welcome ꯇꯧꯏ꯫ ꯃꯅꯤꯄꯨꯔꯗ ꯂꯩꯔꯤꯕ ꯂꯣ ꯑꯦꯟ ꯑꯣꯔꯗꯔꯒꯤ ꯐꯤꯕꯝꯁꯤ ꯐꯠꯂꯛꯇ꯭ꯔꯀꯥꯟꯗꯗꯤ ꯃꯅꯤꯄꯨꯔꯗ ꯄꯤꯁꯇꯣ ꯍꯟꯖꯤꯜꯂꯛꯄ ꯉꯝꯃꯣꯏ꯫ ꯑꯗꯨꯅ ꯂꯣ ꯑꯦꯟ ꯑꯣꯔꯗꯔꯒꯤ ꯐꯤꯕꯝ ꯐꯔꯛꯅꯕ ꯍꯣꯠꯅꯕ ꯀꯥꯟꯗ ꯁꯦꯟꯇ꯭ꯔꯦꯜ ꯐꯣꯔꯁꯅ ꯃꯇꯦꯡ ꯄꯥꯡꯕ ꯌꯥꯏ, ꯕꯠ ꯃꯔꯨꯑꯣꯏꯕ ꯔꯦꯁꯄꯣꯟꯁꯤꯕꯤꯂꯤꯇꯤꯗꯤ ꯁ꯭ꯇꯦꯠ ꯐꯣꯔꯁꯅ ꯂꯧꯍꯟꯅꯤꯡꯉꯤ꯫ ꯁ꯭ꯇꯦꯠꯀꯤ ꯂꯩꯔꯤꯕ ꯃꯦꯁꯤꯅꯔꯤ ꯃꯌꯥꯝꯗꯨ ꯐꯖꯅ ꯁꯤꯖꯤꯜꯍꯟꯅꯤꯡꯉꯤ꯫ ꯑꯗꯨꯒ ꯁ꯭ꯇꯦꯠꯀꯤ ꯂꯩꯔꯤꯕ ꯗꯤꯇꯦꯔꯤꯌꯔꯦꯁꯟ, ꯀꯔꯞꯁꯟꯅꯦꯕ꯫ ꯑꯩꯈꯣꯏꯒꯤꯁꯤ ꯁ꯭ꯇꯦꯠꯁꯤ ꯌꯥꯝꯅ ꯀꯔꯞꯇꯦꯠ ꯑꯣꯏꯕ ꯁ꯭ꯇꯦꯠꯅꯦꯕ, ꯃꯐꯝ ꯃꯔꯥꯡ ꯈꯪꯗꯕ, ꯑꯗꯨꯒ ꯑꯩꯈꯣꯏ ꯀꯔꯤ ꯍꯥꯏꯕ ꯇꯥꯔꯦ, ꯂꯩꯔꯤꯕ ꯂꯩꯕꯥꯛ ꯉꯥꯛꯄꯤꯔꯤꯕ ꯃꯤꯁꯤꯡꯁꯤ ꯌꯥꯝ ꯀꯥ ꯍꯦꯟꯅ ꯃꯣꯏꯅ ꯊꯤꯖꯤꯟꯕꯤꯔꯒ ꯇꯧꯒꯗꯕ ꯂꯩꯕꯥꯛꯁꯤ ꯀꯔꯤ ꯀꯔꯤ ꯄ꯭ꯔꯣꯕ꯭ꯂꯦꯝ ꯑꯗꯨꯒꯨꯝꯕꯗꯨ ꯌꯦꯡꯗ꯭ꯔꯦꯕ ꯑꯩꯈꯣꯏꯒꯤꯁꯦ꯫ ꯑꯗꯨꯅ ꯑꯩꯈꯣꯏꯅ ꯍꯧꯖꯤꯛ ꯁꯐꯔ ꯇꯧꯔꯤꯁꯤꯗꯤ ꯑꯩꯈꯣꯏꯒꯤ ꯄꯣꯂꯤꯇꯤꯀꯦꯜ ꯕ꯭ꯔꯦꯛꯗꯥꯎꯟ ꯑꯃꯅꯦ ꯃꯁꯦ, ꯌꯥꯝ ꯁꯦꯡꯅ ꯍꯥꯏꯔꯕꯗ꯫ ꯑꯗꯨꯅ ꯁꯤꯒꯤ ꯐꯤꯕꯝꯁꯤꯗꯩꯁꯤꯗ ꯁꯦꯀ꯭ꯌꯨꯔꯤꯇꯤ ꯐꯣꯔꯁ ꯂꯥꯛꯑꯒ ꯑꯦꯛꯁꯇꯣꯔꯁꯟ ꯍꯦꯛꯇ ꯃꯨꯊꯠꯄ, ꯅꯍꯥꯔꯣꯟ ꯄꯩꯁꯥ ꯈꯥꯏꯕ ꯍꯦꯛ ꯂꯦꯞꯄꯗ ꯁꯦꯟꯇ꯭ꯔꯦꯜ ꯁꯦꯀ꯭ꯌꯨꯔꯤꯇꯤ ꯐꯣꯔꯁ ꯆꯠꯈꯤꯅꯤꯒ ꯍꯥꯏꯔꯤꯗꯨꯗꯤ ꯉꯁꯥꯏꯒꯤ ꯈꯨꯝꯅꯤꯡꯉꯥꯏ ꯂꯩꯇꯗꯅ, ꯍꯥꯏꯅꯤꯡꯉꯥꯏ ꯂꯩꯇꯗꯅ ꯃꯥꯒꯤ ꯉꯥꯏꯍꯥꯛꯀꯤ ꯑꯗꯨꯝ ꯄꯉꯥꯡ ꯉꯥꯡꯕꯅꯦꯕ꯫ ꯑꯗꯨꯅ ꯉꯥꯡꯉꯤꯗꯣ ꯑꯃꯔꯣꯝꯗ ꯆꯨꯝꯕ, ꯉꯁꯥꯏ ꯍꯧꯖꯤꯛꯀꯤ ꯂꯣ ꯑꯦꯟ ꯑꯣꯔꯗꯔꯒꯤ ꯐꯤꯕꯝꯗꯗꯤ ꯌꯦꯡꯉꯤ, ꯑꯗꯨ ꯃꯑꯣꯡꯗꯤ ꯀꯌꯥ ꯇꯥꯗꯦ, ꯑꯗꯨꯃꯥꯏꯅ ꯍꯥꯏꯅꯤꯡꯉꯤ꯫ ꯑꯗꯣ ꯑꯗꯨ ꯍꯥꯏꯕꯒꯤ ꯃꯍꯨꯠꯇ ꯑꯩꯈꯣꯏꯅ ꯍꯥꯏꯗꯤ ꯇꯁꯦꯡꯅ ꯖꯁꯇꯤꯐꯥꯏꯕꯜ ꯑꯣꯏꯕ ꯔꯤꯖꯟꯗꯨ ꯄꯤꯕꯤꯌꯨ꯫ ꯁꯦꯟꯇ꯭ꯔꯦꯜ ꯐꯣꯔꯁꯅ ꯇꯧꯒꯗꯧꯔꯤꯁꯤꯅ ꯁꯤꯅꯤ, ꯁ꯭ꯇꯦꯠ ꯐꯣꯔꯁꯅ ꯇꯧꯔꯤꯁꯤꯅ ꯁꯤꯅꯤ, ꯂꯥꯛꯏꯕ ꯃꯤꯂꯤꯇꯦꯟꯁꯦ ꯍꯧꯔꯛꯏꯁꯦ ꯁꯤꯅꯤ, ꯑꯗꯨꯒ ꯑꯩꯈꯣꯏꯅ ꯍꯧꯖꯤꯛ ꯐꯥꯎꯗ ꯂꯩꯕ ꯄꯤꯁ ꯔꯦꯁꯇꯣꯔ ꯇꯧꯅꯕ, ꯅꯣꯔꯃꯦꯜꯁꯤ ꯇꯧꯅꯕ ꯑꯩꯈꯣꯏꯅ ꯁꯤꯁꯤ ꯀꯃꯤꯇꯤꯁꯤ ꯁꯦꯝꯃꯦ, ꯋꯥꯔꯤ ꯍꯥꯏꯕ꯫ ꯑꯗꯣ ꯁꯤꯒꯨꯝꯕ ꯅꯦꯒꯣꯁꯤꯌꯦꯁꯟ ꯇꯧꯔꯤ, ꯍꯧꯖꯤꯛ ꯁꯤꯒꯤ ꯄ꯭ꯔꯣꯁꯦꯁꯇ ꯂꯩꯔꯤ, ꯃꯣꯏꯒꯤ ꯗꯤꯃꯥꯟꯁꯦ ꯍꯥꯏꯕꯅꯆꯤꯡꯕꯗꯣ ꯑꯝꯇ ꯍꯥꯏꯗ꯭ꯔꯦ꯫ ꯑꯗꯣ ꯃꯥꯗꯤ ꯆꯤꯐ ꯃꯤꯅꯤꯁꯇꯔ, ꯍꯣꯝ ꯃꯤꯅꯤꯁꯇꯔ ꯐꯥꯎ ꯎꯅꯕ ꯉꯝꯗ꯭ꯔꯦ꯫ ꯋꯥꯔꯤꯕꯨ ꯍꯥꯏꯕ, ꯅꯍꯥꯟꯋꯥꯏ ꯄ꯭ꯔꯥꯏꯝ ꯃꯤꯅꯤꯁꯇꯔ ꯎꯅꯔꯝꯗ꯭ꯔꯦ, ꯑꯗꯨ ꯍꯧꯖꯤꯛ ꯍꯣꯝ ꯃꯤꯅꯤꯁꯇꯔ ꯐꯥꯎ ꯎꯅ ꯉꯝꯗ꯭ꯔꯦ꯫ ꯑꯗ ꯀꯔꯤꯅꯣ ꯍꯧꯖꯤꯛ ꯇꯧꯔꯤꯁꯦ? ꯑꯗꯨꯅ ꯂꯣꯏꯅꯃꯛꯁꯤ ꯃꯊꯛ ꯃꯈꯥ ꯏꯑꯣꯟ ꯑꯣꯟꯅꯕ, ꯁ꯭ꯇꯦꯠꯀꯤ ꯆꯤꯐ ꯃꯤꯅꯤꯁꯇꯔꯗꯨ ꯀꯥꯜꯂ ꯀꯥꯜꯂꯒ ꯁꯦꯟꯇꯔꯅ ꯇꯧꯈꯤꯕꯒꯨꯝꯕ ꯑꯃ, ꯌꯥꯝꯅ ꯑꯦꯕꯅꯣꯔꯃꯦꯜ ꯑꯣꯏꯕ, ꯀꯟꯁꯇꯤꯇ꯭ꯌꯨꯁꯅꯦꯜ ꯍꯤꯁꯇ꯭ꯔꯤꯗ ꯑꯃꯨꯛꯇ ꯊꯦꯡꯅꯗꯕ ꯄꯣꯠ ꯈꯔ ꯑꯩꯈꯣꯏ ꯃꯅꯤꯄꯨꯔꯒꯤ ꯍꯧꯖꯤꯛꯀꯤ ꯂꯩꯔꯤꯕ ꯀ꯭ꯔꯥꯏꯁꯤꯁꯁꯤꯗ ꯂꯥꯛꯑꯦꯕ꯫ ꯑꯗꯨꯅ ꯀ꯭ꯔꯥꯏꯁꯤꯁꯁꯦ ꯍꯧꯖꯤꯛꯇꯤ ꯌꯥꯝꯅ ꯁꯦꯔꯤꯌꯁ ꯑꯣꯏꯕ ꯇꯥꯟꯖꯥ ꯑꯃ, ꯀ꯭ꯔꯤꯇꯤꯀꯦꯜ ꯑꯣꯏꯕ ꯖꯪꯆꯔ ꯑꯃ ꯌꯧꯔꯛꯑꯕ꯭ꯔꯥ ꯍꯥꯏꯅ ꯈꯜꯂꯦ꯫ ꯑꯗꯨꯅ ꯁꯤꯒꯤ ꯃꯇꯥꯡꯁꯤ ꯌꯧꯔꯛꯑꯒꯗꯤ ꯉꯥꯏꯍꯥꯛꯀꯤ ꯃꯇꯝ ꯂꯦꯟꯅꯅꯕ ꯇꯧꯕꯒꯤ ꯃꯍꯨꯠꯇ ꯁꯦꯔꯤꯌꯁꯂꯤ ꯈꯜꯂꯒ ꯊꯕꯛ ꯇꯧꯕꯤꯕ ꯐꯩꯌꯦꯅ ꯈꯜꯂꯤ꯫ ꯃꯌꯥꯝꯒꯤ ꯊꯕꯛ ꯇꯧ ꯇꯥꯔꯒꯗꯤ ꯃꯤꯌꯥꯝꯒꯤꯗꯃꯛꯇ ꯈꯜꯍꯟꯅꯤꯡꯉꯤ ꯍꯥꯏꯁꯦ ꯒꯚꯔꯟꯃꯦꯟ ꯄꯥꯏꯔꯤꯕꯗꯒꯤ ꯋꯥꯁꯨ ꯅꯠꯇꯦ, ꯂꯣꯏꯅꯃꯛꯁꯤ ꯍꯧꯖꯤꯛ ꯌꯥꯝꯅ ꯑꯩꯈꯣꯏ ꯀ꯭ꯔꯤꯇꯤꯀꯦꯜ ꯑꯣꯏꯔꯕ ꯖꯪꯆꯔꯅꯤ, ꯑꯗꯨꯃꯥꯏꯅ ꯊꯝꯖꯅꯤꯡꯉꯤ꯫ ꯑꯗꯣ ꯑꯣꯖꯥ, ꯑꯩꯈꯣꯏ ꯑꯔꯣꯏꯕ ꯀꯣꯏꯁꯟ ꯑꯣꯏꯅ ꯑꯩ ꯑꯣꯖꯥ ꯀꯣꯔꯧꯍꯟꯕꯗ ꯂꯥꯛꯆꯒꯦ꯫ ꯑꯣꯖꯥ, ꯑꯩꯈꯣꯏꯒꯤ ꯃꯅꯤꯄꯨꯔꯒꯤ ꯑꯩꯈꯣꯏꯒꯤ ꯍꯧꯖꯤꯛ ꯍꯧꯖꯤꯛ ꯏꯔꯥꯡꯁꯤꯗ ꯑꯩꯈꯣꯏꯒꯤ ꯈꯨꯟ ꯉꯥꯛꯅꯕ ꯂꯩꯔꯤꯕ ꯃꯤꯑꯣꯏꯁꯤꯡꯕꯨꯗꯤ ꯑꯩꯈꯣꯏꯒꯤ ꯃꯅꯤꯄꯨꯔ ꯂꯩꯉꯥꯛꯅ ꯃꯈꯣꯏꯗ ꯇꯣꯉꯥꯟ ꯇꯣꯉꯥꯟꯕ ꯑꯦꯛ ꯀꯌꯥ ꯄꯥꯟꯁꯤꯟꯗꯨꯅ ꯃꯈꯣꯏꯕꯨ ꯐꯥ ꯄꯨꯟꯕꯒꯤ ꯊꯕꯛ ꯑꯗꯨꯝ ꯉꯁꯤ ꯉꯁꯤꯃꯛꯁꯨ ꯑꯗꯨꯝ ꯆꯠꯊꯔꯤꯁꯤ ꯃꯤꯌꯥꯝꯅ ꯂꯣꯏ ꯈꯪꯅ ꯎꯅꯔꯕ ꯋꯥꯐꯝꯃꯛꯇꯅꯤ꯫ ꯑꯗꯨꯕꯨ ꯉꯁꯤ ꯉꯁꯤꯃꯛ ꯑꯩꯈꯣꯏꯒꯤ ꯅꯦꯁꯅꯦꯜ ꯍꯥꯏꯋꯦ ꯑꯅꯤ ꯍꯥꯏꯇꯥꯔꯦ, ꯑꯩꯈꯣꯏꯒꯤ ꯃꯅꯤꯄꯨꯔ ꯃꯤꯌꯥꯝꯒꯤ ꯂꯥꯏꯐ ꯂꯥꯏꯟ ꯑꯣꯏꯔꯤꯕ ꯅꯦꯁꯅꯦꯜ ꯍꯥꯏꯋꯦ ꯑꯅꯤꯗ ꯅꯠꯇꯅ ꯃꯐꯝ ꯇꯣꯉꯥꯟ ꯇꯣꯉꯥꯟꯕ ꯖꯒꯥꯗ ꯑꯩꯈꯣꯏꯒꯤ ꯀꯃꯤꯇꯤ ꯑꯣꯟ ꯇ꯭ꯔꯥꯏꯕꯦꯜ ꯌꯨꯅꯤꯇꯤ, ꯑꯩꯈꯣꯏꯒꯤ ꯀꯣꯇꯨꯅ ꯂꯣꯅ ꯌꯥꯗꯕ ꯊꯕꯛ ꯀꯌꯥ ꯑꯃ ꯑꯩꯈꯣꯏ ꯆꯠꯊꯗꯨꯅ ꯑꯩꯈꯣꯏꯒꯤ ꯁꯦꯟꯇ꯭ꯔꯦꯜ ꯐꯣꯔꯁꯁꯤꯡ ꯑꯣꯏꯔꯣ, ꯑꯩꯈꯣꯏꯒꯤ ꯁ꯭ꯇꯦꯠ ꯐꯣꯔꯁꯄꯨ ꯑꯣꯏꯔꯣ, ꯃꯈꯣꯏꯒꯤ ꯃꯃꯥꯡꯗ ꯃꯈꯣꯏꯅ ꯇꯧꯅꯤꯡꯕꯗ ꯇꯧꯕ, ꯒꯥꯔꯤ ꯃꯩ ꯊꯥꯕ, ꯌꯨꯝ ꯃꯩ ꯊꯥꯕ, ꯇꯧꯔꯤꯕ ꯊꯕꯛꯁꯤꯡ ꯑꯁꯤ ꯑꯩꯈꯣꯏꯒꯤ ꯂꯣꯅ ꯌꯥꯗꯕ ꯄꯣꯠꯁꯛ ꯑꯃꯅꯤ꯫ ꯑꯗꯨꯕꯨ ꯃꯈꯣꯏꯒꯤ ꯃꯊꯛꯇ ꯂꯩꯉꯥꯛꯁꯤꯅ ꯃꯈꯣꯏ ꯂꯣꯅ ꯌꯥꯗꯕ ꯊꯕꯛ ꯇꯧꯏ ꯍꯥꯏꯕꯒꯤ ꯑꯣꯏꯕ ꯃꯈꯣꯏꯒꯤ ꯇꯦꯔꯣꯔꯤꯁ ꯒ꯭ꯔꯨꯞꯅꯤ ꯅꯠꯇ꯭ꯔꯒ ꯑꯣꯔ ꯃꯈꯣꯏꯁꯤꯡꯁꯤ ꯐꯥꯒꯗꯕꯅꯤ ꯍꯥꯏꯕꯒꯤ ꯉꯁꯤꯐꯥꯎꯗ ꯃꯈꯣꯏꯒꯤ ꯑꯣꯏꯕ ꯑꯩꯈꯣꯏꯒꯤ ꯃꯊꯛꯇ ꯑꯦꯛꯁꯟ ꯂꯧꯈꯠꯄꯒꯤ ꯂꯥꯛꯄꯒꯤ ꯈꯣꯡꯐꯝ ꯑꯃꯠꯇ ꯎꯗ꯭ꯔꯤ꯫ ꯃꯇꯥꯡ ꯑꯁꯤꯗ ꯅꯥꯀꯜ ꯑꯃꯗꯅ ꯐ꯭ꯔꯤ ꯊꯥꯕ, ꯅꯥꯀꯜ ꯑꯃꯗꯅ ꯆꯦꯛꯁꯤꯟꯕ, ꯃꯁꯤꯒꯤ ꯑꯣꯏꯕ ꯄꯣꯏꯟꯁꯤꯗ ꯃꯤꯌꯥꯝꯅ ꯄꯦꯟꯅꯗ꯭ꯔꯤꯕꯁꯦ, ꯃꯁꯤꯒꯤ ꯃꯇꯥꯡꯗ ꯑꯣꯖꯥꯒꯤ ꯑꯣꯏꯕ ꯀꯔꯤ ꯃꯣꯠ ꯐꯣꯡꯗꯣꯛꯅꯤꯡꯉꯤ? ꯃꯁꯤ ꯍꯥꯟꯅꯁꯨ ꯑꯗꯨꯝ ꯑꯩꯈꯣꯏ ꯍꯥꯏꯔꯒ ꯑꯗꯨꯝ ꯂꯥꯛꯑꯦꯀꯣ꯫ ꯈꯨꯟ ꯉꯥꯛꯄꯁꯤꯡ ꯀꯩꯒꯤ ꯊꯣꯔꯛꯏꯅꯣꯗꯤ ꯉꯁꯥꯏ ꯑꯣꯖꯥ ꯍꯥꯏꯗꯣ ꯁꯤꯆꯨꯋꯦꯁꯟꯁꯤꯅ ꯑꯣꯇꯣꯃꯦꯇꯤꯀꯦꯂꯤ ꯀꯝꯄꯦꯜ ꯇꯧꯋꯦꯕ꯫ ꯑꯩꯒꯤ ꯌꯨꯝꯁꯦ ꯃꯤꯅ ꯂꯥꯟꯗꯥꯔꯛꯀꯦ ꯍꯥꯏꯔꯛ ꯇꯥꯔꯒꯗꯤ ꯑꯩꯒꯤ ꯉꯥꯛꯅꯕ ꯁꯤꯐꯥꯏꯗꯣ ꯅꯪꯗ ꯇꯥꯔꯗꯤ ꯑꯩꯅ ꯉꯥꯛꯄ ꯇꯥꯕꯅꯤ꯫ ꯆꯩꯇꯨꯞ ꯈꯪꯗꯦ, ꯊꯥꯡ ꯈꯪꯗꯦ, ꯌꯣꯄꯥꯛ ꯈꯪꯗꯦꯀꯣ꯫ ꯑꯗꯒꯤ ꯀꯩꯅꯣꯗ ꯑꯣꯏꯔꯁꯨ, ꯀꯩꯝꯇ ꯃꯤꯟꯁ ꯂꯩꯇꯕ ꯑꯣꯏꯔꯁꯨ ꯑꯩ ꯍꯥꯠꯇꯣꯔꯦ ꯂꯩꯀꯥꯏ ꯂꯩꯀꯥꯏꯅ ꯂꯥꯎꯔꯛꯏꯁꯤꯅꯦꯕ ꯑꯗꯨꯝ꯫ ꯃꯁꯤꯗꯤ ꯑꯩꯒꯤ ꯔꯥꯏꯠ ꯇꯨ ꯄ꯭ꯔꯥꯏꯚꯦꯠ ꯗꯤꯐꯦꯟꯁ ꯀꯣ, ꯑꯩꯒꯤ ꯁꯤꯇꯤꯖꯟ ꯑꯃꯁꯦ, ꯁꯤꯇꯤꯖꯟ ꯑꯃꯒꯤ ꯂꯥꯏꯐ ꯑꯦꯟ ꯄ꯭ꯔꯣꯄꯔꯇꯤꯁꯦ ꯒꯣꯔꯃꯦꯟ ꯑꯣꯐ ꯏꯟꯗꯤꯌꯥꯅ, ꯁ꯭ꯇꯦꯠꯅ ꯉꯥꯛꯄ ꯉꯝꯗ꯭ꯔꯒꯗꯤ ꯃꯗꯨ ꯃꯈꯣꯏ ꯃꯊꯧꯅꯦꯕ꯫ ꯑꯥꯔꯇꯤꯀꯜ 29 ꯀꯟꯁꯇꯤꯇ꯭ꯌꯨꯁꯟ ꯑꯣꯐ ꯏꯟꯗꯤꯌꯥꯗ ꯌꯥꯝ ꯐꯖꯅ ꯍꯥꯏꯔꯒ ꯂꯩꯔꯕꯅꯤ, ꯍꯟꯖꯟ ꯍꯟꯖꯟꯅ ꯉꯥꯡꯅꯤꯡꯉꯥꯏ ꯂꯩꯇꯦꯕ꯫ ꯑꯩꯈꯣꯏꯒꯤ ꯂꯥꯏꯐ ꯑꯦꯟ ꯄ꯭ꯔꯣꯄꯔꯇꯤ ꯑꯃꯗꯤ ꯑꯩꯈꯣꯏꯒꯤ ꯄꯔꯁꯣꯅꯦꯜ ꯂꯤꯕꯔꯇꯤ, ꯑꯩꯈꯣꯏꯕꯨ ꯁꯤꯇꯤꯖꯟ ꯑꯃ ꯑꯣꯏꯅ, ꯂꯩꯕꯥꯛꯁꯤꯒꯤ ꯃꯤ ꯑꯃ ꯑꯣꯏꯅ ꯂꯩ ꯇꯥꯔꯗꯤ, ꯂꯩꯕꯥꯛ ꯃꯆꯥ ꯑꯃ ꯑꯣꯏꯕ ꯇꯥꯔꯒꯗꯤ, ꯑꯩꯈꯣꯏꯒꯤ ꯐꯪꯐꯝ ꯊꯣꯛꯄ ꯔꯥꯏꯠꯁꯤꯡꯒꯤ, ꯐꯟꯗꯥꯃꯦꯟꯇꯦꯜ ꯔꯥꯏꯠꯁꯤꯡꯒꯤ ꯃꯅꯨꯡꯗ ꯑꯃꯅꯦꯕ ꯃꯗꯨ꯫ ꯑꯗꯨꯒ ꯗ꯭ꯌꯨꯇꯤꯁ ꯑꯣꯐ the ꯁ꯭ꯇꯦꯠꯅꯦꯕ ꯃꯗꯨ꯫ ꯁ꯭ꯇꯦꯠꯀꯤ ꯗ꯭ꯌꯨꯇꯤꯗꯨ ꯇꯧꯔꯛꯇꯕ ꯃꯇꯝꯗ ꯃꯥꯒꯤ ꯇꯧꯕꯤꯅꯕ ꯊꯣꯔꯛꯏꯁꯤ ꯏꯟꯁꯦꯟꯇꯤꯞ ꯄꯤꯒꯗꯕꯅꯦ ꯍꯥꯏꯕ, ꯃꯉꯣꯟꯗ ꯐꯥꯒꯗꯧ ꯅꯠꯇꯦꯃꯤ꯫ ꯁꯤ ꯍꯥꯟꯅꯁꯨ ꯑꯩꯈꯣꯏ ꯍꯥꯏꯔꯒ ꯂꯩꯅꯦꯃꯤ꯫ ꯃꯔꯝꯗꯤ ꯃꯁꯤ ꯃꯥꯒꯤ ꯔꯤꯒꯨꯂꯦꯁꯟ ꯑꯃ ꯁꯦꯝꯒꯗꯕꯅꯦꯕ ꯈꯨꯟ ꯉꯥꯛꯄꯁꯤꯡꯁꯤꯒꯤ꯫ ꯚꯤꯂꯦꯖꯁꯦ ꯄ꯭ꯔꯣꯇꯦꯛ ꯇꯧꯕ ꯉꯝꯗ꯭ꯔꯦ ꯍꯥꯏ ꯇꯥꯔꯗꯤ, ꯚꯤꯂꯦꯖꯀꯤ ꯚꯣꯂꯟꯇꯤꯌꯔ ꯃꯌꯥꯝ ꯊꯣꯔꯛꯑꯦ ꯍꯥꯏ ꯇꯥꯔꯗꯤ, ꯚꯤꯂꯦꯖ ꯚꯣꯂꯟꯇꯤꯌꯔ ꯃꯌꯥꯝꯗꯣ ꯂꯤꯒꯦꯜꯂꯤ ꯑꯩꯈꯣꯏꯅ ꯔꯤꯒꯨꯂꯦꯠ ꯇꯧꯔꯒꯦ ꯍꯥꯏꯗꯅ ꯈꯨꯗꯛꯇ ꯌꯥꯝ ꯑꯊꯨꯕꯗ ꯑꯣꯔꯗꯤꯅꯥꯟꯁ ꯑꯃ ꯆꯂꯥꯏꯒꯗꯕꯅꯦꯕ ꯁ꯭ꯇꯦꯠꯀꯤ ꯒꯣꯔꯃꯦꯟꯅ, ꯀꯦꯕꯤꯅꯦꯠꯅ ꯋꯥꯔꯦꯞ ꯂꯧꯔꯒ꯫ ꯀꯔꯤꯒꯤꯅꯣ ꯍꯥꯏꯀꯥꯟꯗ, ꯃꯗꯨ ꯇꯧꯍꯧꯗ ꯇꯥꯔꯒꯗꯤ ꯑꯩꯈꯣꯏꯁꯤ ꯏꯂꯤꯒꯦꯜ ꯉꯥꯛꯇꯅꯤ ꯍꯥꯏꯗꯣꯏꯅꯦꯕ꯫ ꯑꯗꯨ ꯂꯤꯒꯦꯜꯂꯤ ꯑꯩꯈꯣꯏꯅ ꯊꯥꯕꯅꯤ ꯈꯨꯟꯁꯤ ꯉꯥꯛꯅꯕ, ꯑꯗꯨꯗꯤ ꯄꯥꯏꯔꯤꯕ ꯈꯨꯠꯂꯥꯏꯁꯤꯅ ꯁꯤꯅꯤ, ꯃꯣꯏ ꯃꯁꯤꯡꯅ ꯀꯌꯥ ꯆꯠꯇꯣꯏꯅꯤ ꯍꯥꯏꯕꯒꯤ ꯔꯤꯒꯨꯂꯦꯁꯟꯗꯨꯗ they have to report to the police whether required, ꯃꯁꯤ ꯄꯨꯂꯤꯁꯅ ꯃꯁꯤ ꯄꯨꯂꯤꯁꯇ ꯔꯤꯄꯣꯔꯠ ꯇꯧꯕꯒꯤ ꯃꯊꯧ ꯇꯥꯏ, ꯍꯥꯏꯗꯤ ꯃꯅꯥꯛ ꯅꯛꯄ ꯀꯟꯁꯔꯟꯗꯨꯗ, ꯅꯠꯇ꯭ꯔꯒꯅ ꯃꯣꯏ ꯀꯃꯥꯏꯅ ꯗꯤꯄ꯭ꯂꯣꯏꯃꯦꯟ ꯇꯧꯒꯗꯒꯦ ꯑꯗꯨ ꯁꯠ ꯂꯥꯎꯅ ꯑꯦꯔꯦꯟꯖꯃꯦꯟ ꯑꯃ ꯁꯤꯟꯈꯤꯗ꯫ ꯑꯗꯨꯅꯤ ꯉꯁꯥꯏ ꯔꯤꯒꯨꯂꯦꯁꯟ ꯍꯥꯏꯁꯦ꯫ ꯑꯗꯨ ꯔꯤꯒꯨꯂꯦꯠ ꯇꯧꯕꯤ ꯇꯥꯔꯒꯗꯤ ꯃꯣꯏ ꯁ꯭ꯇꯦꯠ ꯒꯣꯔꯃꯦꯟꯒꯤ ꯁꯦꯜ ꯂꯩꯇꯦ ꯍꯧꯖꯤꯛ ꯃꯗꯨ ꯔꯤꯀ꯭ꯔꯨꯠꯃꯦꯟ ꯇꯧꯕꯗ ꯁꯦꯟ ꯊꯨꯝ ꯄꯤꯕ ꯈꯣꯠꯄꯒꯤ, ꯃꯣꯏꯗ ꯑꯣꯅꯔꯦꯔꯤꯌꯝꯒꯨꯝꯕ ꯁꯦꯂꯔꯤꯒꯨꯝꯕ ꯄꯤꯕꯒꯤ ꯄ꯭ꯔꯣꯕꯤꯖꯟ ꯂꯩꯇꯦ ꯍꯥꯏ ꯇꯥꯔꯒꯗꯤ ꯑꯩꯈꯣꯏ ꯚꯣꯂꯟꯇꯔꯤꯅꯦ ꯊꯣꯔꯛꯏꯁꯦ, ꯁꯦꯟ ꯐꯪꯕꯩ ꯅꯠꯇꯦ꯫ ꯑꯩꯈꯣꯏꯗꯤ ꯂꯥꯏꯐ ꯑꯃꯗꯤ ꯑꯩꯈꯣꯏ ꯄ꯭ꯔꯣꯄꯔꯇꯤꯁꯦ ꯀꯟꯗꯕ ꯌꯥꯗꯦ ꯍꯥꯏꯗꯅ ꯊꯣꯔꯛꯑꯕꯅꯦꯕ ꯑꯩꯈꯣꯏꯗꯤ꯫ ꯍꯥꯏꯔꯤꯕ ꯊꯣꯔꯛꯏꯕ ꯃꯌꯥꯝꯁꯦ ꯃꯁꯤꯗꯤ ꯁꯦꯟ ꯀꯩꯁꯨ ꯍꯥꯏꯔꯣꯏꯕ ꯒꯣꯔꯃꯦꯟꯗ꯫ ꯇꯧꯕꯇꯗꯤ ꯃꯈꯣꯏꯒꯤ ꯂꯥꯏꯐꯇꯨꯃꯗꯤ ꯄ꯭ꯔꯣꯇꯦꯛ ꯇꯧ ꯍꯥꯏꯕꯅꯦꯕ, ꯂꯤꯒꯦꯜꯂꯤ ꯄ꯭ꯔꯣꯇꯦꯛ ꯇꯧꯕꯤꯌꯨ ꯍꯥꯏꯕꯅꯦꯕ꯫ ꯑꯗꯨꯗ ꯒꯣꯔꯃꯦꯟꯁꯤꯅ ꯑꯁꯨꯛ ꯌꯥꯝꯅ ꯌꯥꯗꯕꯒꯤ ꯃꯔꯝꯗꯤ ꯁ꯭ꯇꯦꯠ ꯀꯦꯕꯤꯅꯦꯠꯅ ꯃꯗꯨ ꯋꯥꯔꯦꯞ ꯂꯧꯔꯒ ꯃꯗꯨ ꯑꯣꯔꯗꯤꯅꯥꯟꯁ ꯑꯃ ꯌꯥꯝ ꯑꯊꯨꯕ ꯃꯇꯝ, ꯑꯣꯔꯗꯤꯅꯥꯟꯁꯁꯦ 6 ꯃꯟ ꯂꯣꯏ ꯆꯠꯂꯤ, ꯃꯌꯥꯝꯅꯁꯨ ꯍꯦꯟꯅ ꯈꯪꯅꯔꯦ꯫ 6 ꯃꯟꯀꯤ ꯑꯣꯔꯗꯤꯅꯥꯟꯁꯇꯣ ꯂꯩꯔꯤꯉꯩꯗ ꯃꯥꯅ ꯕꯤꯜ ꯑꯃ ꯄꯨꯊꯣꯛꯑ ꯁꯦꯝꯕ ꯌꯥꯏꯗꯅ꯫ ꯍꯧꯖꯤꯛꯁꯨ ꯑꯦꯁꯦꯝꯕ꯭ꯂꯤ ꯀꯧꯕ ꯌꯥꯏ, ꯀꯔꯤ ꯀꯧꯗꯦ? ꯁꯤꯒꯤ ꯃꯇꯥꯡꯗ ꯀꯔꯤꯅꯣ ꯍꯥꯏꯕ ꯑꯃ, ꯑꯦꯁꯦꯝꯕ꯭ꯂꯤꯒꯤ ꯁ꯭ꯄꯤꯀꯔꯒꯤ ꯊꯕꯛꯅ ꯀꯔꯤꯅꯣ, ꯒꯣꯚꯔꯅꯔꯅ ꯇꯧꯔꯤꯅ ꯀꯔꯤꯅꯣ, ꯑꯗꯒꯤ ꯆꯤꯐ ꯃꯤꯅꯤꯁꯇꯔꯅ ꯇꯧꯔꯤꯁꯤꯅ ꯀꯔꯤꯅꯣ, ꯀꯔꯤꯃꯇ ꯈꯪꯗ ꯀꯟꯐ꯭ꯌꯨꯖꯟ, ꯀꯟꯐ꯭ꯌꯨꯖꯟ ꯁꯤ ꯉꯥꯛꯇꯅꯦ ꯑꯩꯈꯣꯏꯗ ꯍꯟꯅ ꯍꯟꯅ ꯍꯦꯛ ꯍꯧꯕꯗꯒꯤ ꯍꯧꯖꯤꯛ ꯐꯥꯎꯕꯗ ꯑꯃꯗ ꯑꯃ ꯍꯥꯏꯖꯟ, ꯑꯃꯗ ꯍꯥꯏꯖꯟ, ꯀꯟꯐ꯭ꯌꯨꯖꯟ ꯉꯥꯛꯇ ꯀ꯭ꯔꯤꯌꯦꯠ ꯇꯧꯍꯜꯂꯒ ꯑꯩꯈꯣꯏꯁꯦ ꯊꯝꯃꯦꯕ꯫ ꯑꯗꯨꯅ ꯀꯟꯇ꯭ꯔꯣꯚꯔꯁꯤꯒꯤ ꯀꯟꯇ꯭ꯔꯣꯚꯔꯁꯤ ꯉꯥꯛꯇ, ꯑꯣꯟꯅ ꯇꯩꯅꯕ ꯉꯁꯤꯗ ꯉꯥꯛꯇ ꯇꯧ ꯉꯥꯡ ꯂꯩꯔꯦ꯫ ꯉꯥꯏꯍꯥꯛ ꯑꯃ ꯉꯥꯡꯅꯤ, ꯍꯣꯔꯦꯟ ꯁ꯭ꯄꯤꯆꯁꯦ ꯑꯃꯗ ꯑꯃꯨꯛ ꯉꯥꯡꯅꯤ, ꯑꯃꯗ ꯑꯃꯨꯛ ꯍꯣꯡꯅꯤ, ꯂꯤꯗꯔ ꯑꯃꯅ ꯑꯃꯨꯛ ꯉꯥꯡꯅꯤ, ꯑꯃꯅ ꯑꯃꯨꯛ ꯉꯥꯡ, ꯑꯗꯩ ꯑꯃꯤꯠ ꯁꯥꯍꯅ ꯑꯃꯨꯛ ꯉꯥꯡꯉꯝꯒꯅꯤ, ꯑꯗꯒꯤ ꯗꯤꯐꯦꯟꯁ ꯃꯤꯅꯤꯁꯇꯔꯅ ꯑꯃꯨꯛ ꯉꯥꯡꯅꯤ, ꯑꯃꯅ ꯑꯃꯨꯛ ꯉꯥꯡꯅꯤ꯫ ꯀꯔꯤꯅꯣ ꯁꯤꯅꯤꯗ ꯑꯩꯅ꯫ ꯑꯗꯩ ꯀꯨꯜꯗꯤꯞꯅ ꯑꯃ ꯉꯥꯡꯉꯛꯀꯅꯤ, ꯂꯥꯁꯇ ꯀꯨꯜꯗꯤꯞꯅ ꯑꯁ ꯑꯩꯗꯤ ꯆꯤꯐ ꯃꯤꯅꯤꯁꯇꯔꯅ ꯑꯦꯄꯣꯏꯟ ꯇꯧꯔꯒ ꯃꯥꯏ ꯃꯈꯥꯗ ꯇꯧꯔꯒ ꯂꯩꯕꯅꯤ, ꯑꯩ ꯁꯤꯒꯤ ꯂꯣ ꯑꯦꯟ ꯐꯠꯇꯗꯤ ꯑꯩꯗꯤ ꯆꯠꯂꯣꯗꯤ ꯑꯗꯨꯝ ꯆꯠꯈ꯭ꯔ ꯂꯣꯏꯔꯦ ꯀꯥꯏꯕ ꯔꯦꯁꯄꯣꯟꯁꯤꯕꯜ ꯌꯥꯎꯗꯕ ꯍꯥꯏꯇꯥꯔꯦ ꯀꯣ, ꯏꯔꯦꯁꯄꯣꯟꯁꯤꯕꯜ ꯑꯣꯏꯕ ꯋꯥ ꯉꯥꯡꯉꯦꯕ꯫ ꯃꯥꯁꯦ ꯁꯤꯒꯤꯗꯃꯛꯇ ꯊꯧ ꯄꯨꯅꯕ ꯂꯩꯔꯦꯅ ꯇꯧꯔꯒꯗꯤ, I will do it, I will maintain all this thing. ꯑꯩ ꯃꯁꯤ ꯃꯦꯟꯇꯦꯟ ꯇꯧꯅꯤ, ꯑꯗꯨꯒ ꯑꯩ ꯃꯁꯤꯗ ꯄꯤꯁ ꯑꯦꯟ ꯅꯣꯔꯃꯦꯜꯁꯤ ꯍꯟꯖꯤꯜꯂꯛꯅ ꯍꯣꯠꯅꯒꯅꯤ ꯍꯥꯏꯕꯒꯤ ꯂꯩꯒꯗꯕꯅꯤ꯫ ꯑꯗꯩ ꯒꯣꯕꯔꯅꯔꯁꯨ ꯌꯦꯡꯉꯁꯦꯕ, ꯒꯣꯕꯔꯅꯔꯁꯦ ꯄꯤꯁ ꯀꯃꯤꯇꯤꯒꯤ ꯆꯤꯌꯔꯄꯔꯁꯟꯅꯦꯕ ꯃꯥꯁꯦ꯫ ꯄꯤꯁ ꯀꯃꯤꯇꯤ ꯁꯦꯝꯈ꯭ꯔꯦ, ꯌꯥꯝꯅ ꯀꯨꯏꯔꯦ ꯁꯦꯝꯈꯤꯕ꯫ Then maybe in ꯖꯨꯟꯒꯨꯝꯕꯒ ꯑꯣꯏꯔꯝꯗꯧ ꯃꯥꯜꯂꯦ, ꯍꯦꯛ ꯍꯧꯕꯒ ꯁꯦꯝꯈ꯭ꯔꯦ ꯄꯤꯁ ꯀꯃꯤꯇꯤ꯫ ꯑꯗꯨꯁꯨ ꯁꯦꯝꯕꯗꯨꯁꯨ ꯏꯟꯐꯣꯔꯝ ꯑꯝꯇ ꯇꯧꯗꯦ, ꯄꯪꯍꯥꯞꯇ ꯍꯥꯞꯆꯤꯜꯂꯤ, ꯃꯤꯗꯣ ꯄꯪꯍꯥꯞ ꯍꯥꯞꯆꯤꯜꯂ ꯃꯁꯥ ꯈꯪꯗꯕꯤ ꯉꯥꯛꯇ꯫ ꯑꯗꯨꯒꯤꯗꯃꯛꯇ ꯀꯔꯤ ꯀꯧꯔꯦ? ꯃꯤꯇꯤꯡ ꯑꯃꯐꯥꯎ ꯀꯧꯈ꯭ꯔꯕ ꯉꯁꯤ? ꯑꯗꯨꯑꯣꯏꯗꯤ ꯁꯦꯟꯇ꯭ꯔꯦꯜ ꯒꯣꯔꯃꯦꯟꯅ ꯉꯁꯤ ꯐꯥꯎꯕ, ꯃꯅꯤꯄꯨꯔ ꯒꯣꯔꯃꯦꯟꯅ ꯉꯁꯤ ꯐꯥꯎꯕ ꯃꯁꯤꯒꯤ ꯅꯣꯔꯃꯦꯜꯁꯦ ꯍꯟꯖꯤꯜꯂꯛꯅꯕ ꯀꯔꯤꯒꯨꯝꯕ ꯊꯕꯛ ꯑꯝꯇ ꯄꯥꯏꯈꯠꯇꯦ ꯍꯥꯏꯁꯦ ꯌꯥꯝ ꯆꯨꯝꯕ ꯃꯌꯦꯛ ꯂꯥꯕ ꯈꯨꯗꯝ ꯑꯃꯅꯦ꯫ ꯋꯥꯔꯤ ꯁꯥꯟꯅꯕ꯭ꯔꯁꯨ ꯁꯥꯟꯅꯍꯟꯗꯦ, ꯂꯥꯟ ꯀꯥꯞꯄꯛꯏꯕꯁꯤꯡꯁꯤꯗ ꯔꯤꯇꯥꯂꯤꯌꯦꯠ ꯇꯧꯔ ꯇꯥꯟꯅꯔꯒ ꯐꯥꯕ꯭ꯔꯁꯨ ꯐꯥꯗꯦ꯫ ꯃꯦꯁꯤꯞ ꯑꯩꯈꯣꯏꯒꯤ ꯑꯥꯔꯝ ꯀꯩꯅꯣꯁꯤ, ꯑꯥꯔꯝꯂꯦꯁ ꯑꯣꯏꯍꯟꯅꯕ, ꯑꯗꯨ ꯃꯁꯤ ꯈꯨꯠꯂꯥꯏ ꯂꯧꯈꯠꯅꯕꯒꯤ ꯊꯕꯛ ꯄꯥꯛ ꯁꯟꯅ ꯇꯧꯔꯕꯁꯨ ꯇꯧꯗꯦ꯫ ꯀꯥꯞꯄꯛ ꯀꯥꯞꯄꯛ ꯁ꯭ꯋꯥꯏꯗ ꯀꯩꯅꯣ ꯇꯧꯖꯕ, ꯌꯥꯝꯅ ꯃꯣꯏꯅ ꯆꯪꯕꯗ ꯌꯥꯝꯅ ꯃꯣꯏꯗ ꯁꯦꯐ ꯑꯣꯏꯖꯕ ꯑꯦꯔꯤꯌꯥ ꯈꯔꯗ, ꯁꯦ ꯏꯝꯐꯥꯜ ꯃꯌꯥ, ꯑꯗꯩ ꯀꯝꯐꯣꯔꯠ ꯖꯣꯟꯗꯨꯗ ꯆꯪꯉ ꯆꯠꯂꯒ ꯑꯁꯤꯗ ꯙꯞ ꯇꯧ ꯂꯩꯔꯦꯕ꯫ ꯑꯗꯒꯤ ꯃꯅꯤꯄꯨꯔ ꯄꯨꯂꯤꯁꯁꯦ ꯑꯃꯨꯛ ꯁꯦꯟꯇ꯭ꯔꯦꯜ ꯐꯣꯔꯁꯅ ꯑꯃꯨꯛ ꯉꯥꯛꯍꯜꯂꯒ ꯂꯩꯔꯦ꯫ ꯁ꯭ꯋꯥꯏꯗꯤ ꯀꯗꯥꯏꯗꯅꯣ ꯁꯤ? ꯑꯗꯩ ꯃꯅꯤꯄꯨꯔ ꯄꯨꯂꯤꯁꯁꯤꯗ in aid of the civil administration ꯍꯥꯏꯕꯅꯦꯕ, ꯄꯨꯂꯤꯁꯇ ꯄꯤꯔꯤꯕ ꯄꯋꯥꯔꯁꯤꯗ ꯁꯦꯟꯇ꯭ꯔꯦꯜ ꯐꯣꯔꯁꯁꯦ ꯂꯥꯛꯑꯒ ꯃꯇꯦꯡ ꯄꯥꯡꯉꯨ ꯍꯥꯏꯕꯅꯦꯕ꯫ ꯋꯦꯗꯔ ꯑꯩꯈꯣꯏ ꯌꯦꯡꯁꯤ, ꯑꯥꯔꯇꯤꯀꯜ 355 ꯆꯠꯅꯔꯦꯅ ꯍꯥꯏꯕꯁꯦ ꯁ꯭ꯇꯦꯠꯀꯤ ꯐꯪꯁꯟ ꯂꯦꯁ ꯑꯣꯏꯍꯜꯂꯣ ꯍꯥꯏꯕ ꯅꯠꯇꯦꯕ꯫ ꯁ꯭ꯇꯦꯠꯁꯤꯗ ꯃꯥꯒꯤ ꯃꯊꯧꯁꯦ ꯀꯟꯈꯠꯅꯕ ꯃꯇꯦꯡ ꯄꯥꯡꯉꯨ ꯍꯥꯏꯕꯅꯦꯕ ꯂꯥꯛꯏꯁꯦ꯫ ꯑꯗꯣ ꯀꯗꯥꯏꯗꯒꯤ ꯑꯦꯛꯁꯇꯔꯅꯦꯜ ꯑꯦꯒ꯭ꯔꯦꯁꯟ ꯂꯥꯛꯄ, ꯏꯟꯇꯔꯅꯦꯜ ꯗꯤꯁꯇꯔꯕꯦꯟꯁ ꯃꯌꯥꯝ ꯂꯥꯛꯄꯗꯒꯤ ꯉꯥꯛꯊꯣꯛꯅꯕ ꯁ꯭ꯇꯦꯠꯁꯦ ꯁꯦꯟꯇ꯭ꯔꯦꯜ ꯒꯣꯔꯃꯦꯟꯅ ꯍꯥꯏꯔꯤꯕ ꯑꯥꯔꯇꯤꯀꯜ 355ꯁꯤꯒꯤ ꯃꯇꯨꯡ ꯏꯟꯅ ꯃꯄꯥꯡ ꯀꯟꯈꯠꯍꯜꯂꯨ ꯍꯥꯏꯕꯅꯤ, ꯍꯦꯟꯅ ꯐꯍꯜꯂꯨ ꯍꯥꯏꯕꯅꯦꯕ꯫ ꯁ꯭ꯇꯦꯠ ꯒꯣꯔꯃꯦꯟ ꯃꯊꯧ ꯂꯧꯊꯣꯛꯑꯣ ꯍꯥꯏꯕ ꯅꯠꯇꯦꯕ꯫ ꯑꯩ ꯋꯥꯔꯦ, ꯑꯩ ꯅꯥꯔꯦꯗꯤ ꯑꯩꯒꯤ ꯃꯇꯦꯡ ꯄꯥꯡꯕꯤꯅꯕ ꯂꯥꯛꯑꯣ ꯍꯥꯏꯔꯗꯤ ꯃꯇꯦꯡ ꯄꯥꯡꯕꯔꯣꯝꯗ ꯆꯪꯒꯗꯧ ꯅꯠꯇ꯭ꯔꯕ? ꯑꯗꯣ ꯁ꯭ꯇꯦꯠ ꯒꯣꯔꯃꯦꯟꯁꯤꯗ ꯃꯣꯏꯅ ꯑꯣꯏꯅ ꯑꯣꯟꯁꯤꯜꯂꯒ ꯑꯁꯥꯝ ꯔꯥꯏꯐꯜꯁꯤꯡ ꯑꯗꯨꯒ ꯁ꯭ꯇꯦꯠ ꯀꯩꯅꯣꯁꯤ ꯁꯦꯟꯇ꯭ꯔꯦꯜ ꯐꯣꯔꯁꯁꯤꯡꯅ ꯑꯣꯟꯁꯤꯜꯂꯒ ꯖꯥꯠ ꯔꯦꯖꯤꯃꯦꯟꯒ ꯇꯧ ꯃꯌꯥꯝ ꯂꯩꯈ꯭ꯔꯦꯕ꯫ ꯁꯤꯒꯤ ꯁꯣ ꯃꯦꯅꯤ ꯏꯚꯤꯗꯦꯟꯁ ꯑꯗꯣ ꯑꯩꯈꯣꯏ ꯂꯩꯌꯦꯕ, ꯃꯌꯥꯝ ꯍꯥꯏꯈ꯭ꯔꯦ, ꯃꯌꯥꯝ ꯁꯤ ꯃꯦꯗꯤꯌꯥꯗ ꯑꯗꯨꯝ ꯄꯕ꯭ꯂꯤꯛ ꯗꯣꯃꯦꯟꯗ ꯂꯩꯕ ꯉꯥꯛꯇꯅꯦꯕ꯫ ꯑꯗꯣ ꯉꯁꯥꯏ ꯏꯟꯇꯦꯂꯤꯖꯦꯟꯁꯁꯦ, ꯉꯁꯥꯏ ꯑꯣꯖꯥꯅ ꯄꯟꯕꯤꯌꯨ, ꯏꯟꯇꯦꯂꯤꯖꯦꯟꯁꯁꯦ ꯀꯩꯗꯧꯕꯩ ꯐꯦꯜ ꯑꯣꯏꯗꯣꯏꯅꯣ? ꯏꯟꯇꯦꯂꯤꯖꯦꯟꯁ ꯐꯦꯜ ꯑꯣꯏꯐꯝ ꯊꯣꯛꯇꯦ, ꯇꯧꯔꯣꯏꯒꯦ ꯌꯥꯎꯅ ꯇꯧꯗꯕꯅꯤ ꯁꯤꯅꯦ ꯍꯥꯏꯗꯣ꯫ ꯑꯗ ꯌꯥꯝ ꯃꯅꯨꯡꯗ ꯀꯥꯏꯗ ꯅꯍꯥꯔꯣꯜ ꯂꯩꯔꯤ, ꯑꯗꯨ ꯂꯩꯔꯤꯁꯦ ꯂꯣꯏ ꯊꯤꯕ ꯉꯝꯃꯤꯅꯤ ꯏꯟꯇꯦꯂꯤꯖꯦꯟꯁꯁꯦ꯫ ꯑꯗꯣ ꯀꯩꯗꯧꯕꯒꯤ ꯁꯤꯒꯤꯁꯤꯗ ꯀꯔꯤꯒꯤ ꯇꯧꯗꯕꯅꯣ ꯍꯥꯏꯁꯦ? ꯇꯧꯗ꯭ꯔꯤꯅꯤ꯫ ꯁꯤꯒꯤ ꯀꯨꯀꯤꯒꯤ ꯀꯦꯝ ꯃꯌꯥꯝ ꯑꯃ, ꯃꯤꯂꯤꯇꯦꯟ ꯃꯌꯥꯝꯒꯤ ꯀꯦꯝ ꯃꯌꯥꯝ ꯑꯃ ꯂꯩꯔꯤꯕ ꯃꯌꯥꯝꯁꯤ ꯂꯣꯏ ꯈꯪꯉꯤꯅꯤ, ꯎꯔꯤꯅꯤ꯫ ꯍꯥꯏꯗꯤ ꯗꯤꯖꯦꯟꯇꯦ ꯀꯦꯝꯅꯦꯕ ꯊꯝꯃꯤꯁꯦ꯫ ꯁꯥꯡꯗꯣꯛꯑꯦꯁꯨ ꯍꯥꯏꯗꯦ, ꯁꯨꯁꯤ ꯅꯠꯇ꯭ꯔꯒ ꯑꯦꯕ꯭ꯔꯣꯒꯦꯠ ꯇꯧꯔꯦꯁꯨ ꯍꯥꯏꯗꯦ, ꯀꯩꯝ ꯍꯥꯏꯗꯅ ꯑꯗꯨꯝ ꯇꯨꯃꯤꯟ ꯂꯩꯁꯜꯂꯒ ꯑꯗꯨ ꯄꯊꯝ ꯊꯝꯃꯤꯁꯤꯅꯤ꯫ ꯂꯣꯏ ꯈꯪꯉꯦ ꯍꯥꯏꯇꯥꯔꯦ꯫ ꯃꯁꯤ ꯇꯥꯠ ꯄꯥꯠꯀꯤ ꯂꯩꯉꯥꯛ ꯑꯃꯈꯛ ꯌꯥꯎꯔꯤꯕ ꯁꯦꯟꯇ꯭ꯔꯦꯜ ꯒꯣꯔꯃꯦꯟꯅ, ꯑꯗꯩ ꯃꯅꯤꯄꯨꯔ ꯒꯣꯔꯃꯦꯟꯒꯤ ꯂꯩꯔꯤꯕ ꯃꯍꯨꯠ ꯁꯤꯜꯂꯤꯅꯦꯅ ꯂꯩꯔꯤꯕ ꯀꯨꯜꯗꯤꯞ ꯁꯤꯡ, ꯑꯗꯨꯒ ꯒꯕꯔꯅꯔꯅ ꯇꯧꯔꯤꯁꯤ ꯀꯔꯤꯅꯣ ꯍꯥꯏꯁꯦ ꯑꯩꯈꯣꯏ ꯈꯪꯗ꯭ꯔꯦꯕ꯫ ꯍꯥꯏꯔꯨꯔꯒꯅ ꯑꯗꯨꯝ ꯀꯩ ꯀꯩꯅꯣ ꯇꯧ ꯂꯩꯁꯟꯅꯔꯒ, ꯑꯗꯣ ꯄꯣꯠꯇꯧꯗꯣ ꯑꯩꯈꯣꯏꯅ ꯑꯗꯨꯝ ꯇꯜꯂꯒ ꯑꯗꯨꯝ ꯁꯤꯟꯅꯔꯒ ꯑꯗꯨꯝ ꯂꯣꯏꯅ ꯇꯣꯛꯅꯈꯤꯁꯅꯨ ꯍꯥꯏꯕꯒꯤ ꯃꯑꯣꯡꯗ ꯂꯥꯛꯏ꯫ ꯁꯤꯅꯤ, ꯁꯤꯒꯤ ꯃꯌꯥꯝꯁꯦ ꯂꯩꯕꯅ Movement Against the Deployment of CISF ꯍꯥꯏꯕ ꯋꯥꯐꯝꯁꯦ ꯊꯣꯔꯛꯇꯅ ꯉꯁꯤ ꯅ꯭ꯌꯨ ꯇꯤꯚꯤꯅ ꯈꯟꯅꯔꯛꯏꯅꯤ꯫ ꯑꯗꯨꯅ ꯑꯩꯈꯣꯏꯅ we are not against the Government of India, we are not against the activities, against the army, ꯑꯗꯨꯒ paramilitary forces sent by the Government of India꯫ ꯑꯩꯈꯣꯏꯅ ꯌꯦꯡꯉꯤꯗꯤ ꯃꯈꯣꯏ ꯇꯧꯔꯤꯕ ꯑꯦꯇꯤꯆꯨꯠ, ꯑꯗꯨꯒ ꯕꯤꯍꯦꯕꯤꯌꯔ, ꯑꯗꯨꯒ ꯃꯣꯏꯅ ꯇꯧꯔꯤꯕ ꯄꯔꯐꯣꯔꯃꯦꯟꯁ, ꯂꯥꯁ ꯑꯩꯈꯣꯏ 1 ꯌꯔꯁꯇꯒꯤ ꯃꯈꯣꯏꯅ ꯇꯧꯔꯤꯕ ꯑꯦꯛꯇꯤꯚꯤꯇꯤꯁ ꯃꯌꯥꯝꯁꯦ, ꯃꯁꯤꯗ ꯕꯦꯁ ꯇꯧꯔꯒꯅꯦꯕ ꯑꯩꯈꯣꯏꯅ ꯍꯥꯏꯖꯔꯤꯁꯤ, ꯒ꯭ꯔꯥꯎꯟ ꯔꯤꯌꯦꯂꯤꯇꯤꯗꯨꯗ꯫ ꯑꯗꯨꯒꯤ ꯋꯥꯐꯝꯗꯨꯅꯦ ꯑꯩꯅ ꯊꯝꯖꯅꯤꯡꯉꯤꯁꯦ꯫ ꯑꯗꯣ ꯂꯣꯏꯁꯤꯜꯂꯛꯄꯗ ꯍꯥꯏꯖꯅꯤꯡꯕꯁꯦ, ꯚꯤꯂꯦꯖ ꯚꯣꯂꯟꯇꯤꯌꯔ ꯐꯣꯔꯁ ꯃꯌꯥꯝꯒꯤ ꯐꯥꯕꯒꯤ ꯃꯍꯨꯠꯇ ꯃꯣꯏꯁꯦ ꯔꯤꯒꯨꯂꯦꯠ ꯇꯧꯔꯒ ꯃꯈꯣꯏꯁꯤ ꯐꯖꯅ ꯁ꯭ꯇꯦꯠ ꯒꯣꯔꯃꯦꯟꯅ ꯃꯗꯨ ꯃꯣꯏꯒꯤ ꯁꯦꯝꯕꯤꯔꯒ ꯃꯣꯏꯒꯤ ꯂꯥꯏꯐ, ꯄ꯭ꯔꯣꯄꯔꯇꯤ, ꯂꯥꯏꯐꯁꯤꯡꯁꯦ ꯐꯖꯅ ꯍꯥꯟꯅꯒꯤ ꯅꯣꯔꯃꯦꯜꯁꯤꯗ ꯍꯟꯖꯤꯜꯂꯛꯄ, ꯄꯤꯁ ꯍꯟꯖꯤꯜꯂꯛꯄꯗ ꯃꯣꯏꯒꯤ ꯂꯥꯏꯐꯁꯨ ꯍꯟꯖꯤꯜꯂꯛꯀꯗꯕꯅꯤ꯫ ꯑꯗꯨ ꯅꯠꯇ꯭ꯔꯒꯗꯤ ꯑꯩꯈꯣꯏꯒꯤ ꯌꯥꯝꯈ꯭ꯔꯕ ꯑꯩꯈꯣꯏꯒꯤ ꯚꯣꯂꯟꯇꯤꯌꯔ ꯃꯌꯥꯝꯁꯤ ꯑꯃꯨꯛ ꯃꯈꯣꯏꯁꯦ ꯑꯩꯈꯣꯏ ꯅꯣꯔꯃꯦꯜ ꯂꯥꯏꯐꯇ ꯍꯟꯖꯤꯜꯂꯛꯇꯅ ꯃꯣꯏꯁꯦ ꯀꯩꯁꯨꯝꯁꯪꯗ ꯂꯩ ꯇꯥꯔꯒꯗꯤ ꯀꯔꯝꯕ ꯃꯈꯜꯒꯤ ꯀꯩꯅꯣꯅꯣ, ꯄꯤꯁꯅꯣꯕ ꯑꯩꯈꯣꯏꯗ ꯂꯥꯛꯀꯗꯣꯏꯁꯦ? ꯁꯤꯅꯤ ꯊꯝꯖꯅꯤꯡꯉꯤꯁꯦ꯫ ꯁꯨꯃꯥꯏꯅ ꯊꯝꯖꯒꯦ꯫ ꯑꯩꯈꯣꯏꯒꯤ ꯅꯣꯔꯠ ꯏꯁ ꯋꯤꯟꯗꯣꯅ ꯁꯟꯗꯣꯛꯆꯔꯤꯕ ꯅꯣꯔꯠ ꯏꯁ ꯗꯥꯏꯂꯣꯛꯇ ꯑꯩꯈꯣꯏꯒꯤ ꯏꯁꯥꯒꯤ ꯑꯆꯤꯟꯕ ꯀꯌꯥ ꯀꯥꯏꯊꯣꯛꯄꯤꯔꯒ ꯑꯩꯈꯣꯏꯒꯤ ꯃꯔꯤꯛ ꯆꯨꯝꯕ ꯋꯥꯐꯝ ꯀꯌꯥ ꯐꯣꯡꯗꯣꯛꯄꯤꯔꯝꯕꯒꯤꯗꯃꯛ ꯑꯣꯖꯥ ꯑꯅꯤꯕꯨꯁꯨ ꯅꯣꯔꯠ ꯏꯁ ꯋꯤꯟꯗꯣꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯑꯃꯗꯤ ꯅꯣꯔꯠ ꯏꯁ ꯋꯤꯟꯗꯣꯒꯤ ꯑꯩꯈꯣꯏꯒꯤ ꯅ꯭ꯌꯨꯁ ꯗꯥꯏꯂꯣꯛꯄꯨ ꯌꯦꯡꯕꯤꯔꯤꯕ ꯄꯨꯝꯅꯃꯛꯄꯨꯁꯨ ꯉꯁꯤꯒꯤꯗꯤ ꯃꯇꯥꯡ ꯑꯁꯤꯗ ꯂꯣꯏꯁꯤꯟꯖꯔꯤ꯫ ꯄꯨꯝꯅꯃꯛꯄꯨ ꯊꯥꯒꯠꯆꯔꯤ꯫ MBBS ꯑꯦꯗꯃꯤꯁꯟꯒꯤꯗꯃꯛ ꯀꯟꯇ꯭ꯔꯤ ꯀꯌꯥꯗ ꯆꯍꯤ 20 ꯍꯦꯟꯅ ꯅꯣꯔꯠ ꯏꯁ ꯃꯌꯥꯝꯒꯤ ꯊꯥꯖꯕ ꯉꯥꯛꯇꯨꯅ ꯃꯍꯩꯔꯣꯏ 3000 ꯍꯦꯟꯅ ꯑꯦꯗꯃꯤꯁꯟ ꯇꯧꯗꯨꯅ ꯂꯥꯛꯂꯤꯕ JR international education ꯀꯟꯁꯜꯇꯦꯟꯅ 2024ꯒꯤ ꯑꯣꯏꯅ ꯅꯨꯡꯉꯥꯏꯔꯕ ꯄꯥꯎꯖꯦꯜ ꯀꯌꯥ ꯄꯨꯗꯨꯅ ꯂꯥꯛꯆꯔꯤ꯫ ꯕꯪꯒ꯭ꯂꯥꯗꯦꯁ, ꯎꯖꯕꯦꯀꯤꯁꯇꯥꯟ, ꯀꯥꯖꯥꯛꯁꯇꯥꯟ, ꯀꯤꯔꯒꯤꯁꯇꯥꯟꯅꯆꯤꯡꯕ ꯀꯟꯇ꯭ꯔꯤ ꯀꯌꯥꯗ ꯇꯣꯞ ꯃꯦꯗꯤꯀꯦꯜ ꯀꯣꯂꯦꯖꯁꯤꯡꯗ MBBS ꯑꯦꯗꯃꯤꯁꯟꯒꯤ ꯈꯨꯗꯣꯡꯆꯥꯕ ꯄꯤꯖꯔꯤ꯫ ꯈ꯭ꯋꯥꯏꯗꯒꯤ ꯍꯣꯡꯕ ꯐꯤ ꯑꯃꯁꯨꯡ ꯏꯟꯁꯇꯣꯜꯃꯦꯟ ꯕꯦꯁꯤꯁꯇ ꯐꯤ ꯊꯤꯍꯟꯗꯨꯅ ꯌꯥꯝꯅ ꯂꯥꯏꯅ MBBS ꯇꯝꯕꯒꯤ ꯈꯨꯗꯣꯡꯆꯥꯕ ꯄꯤꯖꯔꯤ꯫ MBBS ꯑꯦꯗꯃꯤꯁꯟꯒꯤꯗꯃꯛ ꯂꯣꯟ ꯐꯦꯁꯤꯂꯤꯇꯤ ꯑꯃꯗꯤ ꯁ꯭ꯀꯣꯂꯥꯔꯁꯤꯞꯀꯤ ꯈꯨꯗꯣꯡꯆꯥꯕꯗꯁꯨ ꯃꯇꯦꯡ ꯄꯥꯡꯖꯔꯤ꯫ MBBS, MD, PG ꯗꯤꯄ꯭ꯂꯣꯃꯥꯒꯤ ꯃꯇꯥꯡꯗ ꯐ꯭ꯔꯤ ꯀꯥꯎꯟꯁꯦꯂꯤꯡꯒꯤ ꯈꯨꯗꯣꯡꯆꯥꯕꯁꯨ ꯄꯤꯖꯔꯤ꯫ ꯑꯦꯗꯃꯤꯁꯟ ꯇꯧꯔꯕ ꯁ꯭ꯇꯨꯗꯦꯟꯠꯁꯤꯡꯒꯤꯗꯃꯛ MBBS foundation course ꯇꯝꯍꯟꯗꯨꯅ ꯌꯥꯝꯅ ꯂꯥꯏꯅ FMGE exam ꯃꯥꯏ ꯄꯥꯛꯅꯕ ꯍꯣꯠꯅꯕꯒꯤ ꯈꯨꯗꯣꯡꯆꯥꯕ ꯄꯤꯖꯔꯤ꯫ ꯀꯣꯟꯇꯦꯛ ꯇꯧꯕꯤꯌꯨ꯫